ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯁꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯆꯍꯤ 5 ꯍꯦꯟꯅ ꯆꯠꯊꯔꯛꯂꯕ ꯀ꯭ꯔꯥꯏꯝ ꯁꯤꯔꯤꯁ ꯏꯟꯁꯄꯦꯛꯇꯔ ꯇꯌꯥꯏꯕꯨ ꯁꯄꯣꯔꯠ ꯇꯧꯕꯤꯔꯤꯕ ꯇꯥꯕꯤꯔꯤꯕꯁꯤꯡꯕꯨ ꯍꯟꯅ ꯍꯟꯅ ꯊꯥꯒꯠꯆꯔꯤ꯫ ꯏꯟꯁꯄꯦꯛꯇꯔ ꯇꯌꯥꯏꯒꯤ ꯋꯥꯔꯤꯁꯤꯡ ꯑꯁꯤ ꯃꯥꯂꯦꯝꯗ ꯊꯣꯛꯂꯤꯕ ꯇꯣꯉꯥꯟ ꯇꯣꯉꯥꯟꯕ ꯀ꯭ꯔꯥꯏꯝ ꯋꯥꯔꯤꯁꯤꯡ ꯑꯁꯤꯒ ꯃꯔꯤ ꯂꯩꯅꯅ ꯃꯤꯌꯥꯝꯗ ꯃꯤꯠ ꯅꯥꯀꯣꯡ ꯑꯣꯏꯅꯅꯕꯒꯤꯗꯃꯛ ꯄꯨꯊꯣꯛꯆꯕꯅꯤ꯫ ꯉꯁꯤꯒꯤ ꯇꯥꯡꯀꯛꯇ ꯄꯨꯗꯨꯅ ꯂꯥꯛꯆꯔꯤꯕ 1903ꯁꯨꯕ ꯁꯔꯨꯛ, ꯑꯅꯧꯕ ꯇꯥꯡꯀꯛ ꯆꯠꯊꯖꯔꯤꯕ ꯑꯁꯤꯗꯅ ꯄꯥꯟꯊꯣꯏ, 75ꯁꯨꯕ ꯁꯔꯨꯛ꯫ ꯆꯠꯊꯖꯔꯤꯕ ꯊꯧꯔꯝ ꯑꯁꯤ ꯑꯗꯣꯝꯒꯤ ꯄꯨꯛꯅꯤꯡ ꯋꯥꯈꯜ ꯉꯥꯏꯍꯥꯛꯇꯪ ꯑꯣꯏꯔꯕꯁꯨ ꯄꯣꯊꯥꯖꯅꯅꯕꯒꯤꯗꯃꯛ ꯑꯩꯈꯣꯏꯅ ꯍꯣꯠꯅꯖꯕꯅꯤ꯫ ꯃꯃꯥꯡꯒꯤ ꯇꯥꯡꯀꯛꯇ ꯑꯗꯣꯝꯅ ꯇꯥꯕꯤꯈ꯭ꯔꯦ, ꯄꯥꯟꯊꯣꯏꯅ ꯏꯃꯨꯡ ꯑꯗꯨꯗ ꯂꯩꯔꯤꯕ ꯗꯤꯄꯛ, ꯃꯍꯥꯛ ꯗꯣꯔꯣ ꯗꯣꯔꯣ ꯇꯧꯏ꯫ ꯏꯃꯨꯡ ꯑꯗꯨꯗ ꯂꯩꯔꯤꯕ ꯃꯤꯑꯣꯏꯁꯤꯡꯒ ꯀꯥ ꯍꯦꯟꯅ ꯀꯣꯏꯅꯗꯅ ꯆꯥꯛ ꯐꯥꯎꯕꯗ ꯃꯍꯥꯛ ꯆꯥꯊꯣꯛꯈꯤ ꯍꯥꯏꯕ ꯋꯥꯐꯝ ꯌꯥꯏꯐꯕꯅ ꯇꯥꯔꯕ ꯃꯇꯨꯡꯗ ꯏꯃꯨꯡꯗ ꯆꯪꯁꯤꯟꯈꯤꯔꯝꯃꯤ꯫ ꯇꯥꯟꯖꯥ ꯑꯗꯨꯗ ꯄꯥꯟꯊꯣꯏꯒꯤ ꯃꯧꯄ꯭ꯋꯥ ꯅꯨꯄꯥ ꯃꯉꯥꯜꯒ ꯑꯃꯗꯤ ꯗꯤꯄꯛꯀ ꯋꯥꯔꯤ ꯁꯥꯟꯅꯗꯨꯅ ꯂꯩꯔꯤꯉꯩ ꯃꯇꯝꯗ ꯈꯪꯍꯧꯗꯅ ꯌꯥꯏꯐꯕ ꯂꯥꯛꯈꯤ ꯑꯃꯗꯤ ꯌꯥꯏꯐꯕ ꯃꯍꯥꯛ ꯕꯣꯔꯗꯤꯡ ꯑꯃꯗ ꯄꯨꯅꯅꯕꯒꯤꯗꯃꯛ ꯆꯠꯈꯤꯔꯝꯃꯤ꯫ ꯑꯗꯨꯕꯨ ꯄꯥꯟꯊꯣꯏ ꯑꯉꯛꯄ ꯐꯥꯎꯈꯤ꯫ ꯋꯥꯔꯤ ꯑꯁꯤꯒꯤ ꯃꯈꯥ ꯇꯥꯕꯤꯔꯁꯤ꯫ ꯀꯅꯥ? ꯑꯩꯈꯣꯏ ꯄꯨꯂꯤꯁꯅꯤ꯫ ꯆꯪꯕꯤꯔꯣ, ꯆꯪꯕꯤꯔꯣ, ꯁꯥꯔ꯫ ꯁꯥꯔ ꯈꯣꯏ ꯆꯪꯕꯤꯔꯣ꯫ ꯄꯥꯕꯨꯡ ꯈꯣꯏꯁꯨ ꯑꯩꯈꯣꯏꯗ ꯁꯣꯏꯗꯅ ꯋꯥꯔꯧꯕꯤꯔꯝꯃꯅꯤ꯫ ꯏꯕꯨꯡꯉꯣ ꯏꯟꯁꯄꯦꯛꯇꯔ, ꯍꯧꯖꯤꯛꯄꯨ ꯊꯧꯗꯣꯛ ꯑꯁꯤꯒꯤ ꯃꯇꯥꯡꯗ, ꯄꯥꯕꯨꯡ, ꯑꯩꯈꯣꯏ ꯌꯥꯝ ꯀꯟꯅ ꯍꯣꯠꯅꯔꯤ꯫ ꯊꯧꯗꯣꯛ ꯑꯁꯤꯗ CCTV ꯂꯩꯕ ꯅꯠꯇꯦ꯫ ꯂꯝꯕꯤ ꯂꯝꯈꯥꯡꯗ ꯊꯣꯛꯄ ꯑꯦꯛꯁꯤꯗꯦꯟ ꯑꯃꯗ ꯃꯗꯨꯗ ꯆꯦꯟꯅꯕ ꯃꯤꯑꯣꯏ ꯄꯨꯂꯤꯁꯅ ꯍꯦꯛꯇ ꯐꯥꯎ ꯍꯥꯏꯕꯁꯤꯗꯤ ꯃꯗꯨ ꯑꯔꯥꯏꯕ ꯊꯕꯛꯇꯤ ꯅꯠꯇꯦ꯫ ꯏꯕꯨꯡꯉꯣ, ꯍꯦꯛꯇꯃꯛ ꯐꯥꯕ ꯉꯝꯗ꯭ꯔꯁꯨ ꯀꯔꯤꯒꯨꯝꯕ ꯏꯟꯚꯦꯁꯇꯤꯒꯦꯁꯟꯗ ꯀꯔꯤꯒꯨꯝꯕ ꯈꯔꯗꯪ ꯈꯪꯂꯕꯗꯤ ꯏꯕꯨꯡꯉꯣ, ꯑꯣꯟꯊꯣꯛꯅ ꯅꯨꯡꯉꯥꯏꯈ꯭ꯔꯅꯤꯗ꯫ ꯄꯥꯕꯨꯡ, ꯃꯗꯨꯒꯤ ꯃꯇꯝ ꯁꯣꯏꯗꯅ ꯂꯥꯛꯈꯤꯅꯤ ꯈꯜꯂꯤ꯫ ꯌꯨꯝꯂꯛ ꯑꯣꯏꯔꯝꯃꯕ, ꯀꯩꯊꯦꯜ ꯑꯣꯏꯔꯝꯂꯕ, CCTVꯗ ꯀꯔꯤꯒꯨꯝꯕ ꯐꯨꯇꯦꯖ ꯑꯃ ꯎꯔꯝꯃꯕ, ꯑꯗꯨ ꯑꯣꯏꯔꯕꯗꯤ ꯈꯔꯁꯨ ꯂꯥꯏꯒꯗꯕꯅꯤ꯫ ꯑꯗꯨꯕꯨ ꯂꯧꯕꯨꯛ ꯂꯝꯍꯥꯡ ꯑꯃ ꯑꯣꯏꯈꯤꯕ, ꯂꯧ ꯁꯨꯕ ꯃꯤꯑꯣꯏ ꯈꯔꯅ ꯎꯕꯗꯨ ꯅꯠꯇꯅ ꯑꯇꯣꯞꯄ ꯀꯔꯤꯃꯠꯇ ꯎꯕ ꯅꯠꯇꯕꯅꯤꯅ, ꯆꯞ ꯆꯥꯕꯗꯤ ꯑꯩꯈꯣꯏꯅ ꯄꯨꯊꯣꯛꯄꯗꯤ ꯉꯝꯗ꯭ꯔꯦ꯫ ꯑꯗꯨꯕꯨ ꯑꯩꯈꯣꯏ ꯌꯥꯝ ꯀꯟꯅ ꯅꯩꯅꯔꯤ꯫ ꯊꯣꯏꯗꯣꯛ ꯍꯦꯟꯗꯣꯛꯅ ꯃꯦꯗꯥꯝ ꯁꯟꯙ꯭ꯌꯥꯔꯥꯅꯤꯒꯤ ꯃꯍꯥꯛꯀꯤ ꯑꯣꯐꯤꯁꯇ ꯊꯕꯛ ꯇꯧꯃꯤꯟꯅꯔꯤꯕꯁꯤꯡ, ꯑꯇꯣꯞꯄ ꯃꯔꯨꯞ ꯃꯄꯥꯡꯁꯤꯡ ꯂꯩꯔꯒꯗꯤ ꯈꯔ ꯍꯦꯟꯅ ꯑꯩꯈꯣꯏꯗ ꯀꯨꯞꯅ ꯍꯥꯏꯕꯤꯌꯨ ꯍꯥꯏꯗꯅ꯫ ꯏꯕꯨꯡꯉꯣ, ꯃꯗꯨꯒꯨꯝꯕꯗꯤ ꯏꯆꯥꯒꯤꯗꯤ ꯀꯔꯤꯁꯨ ꯂꯩꯇꯦ, ꯍꯥꯟꯅꯁꯨ ꯍꯥꯏꯈ꯭ꯔꯦ꯫ ꯏꯕꯨꯡꯉꯣꯈꯣꯏꯗꯁꯨ ꯍꯥꯟꯅ ꯑꯗꯨꯝ ꯃꯔꯝꯗꯨ ꯍꯥꯏꯖꯈ꯭ꯔꯕꯅꯤ꯫ ꯑꯗꯨꯕꯨ ꯄꯥꯕꯨꯡ, ꯏꯟꯚꯦꯁꯇꯤꯒꯦꯁꯟꯗꯤ ꯂꯣꯏꯕ ꯅꯥꯏꯔꯣꯏ꯫ ꯑꯃꯨꯛꯈꯛ ꯎꯅꯈ꯭ꯔꯒ ꯃꯗꯨꯅ ꯍꯦꯛꯇ ꯋꯥꯔꯣꯏꯁꯤꯟ ꯄꯨꯔꯛꯀꯅꯤ ꯍꯥꯏꯕꯒꯤ ꯋꯥ ꯂꯩꯇꯦ꯫ ꯀꯨꯞꯅ ꯅꯩꯅꯕ ꯃꯊꯧ ꯇꯥꯏ꯫ ꯑꯩꯈꯣꯏꯗꯁꯨ ꯋꯥꯈꯜ ꯑꯩꯈꯣꯏꯅ ꯐꯥꯎꯔꯝꯗꯕ ꯀꯌꯥ ꯐꯥꯎꯔꯛꯄ ꯌꯥꯏ꯫ ꯋꯥꯍꯪꯁꯤꯡ ꯀꯌꯥ ꯂꯥꯛꯄ ꯌꯥꯏ꯫ ꯋꯥꯍꯪꯁꯤꯡꯗꯨꯒꯤ ꯄꯥꯎꯈꯨꯝ ꯊꯤꯕ ꯇꯥꯏ꯫ ꯄꯥꯎꯈꯨꯝꯁꯤꯡ ꯑꯗꯨ ꯊꯤꯔꯒ ꯊꯣꯛꯂꯤꯕ ꯊꯧꯗꯣꯛ ꯑꯗꯨꯒꯤ ꯃꯇꯥꯡꯗ ꯀꯔꯤꯒꯨꯝꯕ ꯀ꯭ꯂꯨ, ꯂꯪꯂꯥ ꯂꯪꯖꯤꯟ ꯑꯃꯠꯇ ꯐꯪꯂꯕꯗꯤ ꯃꯗꯨꯗꯒꯤ ꯑꯗꯨꯝ ꯏꯔꯥꯏ ꯂꯥꯏꯅ ꯈꯪꯒꯗꯧꯔꯤ꯫ ꯊꯧꯗꯣꯛ ꯑꯁꯤ ꯄꯪꯀꯨꯏ ꯀꯨꯏꯗ꯭ꯔꯤꯅ꯫ ꯉꯁꯤ ꯅꯨꯃꯤꯠ ꯅꯤꯅꯤ ꯍꯨꯝꯅꯤ ꯃꯔꯤꯅꯤ꯫ ꯑꯗꯨꯕꯨ ꯅꯨꯃꯤꯠ ꯈꯔꯅꯤꯁꯤꯗ ꯍꯦꯛꯇꯃꯛ ꯀꯦꯁ ꯂꯣꯏꯁꯤꯟꯕꯗꯤ ꯃꯗꯨ ꯉꯝꯂꯣꯏ꯫ ꯀꯔꯤꯒꯨꯝꯕ ꯂꯥꯏꯕꯛ ꯐꯕꯗꯤ ꯀ꯭ꯂꯨ ꯐꯪꯉꯒꯗꯤ ꯐꯠ ꯂꯣꯏꯁꯤꯜꯂꯦ ꯍꯥꯏꯕꯒꯤ ꯋꯥꯅꯤ꯫ ꯌꯥꯏꯐꯕꯒꯤ ꯏꯃꯨꯡꯗ ꯊꯣꯛꯄ ꯊꯧꯗꯣꯛ ꯋꯥꯊꯣꯛ ꯈꯔꯁꯨ ꯊꯥ 3 ꯈꯔ ꯍꯦꯜꯂꯕ ꯐꯥꯎꯕꯗ ꯑꯩꯈꯣꯏ ꯀꯔꯤꯃꯠꯇ ꯈꯪꯗ꯭ꯔꯤꯕꯅꯤ꯫ ꯄꯥꯟꯊꯣꯏꯅ ꯌꯨꯝ ꯑꯗꯨꯗ ꯂꯩꯁꯥꯗꯨꯅ ꯂꯩꯔꯤꯉꯩ ꯃꯇꯝꯗꯒꯤ ꯍꯧꯔꯒ ꯊꯧꯗꯣꯛ ꯋꯥꯊꯣꯛ ꯈꯔ ꯊꯣꯛꯂꯛꯂꯤꯕꯗꯨ ꯑꯩꯈꯣꯏ ꯍꯧꯖꯤꯛ ꯐꯥꯎꯕ ꯌꯦꯡꯁꯤꯟꯕ ꯉꯝꯗ꯭ꯔꯤꯕꯅꯤ ꯍꯥꯏꯖꯔꯤꯕ꯫ ꯑꯗꯨꯕꯨ ꯄꯨꯝꯅꯃꯛꯁꯤꯡ ꯑꯁꯤ ꯑꯆꯨꯝꯕ ꯑꯁꯦꯡꯕ ꯂꯪꯂꯥ ꯂꯪꯖꯤꯟ ꯑꯩꯈꯣꯏ ꯁꯣꯏꯗꯅ ꯄꯨꯊꯣꯛꯀꯅꯤ꯫ ꯃꯦꯗꯥꯝ ꯁꯟꯙ꯭ꯌꯥꯔꯥꯅꯤ, ꯑꯃꯨꯛꯇ ꯅꯤꯡꯁꯤꯡꯕꯤꯌꯨ, ꯑꯗꯣꯝꯒꯤ ꯄꯨꯟꯁꯤꯗ ꯅꯨꯡꯉꯥꯏꯅꯗꯕ ꯀꯅꯥ ꯂꯩꯕꯒꯦ? ꯌꯦꯡꯊꯤꯅꯕ ꯀꯅꯥ ꯂꯩꯕꯒꯦ? ꯀꯨꯞꯅ ꯑꯃꯨꯛꯇꯪ ꯈꯟꯊꯕꯤꯌꯨ꯫ ꯊꯧꯗꯣꯛ ꯑꯁꯤꯗ ꯆꯦꯟꯅꯕ ꯃꯤꯑꯣꯏꯁꯤꯡ ꯑꯩꯈꯣꯏ ꯍꯧꯖꯤꯛꯐꯥꯎꯒꯤꯗꯤ ꯊꯤꯕ ꯉꯝꯗ꯭ꯔꯤ꯫ ꯁꯥꯔ, ꯑꯩꯒ ꯌꯦꯡꯊꯤꯅꯕꯗꯤ ꯀꯅꯥꯁꯨ ꯂꯩꯇꯦ꯫ ꯅꯤꯡꯗꯤ ꯅꯤꯡꯁꯤꯡꯕꯤꯌꯨ, ꯑꯗꯣꯝꯒ ꯈ꯭ꯋꯥꯏꯗꯒꯤ ꯅꯛꯅꯕ ꯑꯗꯣꯝꯅꯗꯤ ꯈꯪꯗꯕ ꯀꯅꯥꯒꯨꯝꯕ ꯂꯩꯔꯝꯕꯗꯤ ꯌꯥꯏꯗꯅ꯫ ꯑꯩ ꯑꯁꯨꯛ ꯍꯛꯅ ꯑꯩꯒꯤ ꯂꯥꯏꯐ ꯑꯦꯇꯦꯝ ꯇꯧꯒꯗꯕ ꯃꯤꯗꯤ ꯑꯩꯉꯣꯟꯗ ꯀꯅꯥꯁꯨ ꯂꯩꯇꯦ꯫ ꯋꯥꯍꯩ ꯀꯟꯅ ꯍꯥꯏꯅꯕꯁꯨ ꯊꯣꯏꯗꯣꯛꯄ ꯂꯩꯇꯦ꯫ ꯉꯁꯤ ꯐꯥꯎꯕꯗꯤ ꯑꯩꯅ ꯀꯅꯥꯒꯨꯝꯕ ꯑꯃꯠꯇꯒꯤ ꯃꯐꯝꯗꯁꯨ ꯑꯩꯅ ꯑꯀꯥꯏꯕ ꯇꯧꯕꯁꯨ ꯂꯩꯇ꯭ꯔꯤ꯫ ꯍꯣꯏ, ꯂꯩꯔꯝꯗꯕꯗꯤ ꯌꯥꯏ꯫ ꯑꯗꯨꯕꯨ ꯃꯦꯗꯥꯝ, ꯊꯣꯛꯂꯤꯕ ꯊꯧꯗꯣꯛ ꯑꯁꯤꯗꯤ ꯑꯗꯣꯝꯒ ꯅꯛꯅꯕ ꯃꯤ ꯑꯃꯅ ꯑꯗꯣꯝꯕꯨ ꯂꯣꯏꯁꯤꯟꯅꯅꯕꯒꯤ ꯍꯣꯠꯅꯕꯗꯤ ꯑꯣꯏꯔꯝꯒꯗꯧꯔꯤꯕꯅꯤ꯫ ꯃꯗꯨ ꯅꯠꯇ꯭ꯔꯒꯅ ꯑꯗꯣꯝꯒ ꯌꯦꯛꯅꯕ ꯑꯃꯅ꯫ ꯑꯗꯨꯕꯨ ꯑꯩꯒ ꯌꯦꯛꯅꯕꯗꯤ ꯀꯅꯥ ꯑꯣꯏꯒꯗꯧꯔꯤꯕ? ꯑꯩꯒ ꯌꯦꯛꯅꯕꯗꯤ ꯇꯁꯦꯡꯅ ꯑꯩꯗꯤ ꯀꯅꯥꯝꯇ ꯅꯨꯡꯉꯥꯏꯅꯗꯕ ꯂꯩꯇꯦ꯫ ꯑꯩꯅ ꯀꯅꯥꯒꯨꯝꯕ ꯑꯃꯒꯤ ꯃꯥꯡꯅꯕ ꯇꯧꯈꯤꯕꯁꯨ ꯂꯩꯇꯦ꯫ ꯃꯦꯗꯥꯝ ꯁꯟꯙ꯭ꯌꯥꯔꯥꯅꯤ, ꯑꯩꯉꯣꯟꯗ ꯀꯅꯥꯅ ꯌꯦꯡꯁꯤꯜꯂꯤꯕ, ꯑꯩꯉꯣꯟꯗ ꯀꯅꯥꯅ ꯐꯠꯇ ꯂꯧꯁꯤꯡ ꯇꯧꯔꯤꯕ, ꯄꯨꯝꯅꯃꯛꯁꯤ ꯏꯔꯥꯏ ꯂꯥꯏꯅ ꯈꯪꯗꯣꯛꯄꯗꯤ ꯍꯦꯛ ꯌꯥꯕ ꯅꯠꯇꯦ꯫ ꯑꯗꯨꯕꯨ ꯊꯥꯖꯕꯤꯌꯨ, ꯃꯤ ꯑꯃꯅ ꯏꯆꯝ ꯆꯝꯅ ꯂꯝꯕꯤꯗ ꯆꯠꯂꯤꯕ ꯃꯤ ꯑꯃꯕꯨ ꯍꯦꯛꯇ ꯍꯥꯠꯅꯤꯡꯕ ꯍꯧꯅꯗꯦ꯫ ꯍꯥꯠꯅꯤꯡꯂꯤꯕꯗꯨ ꯀꯔꯤ ꯃꯔꯝꯒꯤꯅꯣ? ꯃꯈꯣꯏ ꯑꯅꯤꯒꯤ ꯃꯔꯛꯇ ꯀꯔꯤ ꯀꯔꯤ ꯃꯤꯁꯑꯟꯗꯔꯁꯇꯦꯟꯗꯤꯡ ꯂꯩꯈꯤ? ꯅꯠꯇ꯭ꯔꯒꯅ ꯃꯈꯣꯏ ꯑꯅꯤꯒꯤ ꯃꯔꯛꯇ ꯊꯣꯛꯅꯤꯡꯗꯕ ꯊꯧꯗꯣꯛꯁꯤꯡ ꯊꯣꯛꯈꯤꯕ ꯂꯩꯕ꯭ꯔꯥ? ꯃꯗꯨ ꯌꯥꯝꯅ ꯀꯨꯞꯅ ꯌꯦꯡꯁꯤꯟꯕꯒꯤ ꯃꯊꯧ ꯑꯃꯗꯤ ꯇꯥꯏ꯫ ꯃꯦꯗꯥꯝꯒꯤ ꯒꯥꯔꯤꯗ ꯈꯪꯅ ꯈꯪꯅ ꯍꯟꯖꯤꯟ ꯍꯟꯖꯤꯟ ꯑꯅꯤꯔꯛ ꯑꯍꯨꯝꯂꯛ ꯊꯨꯝꯂꯒ ꯃꯦꯗꯥꯝ ꯁꯟꯙ꯭ꯌꯥꯔꯥꯅꯤꯒꯤ ꯒꯥꯔꯤꯁꯤ ꯃꯈꯥꯗ ꯑꯣꯟꯊꯅꯅꯕ ꯍꯣꯠꯅꯈ꯭ꯔꯦ꯫ ꯒꯥꯔꯤꯅ ꯅꯜꯂꯒ ꯁꯤꯔꯝꯕ ꯌꯥꯏ ꯈꯪꯕꯗꯒꯤ ꯃꯈꯣꯏ ꯆꯦꯟꯁꯤꯜꯂꯒ ꯐꯥꯎꯕꯗ ꯌꯦꯡꯉꯛꯈꯤ꯫ ꯑꯗꯨꯕꯨ ꯑꯆꯠ ꯑꯋꯣꯡ ꯒꯥꯔꯤꯁꯤꯡ ꯃꯐꯝ ꯑꯗꯨꯗ ꯑꯃꯨꯛꯃꯨꯛ ꯂꯥꯛꯄꯗꯨꯗ ꯃꯁꯛ ꯈꯪꯅꯔꯛꯄ ꯇꯥꯔꯦ ꯍꯥꯏꯕꯒꯤ ꯃꯑꯣꯡꯗ ꯃꯈꯣꯏ ꯑꯗꯨꯝ ꯆꯦꯟꯈ꯭ꯔꯦꯗꯅ꯫ ꯂꯥꯞꯅ ꯂꯧ ꯁꯨꯔꯤꯕ ꯃꯤꯁꯤꯡ ꯑꯗꯨꯅ ꯃꯈꯣꯏ ꯀꯅꯥ ꯀꯅꯥꯅꯣ ꯍꯥꯏꯕ ꯈꯪꯕ ꯉꯝꯗ꯭ꯔꯒꯁꯨ, ꯅꯨꯃꯤꯠ ꯑꯗꯨꯗ ꯒꯥꯔꯤ ꯑꯗꯨꯗ ꯑꯍꯨꯝꯂꯛ ꯌꯦꯛꯁꯤꯜꯂꯒ ꯒꯥꯔꯤ ꯑꯗꯨ ꯃꯈꯥꯗ ꯑꯣꯟꯊꯅꯅꯕꯒꯤ ꯍꯣꯠꯅꯈꯤ ꯍꯥꯏꯕꯁꯤꯗꯤ ꯑꯆꯨꯝꯕ ꯋꯥꯐꯝꯗꯤ ꯑꯣꯏꯔꯦ꯫ ꯀꯔꯤꯒꯨꯝꯕ ꯋꯥꯐꯝ ꯑꯁꯤꯁꯨ ꯂꯧ ꯁꯨꯔꯤꯕ ꯃꯤꯑꯣꯏꯁꯤꯡ ꯑꯗꯨꯅ ꯍꯧꯖꯤꯛ ꯆꯤꯡꯖꯤꯟ ꯑꯣꯏꯕꯒꯤ ꯂꯧ ꯁꯨꯕꯒꯤ, ꯂꯧ ꯁꯨꯅꯗꯕ ꯃꯇꯝ, ꯂꯧꯕꯨꯛ ꯂꯝꯍꯥꯡ ꯏꯍꯥꯡ ꯍꯥꯡꯕ ꯃꯇꯝꯗꯨ ꯑꯣꯏꯔꯕꯗꯤ ꯒꯥꯔꯤ ꯑꯗꯨꯗ ꯑꯍꯨꯝꯂꯛ ꯌꯩꯁꯤꯟꯈꯤ ꯍꯥꯏꯕ ꯐꯥꯎꯕ ꯎꯔꯝꯗꯕꯁꯨ ꯌꯥꯏ꯫ ꯑꯗꯨ ꯑꯣꯏꯔꯕꯗꯤ ꯃꯦꯗꯥꯝ ꯁꯟꯙ꯭ꯌꯥꯔꯥꯅꯤ ꯃꯊꯟꯗ ꯂꯝꯕꯤꯗꯨꯒꯤ ꯂꯣꯈꯥ ꯃꯈꯥꯗ ꯑꯣꯟꯊꯖꯕꯅꯤ, ꯃꯁꯥ ꯃꯊꯟꯇ ꯑꯦꯛꯁꯤꯗꯦꯟ ꯊꯣꯛꯄꯅꯤ ꯍꯥꯏꯗꯨꯅꯁꯨ ꯍꯥꯏꯒꯗꯧꯔꯤꯕꯅꯤ꯫ ꯉꯁꯤ ꯐꯥꯎꯕꯗ ꯑꯁꯤꯒꯨꯝꯕ ꯂꯝꯕꯤꯒꯤ ꯊꯧꯗꯣꯛ ꯊꯣꯛꯄ ꯀꯌꯥ ꯃꯔꯨꯝ ꯂꯩꯔꯤ꯫ ꯀꯅꯥꯒꯨꯝꯕꯅ ꯃꯤꯑꯣꯏ ꯑꯃꯕꯨ ꯊꯣꯝꯇꯠꯄ, ꯒꯥꯔꯤ ꯑꯃꯒ ꯑꯃꯒ ꯊꯩꯅꯕ ꯃꯇꯝꯗ ꯃꯍꯥꯛꯀꯤ ꯒꯥꯔꯤꯗꯨꯅ ꯇꯨꯡꯗꯒꯤ ꯊꯦꯡꯖꯤꯜꯂꯒ ꯊꯣꯝꯗꯠꯄ, ꯒꯥꯔꯤ ꯍꯦꯟꯒꯠꯅꯕ ꯍꯣꯠꯅꯕꯗ ꯒꯥꯔꯤ ꯍꯦꯟꯒꯠ ꯍꯦꯟꯒꯠꯅ ꯊꯣꯝꯕ, ꯅꯠꯇ꯭ꯔꯒ ꯃꯤꯑꯣꯏ ꯑꯗꯨ ꯃꯄꯨꯟꯁꯤ ꯃꯥꯡꯍꯟꯅꯅꯕꯒꯤꯗꯃꯛ ꯊꯑꯣꯏꯅ ꯒꯥꯔꯤ ꯑꯃꯗ ꯉꯥꯏꯗꯨꯅ ꯂꯩꯔꯒ ꯃꯥꯡꯗ ꯒꯥꯔꯤꯗꯨꯅ ꯍꯦꯟꯒꯠꯍꯜꯂꯒ ꯇꯨꯡꯗꯒꯤ ꯊꯣꯝꯈꯠꯂꯒ ꯍꯥꯠꯄ, ꯊꯧꯗꯣꯛ ꯋꯥꯊꯣꯛ ꯀꯌꯥ ꯃꯔꯨꯝ ꯉꯁꯤꯁꯨ ꯁꯣꯜꯕ ꯇꯧꯗꯨꯅ ꯂꯩ꯫ ꯅꯍꯥꯛꯀꯤ ꯊꯧꯗꯣꯛ ꯑꯁꯤꯁꯨ ꯀꯔꯤꯒꯨꯝꯕ ꯂꯧꯃꯤꯁꯤꯡ ꯑꯗꯨꯅ ꯎꯔꯝꯗꯕ ꯇꯥꯔꯕꯗꯤ, ꯃꯁꯥ ꯃꯊꯟꯇ ꯒꯥꯔꯤ ꯑꯗꯨ ꯂꯣꯈꯥꯗ ꯊꯧꯗꯕꯅꯤ, ꯆꯤꯡꯈꯥꯗ ꯊꯧꯗꯕꯅꯤ ꯍꯥꯏꯗꯅ ꯍꯥꯏꯔꯣꯏꯗꯕꯒꯤ ꯃꯔꯝ ꯂꯩꯕ꯭ꯔꯅꯤ? ꯁꯥꯔ, ꯁꯥꯔꯅ ꯍꯥꯏꯕꯤꯔꯤꯗꯣ ꯑꯆꯨꯝꯕ ꯋꯥꯐꯝ꯫ ꯑꯗꯨꯕꯨ ꯁꯥꯔ, ꯍꯧꯖꯤꯛ ꯐꯥꯎꯕꯒꯤꯗꯤ ꯑꯩꯅ ꯆꯤꯡꯅꯕ ꯀꯅꯥꯁꯨ ꯂꯩꯇꯦ꯫ ꯑꯗꯨꯒ ꯁꯥꯔ, ꯀꯔꯤꯒꯨꯝꯕ ꯑꯩꯅ ꯆꯤꯡꯅꯕ ꯐꯥꯎꯔꯛꯂꯒꯗꯤ ꯑꯩ ꯁꯥꯔꯈꯣꯏꯗ ꯁꯣꯏꯗꯅꯃꯛꯀꯤ ꯑꯩ ꯄꯥꯎ ꯄꯤꯖꯔꯛꯀꯦ꯫ ꯐꯔꯦ, ꯑꯗꯨꯗꯤ ꯋꯥꯈꯜꯗꯤ ꯃꯨꯟꯅ ꯇꯧꯕꯤꯔꯣ꯫ ꯑꯗꯣꯝꯗ ꯊꯣꯛꯂꯤꯕ ꯊꯧꯗꯣꯛꯁꯤ ꯑꯗꯣꯝꯅ ꯀꯟꯈꯠꯂꯤꯕ꯭ꯔꯥ? ꯑꯗꯣꯝꯅ ꯇꯁꯦꯡꯅ ꯈꯪꯗ꯭ꯔꯤꯕ꯭ꯔꯥ? ꯅꯠꯇ꯭ꯔꯒ ꯍꯧꯖꯤꯛꯁꯨ ꯑꯗꯣꯝꯒꯤ ꯄꯨꯟꯁꯤ ꯃꯥꯡꯅꯅꯕꯒꯤꯗꯃꯛ ꯀꯔꯤꯒꯨꯝꯕ ꯈꯔ ꯇꯧꯕ ꯉꯝꯕ ꯃꯤꯗꯣ, ꯃꯍꯥꯛ ꯃꯈꯥ ꯇꯥꯔꯛꯄꯗꯁꯨ ꯁꯣꯝꯒꯤ ꯃꯥꯡꯅꯕ ꯇꯧꯔꯛꯂꯣꯏ ꯍꯥꯏꯅꯤꯡꯉꯥꯏ ꯂꯩꯇꯦ꯫ ꯑꯦꯅꯤꯋꯦ, ꯑꯃ ꯑꯣꯏꯔꯦ, ꯑꯃ ꯑꯣꯏꯔꯦ꯫ ꯍꯧꯖꯤꯛꯇꯤ ꯅꯍꯥꯛꯄꯨ ꯑꯩꯈꯣꯏꯅ ꯉꯥꯛ ꯁꯦꯟꯗꯨꯅ ꯊꯝꯕ ꯍꯥꯏꯕꯁꯤ ꯇꯉꯥꯏ ꯐꯗꯕ꯫ ꯑꯩꯈꯣꯏꯒꯤ ꯄꯨꯂꯤꯁꯀꯤ ꯇꯤꯝ ꯃꯄꯥꯟꯗ ꯂꯩꯒꯅꯤ꯫ ꯃꯐꯝ ꯑꯁꯤꯗ ꯆꯦꯛꯁꯤꯟꯅ ꯉꯥꯛ ꯁꯦꯟꯒꯅꯤ꯫ ꯀꯔꯤꯒꯨꯝꯕ ꯈꯨꯗꯣꯡꯊꯤꯕ ꯊꯣꯛꯇꯅꯕꯒꯤꯗꯃꯛ ꯑꯩꯈꯣꯏ ꯌꯥꯝꯅ ꯀꯟꯅ ꯍꯣꯠꯅꯔꯤ꯫ ꯏꯕꯨꯡꯉꯣ, ꯅꯈꯣꯏꯅꯁꯨ ꯍꯥꯏꯕꯨꯗꯤ ꯍꯥꯏꯕꯤꯔꯤ, ꯑꯗꯨꯕꯨ ꯊꯧꯗꯣꯛ ꯑꯁꯤꯕꯨ ꯊꯥꯡꯉꯩ ꯁꯦꯡꯅ ꯅꯈꯣꯏꯒꯤ ꯃꯥꯏꯀꯩꯗꯒꯤꯗꯤ ꯑꯁꯦꯡꯕ ꯑꯆꯨꯝꯕ ꯈꯪꯅꯅꯕ ꯄꯨꯊꯣꯛꯄꯁꯤꯕꯨ, ꯄꯥꯕꯨꯡ, ꯄꯨꯂꯤꯁꯁꯤ ꯑꯃꯔꯣꯝꯗ ꯂꯥꯏ ꯅꯠꯇꯦ꯫ ꯄꯨꯂꯤꯁꯁꯨ ꯃꯤꯅꯤ, ꯄꯥꯕꯨꯡ ꯍꯣꯏꯒꯨꯝꯕ꯫ ꯑꯩꯈꯣꯏꯒꯤ ꯍꯥꯏꯕꯕꯨ ꯑꯁꯤꯒꯨꯝꯕ ꯊꯕꯛ ꯑꯁꯤꯗ ꯃꯇꯧ ꯀꯔꯝꯅ ꯃꯈꯣꯏꯕꯨ ꯐꯥꯒꯠꯄ ꯌꯥꯏ? ꯃꯇꯧ ꯀꯔꯝꯅ ꯃꯈꯣꯏꯕꯨ ꯑꯩꯈꯣꯏꯅ ꯐꯥꯔꯒ ꯀꯔꯤ ꯇꯧꯒꯅꯤ? ꯑꯗꯨꯒ ꯀꯔꯤ ꯋꯥꯍꯪ ꯄꯥꯎꯍꯪꯒꯅꯤ? ꯀꯦꯁ ꯑꯃ ꯀꯔꯝꯅ ꯁꯪꯇꯥꯏꯒꯅꯤ? ꯀꯔꯝ ꯇꯧꯒꯗꯒꯦ, ꯀꯔꯝ ꯊꯦꯡꯅꯒꯗꯒꯦ ꯍꯥꯏꯕꯗꯨꯒꯤ ꯋꯥꯅꯤ꯫ ꯄꯥꯕꯨꯡ, ꯍꯧꯖꯤꯛꯃꯛꯇꯤ ꯑꯩꯈꯣꯏꯅ ꯃꯤꯑꯣꯏꯁꯤꯡ ꯑꯗꯨ ꯇꯁꯦꯡꯅꯃꯛ ꯀꯅꯥꯅꯣ ꯍꯥꯏꯕ ꯈꯪꯕ ꯉꯝꯕ ꯅꯠꯇ꯭ꯔꯤ꯫ ꯑꯗꯨꯅꯅꯦ ꯑꯩꯈꯣꯏꯅ ꯊꯑꯣꯏꯅ ꯃꯐꯝꯁꯤ ꯍꯪ ꯂꯥꯛꯆꯔꯤꯁꯤ꯫ ꯃꯥꯒ ꯅꯨꯡꯉꯥꯏꯅꯗꯕ ꯀꯅꯥ ꯂꯩ, ꯃꯥꯒ ꯅꯨꯡꯁꯤꯅꯗꯕ ꯀꯅꯥ ꯂꯩ, ꯀꯔꯤ ꯀꯔꯤ ꯍꯥꯏꯅꯈꯤꯕ, ꯀꯔꯤ ꯀꯔꯤ ꯊꯧꯗꯣꯛ ꯊꯣꯛꯈꯤꯕ, ꯃꯥꯒꯤ ꯄꯨꯟꯁꯤꯗ ꯊꯣꯛꯄꯁꯤꯡ ꯑꯗꯣ ꯃꯗꯨ ꯈꯪꯖꯅꯤꯡꯕꯒꯤ꯫ ꯍꯥ, ꯏꯕꯨꯡꯉꯣ, ꯑꯗꯨꯕꯨ ꯃꯥꯅ ꯈꯪꯗꯦ ꯍꯥꯏꯔꯕꯅꯤꯅ ꯀꯔꯤꯗꯤ ꯎꯄꯥꯏ ꯂꯩ? ꯀꯔꯤ ꯇꯧꯒꯅꯤ? ꯍꯣꯏ, ꯄꯥꯕꯨꯡ꯫ ꯑꯗꯨꯗꯤ ꯑꯩꯈꯣꯏ ꯑꯃꯨꯛ ꯆꯠꯆꯅꯕ ꯇꯧꯖꯒꯦ꯫ ꯃꯦꯗꯥꯝ ꯁꯟꯙ꯭ꯌꯥꯔꯥꯅꯤ, ꯑꯩꯈꯣꯏ ꯑꯃꯨꯛ ꯊꯣꯛꯆꯔꯨꯈꯤꯒꯦ꯫ ꯐꯅꯤ, ꯁꯥꯔ꯫ ꯏꯕꯨꯡꯉꯣ, ꯑꯩꯒꯤ ꯏꯆꯥꯅꯨꯄꯤꯁꯤ ꯃꯥꯅ ꯊꯕꯛ ꯇꯧꯔꯤꯕ ꯃꯐꯝ ꯑꯗꯨꯗꯒꯤ ꯌꯦꯡꯊꯤꯅꯕꯒ ꯌꯥꯎꯔꯝꯒꯗ꯭ꯔꯅꯦ, ꯏꯕꯨꯡꯉꯣ? ꯄꯥꯕꯨꯡ, ꯃꯗꯨꯁꯨ ꯑꯗꯨꯝ ꯑꯣꯏꯔꯝꯕꯁꯨ ꯌꯥꯏ꯫ ꯑꯗꯨꯕꯨ ꯃꯦꯗꯥꯝ ꯁꯟꯙ꯭ꯌꯥꯔꯥꯅꯤꯒꯤ ꯃꯆꯤꯟꯗꯒꯤ ꯃꯃꯥꯟꯅꯕ ꯌꯦꯡꯊꯤꯅꯕ, ꯊꯕꯛ ꯇꯧꯃꯤꯟꯅꯕ ꯌꯦꯡꯊꯤꯅꯕ, ꯍꯧꯖꯤꯛ ꯍꯧꯖꯤꯛ ꯃꯥꯅ ꯗꯤꯄꯥꯔꯠꯃꯦꯟ ꯑꯃꯗ ꯄꯨꯟꯅ ꯊꯕꯛ ꯇꯧꯔꯤꯁꯤꯡꯁꯤ ꯌꯦꯡꯁꯤꯟꯕꯒꯤ ꯋꯥꯔꯤꯗꯤ ꯀꯔꯤꯝꯇ ꯁꯥꯕꯤꯗꯕ꯭ꯔꯥ? ꯑꯗꯨꯒꯨꯝꯕꯗꯤ ꯏꯕꯨꯡꯉꯣ ꯀꯔꯤꯝꯇ ꯁꯥꯕ ꯂꯩꯇꯕꯅꯤ꯫ ꯑꯗꯣ ꯄꯥꯕꯨꯡ, ꯃꯁꯤꯃꯇꯪꯗꯤ ꯈꯪꯕꯤꯌꯨ, ꯃꯉꯣꯟꯗ ꯑꯦꯇꯦꯛ ꯇꯧꯔꯤꯕ ꯃꯤꯁꯤ ꯃꯥꯕꯨ ꯌꯥꯝ ꯅꯨꯡꯁꯤꯕ ꯃꯤ ꯑꯃꯗꯤ ꯁꯨꯡꯑꯣꯏ ꯑꯣꯏꯔꯝꯃꯣꯏ꯫ ꯃꯍꯥꯛ ꯂꯩꯇ꯭ꯔꯁꯨ ꯌꯥꯕ, ꯃꯍꯥꯛꯄꯨ ꯂꯣꯏꯁꯤꯟꯈꯤꯕ ꯌꯥꯕ, ꯅꯠꯇ꯭ꯔꯒ ꯃꯍꯥꯛꯅ ꯀꯅꯥꯒꯨꯝꯕꯒꯤ ꯂꯝꯕꯤꯗ ꯊꯠꯄ, ꯃꯗꯨꯃꯛ ꯅꯠꯇ꯭ꯔꯒ ꯊꯕꯛ ꯏꯪꯈꯥꯡꯒꯤ ꯃꯥ ꯑꯃ ꯂꯩꯕꯗꯒꯤ ꯑꯩ ꯄ꯭ꯔꯃꯣꯁꯟ ꯐꯪꯗ꯭ꯔꯦ, ꯃꯥ ꯑꯃ ꯂꯩꯕꯗꯒꯤ ꯑꯩ ꯊꯕꯛ ꯄꯨꯝꯅꯃꯛ ꯃꯥꯡ ꯇꯥꯛꯑꯦ ꯍꯥꯏꯕꯅꯆꯤꯡꯕ ꯈꯟꯕ ꯂꯩꯔꯝꯂꯒꯗꯤ, ꯏꯕꯨꯡꯉꯣ, ꯐꯔꯦ, ꯏꯕꯨꯡꯉꯣꯅꯁꯨ ꯍꯥꯏꯕꯤꯔꯤ꯫ ꯑꯗꯨ ꯏꯕꯨꯡꯉꯣ, ꯑꯩꯈꯣꯏꯗ ꯍꯦꯛ ꯑꯩꯈꯣꯏꯅ ꯆꯤꯡꯅꯕ ꯂꯩꯔꯒꯗꯤ, ꯐꯅꯤ ꯄꯥꯕꯨꯡ, ꯑꯗꯨꯝ ꯍꯥꯏꯕꯤꯔꯛꯑꯣ꯫ ꯑꯩ ꯃꯇꯝ ꯄꯨꯝꯅꯃꯛꯇ ꯄꯥꯕꯨꯡ ꯈꯣꯏꯅ ꯍꯥꯏꯔꯛꯄꯗꯨ ꯈꯧꯔꯥꯡꯅ ꯉꯥꯏꯗꯨꯅ ꯂꯩ꯫ ꯀꯥꯃꯩ꯫ ꯁꯥꯔ꯫ ꯂꯥꯛꯑꯣ, ꯁꯟꯇꯣꯁ꯫ ꯁꯥꯔ꯫ ꯂꯥꯛꯑꯣ, ꯆꯠꯁꯤ꯫ ꯂꯥꯛꯑꯣ, ꯕꯤꯃꯣ꯫ ꯐꯅꯤ, ꯁꯥꯔ꯫ ꯑꯁ, ꯁꯥꯔ, ꯍꯧꯖꯤꯛꯀꯤ ꯁꯟꯙ꯭ꯌꯥꯔꯥꯅꯤꯅꯗꯤ ꯃꯥꯅꯗꯤ ꯅꯨꯡꯉꯥꯏꯇꯕ ꯀꯅꯥꯁꯨ ꯂꯩꯇꯦꯁꯨ ꯑꯃꯨꯛ ꯍꯥꯏ꯫ ꯁꯥꯔ, ꯑꯗꯨꯒ ꯃꯤꯕꯨ ꯀꯔꯤꯅꯣꯅꯦ, ꯍꯦꯛꯇ ꯒꯥꯔꯤ ꯃꯅꯤꯡꯗꯒꯤ ꯗꯣꯝ ꯗꯣꯝ ꯊꯣꯝꯖꯤꯜꯂꯒ ꯃꯤꯕꯨ ꯍꯦꯛꯇ ꯂꯣꯛꯈꯥꯗ ꯏꯟꯊꯅꯕ ꯍꯣꯠꯅꯕꯁꯤꯕꯨ, ꯀꯥꯃꯩ, ꯂꯧ ꯁꯨꯕ ꯃꯤꯁꯤꯡꯅ ꯍꯥꯏꯔꯤꯕꯗꯨ ꯃꯤ ꯑꯃꯈꯛꯇꯅ ꯍꯥꯏꯕ ꯅꯠꯇꯦ, ꯃꯤ ꯑꯅꯤ ꯑꯍꯨꯝꯅ ꯍꯥꯏꯔꯛꯂꯕꯅꯤ꯫ ꯀꯔꯤꯒꯨꯝꯕ ꯈꯔ ꯊꯣꯛꯑꯦ ꯍꯥꯏꯕꯁꯤꯗꯤ ꯃꯌꯦꯛ ꯁꯦꯡꯉꯕ ꯋꯥꯐꯝꯅꯤ꯫ ꯁꯥꯔ, ꯑꯗꯨꯕꯨ ꯃꯥꯅꯗꯤ ꯍꯥꯏꯗꯣꯛꯅꯤꯡꯗꯕ꯭ꯔꯥ ꯈꯪꯗ꯭ꯔꯤꯕ꯭ꯔꯥ ꯑꯁꯤꯕꯨ, ꯁꯥꯔ? ꯈꯪꯗꯕ ꯑꯣꯏꯔꯝꯕꯁꯨ ꯌꯥꯏ, ꯅꯠꯇ꯭ꯔꯒ ꯈꯪ ꯈꯪꯅ ꯂꯣꯠꯁꯤꯟꯕ ꯑꯃ꯫ ꯑꯗꯨꯗꯤ ꯁꯥꯔ, ꯀꯔꯤꯅꯣ ꯃꯈꯣꯏꯒꯤ ꯑꯣꯐꯤꯁꯇꯒ ꯆꯠꯂꯒ ꯏꯟꯀ꯭ꯋꯥꯏꯔꯤ ꯑꯃ, ꯏꯟꯚꯦꯁꯇꯤꯒꯦꯁꯟ ꯑꯃ ꯇꯧꯕꯅ ꯐꯗꯣꯏ ꯖꯥꯠꯂꯥ? ꯁꯥꯔ, ꯃꯈꯣꯏꯒꯤ ꯑꯣꯐꯤꯁꯇ ꯅꯨꯡꯉꯥꯏꯅꯗꯕ, ꯃꯥꯕꯨ ꯌꯦꯡꯊꯤꯕ ꯈꯣꯠꯄ, ꯁꯥꯔ, ꯑꯩꯅ ꯁꯨꯝ ꯈꯟꯖꯔꯤꯅꯤꯀꯣ꯫ ꯁꯥꯔ, ꯂꯩꯁꯥꯕꯤꯒ ꯑꯣꯏꯕꯅꯤꯅ ꯃꯣꯏ ꯅꯨꯄꯥ ꯃꯨꯟꯅꯕꯒꯤ ꯀꯔꯤ ꯀꯔꯤ ꯈꯨꯗꯣꯡꯆꯥꯗꯕ ꯊꯧꯗꯣꯛꯀ ꯊꯣꯛꯄ ꯖꯥꯠꯂꯥ? ꯁꯥꯔ, ꯅꯨꯄꯥ ꯃꯨꯟꯅꯕꯒꯤ ꯃꯇꯥꯡꯁꯤ ꯍꯧꯖꯤꯛꯀꯥꯟꯗꯤ ꯅꯨꯄꯤ ꯑꯃꯒ ꯅꯨꯄꯥ ꯑꯃꯒ ꯄꯥꯈꯪ ꯑꯣꯏꯔꯤꯉꯩ ꯃꯇꯝꯗꯗꯤ, ꯄꯥꯈꯪ ꯂꯩꯁꯥꯕꯤ ꯃꯇꯝꯗꯤ ꯌꯥꯝ ꯊꯣꯛꯑꯦ ꯍꯥꯏꯖꯔꯤꯕ꯫ ꯑꯗꯨꯏ ꯃꯊꯛꯇ ꯁꯥꯔ, ꯃꯣꯏ ꯁꯤꯗꯩꯗ ꯀꯩꯅꯣ, ꯅꯨꯄꯥ ꯑꯃꯗ ꯃꯣꯏ ꯄꯨꯂꯞ ꯂꯩꯅꯦꯅ ꯇꯧꯔꯤꯗꯣ ꯁꯥꯔ, ꯑꯗꯨ ꯑꯃꯈꯛꯇꯪ ꯂꯩꯒꯗꯣꯏꯅꯤ ꯅꯠꯇ꯭ꯔꯣ ꯁꯥꯔ? ꯒꯥꯡꯃꯩ, ꯑꯃꯗ ꯄꯨꯂꯞ ꯂꯩꯕ ꯅꯠꯇꯦꯅꯦ꯫ ꯃꯈꯣꯏ ꯑꯍꯨꯝ, ꯍꯥꯏꯕꯗꯤ ꯑꯍꯥꯟꯕꯒꯤ ꯂꯩꯔꯤꯕꯗꯨꯅ ꯊꯥ 3ꯅꯤ꯫ ꯑꯗꯨꯒꯤ ꯃꯇꯨꯡꯗ ꯑꯃꯃꯨꯛ ꯂꯨꯍꯣꯡꯒꯗꯕꯅꯤ꯫ ꯃꯗꯨꯒꯤ ꯃꯈꯥ ꯇꯥꯔꯛꯄꯗꯗꯤ ꯍꯣꯡꯒꯅꯤ ꯍꯥꯏꯕ ꯂꯩꯇꯦ꯫ ꯑꯍꯥꯟꯕꯒꯤ ꯂꯨꯍꯣꯡꯗꯨ ꯀꯥꯏꯔꯒ ꯑꯅꯤꯁꯨꯕ ꯂꯨꯍꯣꯡꯕꯗ ꯑꯐꯕ ꯑꯣꯏ ꯍꯥꯏꯕ ꯋꯥꯐꯝ꯫ ꯑꯁ, ꯈꯪꯗ꯭ꯔꯦꯅꯦ ꯀꯔꯤ ꯍꯥꯏꯒꯗꯕꯅꯣ꯫ ꯄꯥꯟꯖꯤꯁꯤꯁꯨ ꯐꯖ ꯐꯖꯅ ꯌꯦꯡꯕꯁꯨ ꯂꯩ ꯍꯥꯏ꯫ ꯄꯥꯟꯖꯤꯁꯤ ꯁꯦꯟ ꯆꯥꯔꯖꯥꯠꯂ ꯈꯪꯗ꯭ꯔꯦꯗ꯫ ꯀꯔꯤꯅꯣ, ꯁꯨꯃꯥꯏꯅ ꯇꯧꯔꯒ ꯑꯅꯤꯔꯛ ꯂꯨꯍꯣꯡꯍꯟꯅꯕ ꯏꯃꯨꯡ ꯃꯅꯨꯡꯗꯨꯗ ꯀꯔꯤꯅꯣ, ꯒꯣꯇꯥꯅꯥ ꯍꯥꯏꯒꯗ꯭ꯔꯥ, ꯀꯔꯤ ꯍꯥꯏꯕ꯭ꯔꯥ, ꯊꯧꯗꯣꯛ ꯍꯥꯏꯕ꯭ꯔꯥ ꯀꯔꯤꯅꯣ, ꯑꯗꯨꯒꯨꯝꯕꯗꯣ ꯑꯗꯨꯝ ꯊꯣꯛꯅꯅꯕꯒꯤ ꯁꯤꯜꯂꯤꯖꯥꯠꯂ ꯈꯪꯗ꯭ꯔꯦꯗ꯫ ꯈꯪꯗ꯭ꯔꯤ ꯒꯥꯡꯃꯩ꯫ ꯏꯃꯨꯡ ꯑꯗꯨꯗ ꯂꯨꯍꯣꯡꯒꯗꯧꯔꯤ ꯍꯥꯏꯔꯤꯕꯁꯤ ꯅꯨꯄꯤꯗꯤ ꯑꯅꯤ ꯑꯃ ꯂꯩꯔꯤ꯫ ꯑꯅꯤꯁꯤ ꯃꯅꯨꯡꯗ ꯑꯃꯈꯛꯇꯅꯤ꯫ ꯑꯗꯨꯕꯨ ꯁꯥꯔ, ꯑꯗꯩꯗ ꯃꯣꯏꯁꯤ ꯅꯨꯄꯥ ꯃꯨꯟꯅꯕꯒꯤ ꯑꯣꯏꯅ, ꯒꯥꯡꯃꯩ, ꯑꯩꯅ ꯍꯥꯏꯖꯔꯤꯁꯤꯅꯤ ꯁꯥꯔ꯫ ꯅꯪꯅ ꯍꯥꯏꯔꯤꯕꯗꯨꯁꯨ, ꯑꯗꯨꯗꯤ ꯁꯟꯙ꯭ꯌꯥꯒꯤ ꯑꯣꯄꯣꯖꯤꯠꯇꯤ ꯃꯃꯤꯡ ꯔꯣꯖꯤ꯫ ꯁꯥꯔ, ꯔꯣꯖꯤꯗꯣ ꯁꯥꯔ, ꯃꯥ ꯀꯔꯤꯅꯣ ꯈꯨꯅꯦꯛꯀ ꯇꯧꯔꯀꯥꯟꯗ ꯁꯥꯔ, ꯀꯔꯤ ꯀꯔꯤ ꯊꯧꯗꯣꯛꯀ ꯊꯣꯛꯍꯜꯂꯤꯖꯥꯠꯂ ꯁꯥꯔ? ꯒꯥꯡꯃꯩ, ꯑꯁꯦꯡꯕꯗꯤ ꯈꯪꯕ ꯉꯝꯗꯦ꯫ ꯍꯦꯛ ꯇꯥꯏꯁꯜꯂꯨꯕꯗꯤ ꯌꯥꯔꯣꯏ꯫ ꯋꯥꯔꯤ ꯁꯥꯕꯗꯤ ꯀꯩꯁꯨ ꯀꯥꯏꯕ ꯂꯩꯇꯦ꯫ ꯀꯔꯤꯅꯣ ꯁꯥꯔ? ꯃꯃꯥꯡꯒꯤ ꯊꯧꯗꯣꯛ ꯑꯃꯗꯁꯨ ꯀꯔꯤꯅꯣ ꯍꯧꯖꯤꯛꯀꯤ ꯔꯣꯖꯤ ꯍꯥꯏꯗꯣ ꯃꯁꯛ ꯈꯪꯗꯕ ꯃꯤ ꯈꯔꯅ ꯃꯥꯒꯤ ꯒꯥꯔꯤꯗ ꯀꯔꯤꯅꯣ ꯂꯝꯕꯤꯗ ꯊꯠꯆꯜꯂ ꯈꯣꯠꯆꯜꯂꯒ ꯇꯧ, ꯐꯣꯇꯣꯒ ꯀꯥꯞꯄꯒ ꯇꯧꯕꯗꯣ ꯁꯥꯔ꯫ ꯃꯉꯣꯟꯗꯁꯨ ꯑꯦꯇꯦꯛ ꯇꯧꯕꯒꯤ ꯋꯥꯐꯝ ꯂꯩꯈꯤ꯫ ꯑꯩꯈꯣꯏꯅ ꯄꯨꯊꯣꯛꯄꯗꯨ ꯀꯅꯥꯅꯣ ꯍꯥꯏꯕꯗꯨ ꯉꯝꯈꯤꯗꯦ꯫ ꯑꯗꯨꯒ ꯊꯧꯗꯣꯛꯇꯨ ꯆꯦꯟꯅꯔꯤꯕꯁꯤꯡꯁꯨ ꯑꯩꯈꯣꯏꯅ ꯈꯪꯕ ꯉꯝꯗꯦ꯫ ꯁꯥꯔ, ꯑꯗꯨꯗꯤ ꯍꯧꯖꯤꯛꯀꯤꯗꯨ ꯇꯨꯃꯤꯟꯅꯗꯤ ꯑꯗꯨꯝ ꯂꯩꯈ꯭ꯔꯦ꯫ ꯃꯥꯗꯤ ꯑꯗꯨꯝ ꯊꯕꯛ ꯆꯠꯊꯣꯛ ꯆꯠꯁꯤꯟꯁꯨ ꯑꯗꯨꯝ ꯇꯧꯔꯤ꯫ ꯑꯁ, ꯁꯥꯔ, ꯃꯗꯨꯒꯤ ꯊꯧꯗꯣꯛꯇꯤ ꯀꯨꯏꯗꯤ ꯀꯨꯏꯈ꯭ꯔꯦ ꯍꯥꯏꯕꯕꯨ, ꯁꯥꯔ, ꯍꯧꯖꯤꯛꯅ ꯑꯃꯨꯛ ꯔꯣꯖꯤꯒ ꯁꯟꯙ꯭ꯌꯥꯔꯥꯅꯤꯒꯁꯤꯕꯨ, ꯁꯥꯔ, ꯌꯦꯡꯊꯤꯅꯕ ꯖꯥꯠꯂ, ꯁꯥꯔ? ꯃꯁꯤꯕꯨ ꯃꯈꯣꯏꯒꯤ ꯀꯣꯜ ꯗꯤꯇꯦꯜꯁ ꯔꯦꯀꯣꯔꯗꯀ ꯌꯦꯡꯊꯣꯛꯑꯒ, ꯒꯥꯡꯃꯩ, ꯌꯦꯡꯕ ꯌꯥꯏ ꯄꯨꯝꯅꯃꯛ꯫ ꯑꯗꯨꯕꯨ ꯔꯣꯖꯤ ꯎꯅꯁꯤ꯫ ꯌꯥꯝꯕꯨꯡꯗꯣ, ꯑꯩ ꯁꯤꯗꯩꯗ ꯇꯝꯗꯧꯔꯕ꯭ꯔꯣ, ꯌꯥꯝꯕꯨꯡꯗꯣ? ꯅꯪ ꯁꯤꯗ ꯇꯝꯗꯧꯔꯕꯅꯤ꯫ ꯏꯌꯥꯝꯕꯗꯣꯟ, ꯃꯣꯏꯒꯤ ꯁ꯭ꯀꯨꯜꯁꯤꯗꯤ ꯌꯥꯝ ꯐꯖꯩ꯫ ꯁꯤꯒꯤ ꯁ꯭ꯀꯨꯜꯁꯦ ꯁꯤꯗꯩꯗ ꯅꯍꯥꯛ ꯍꯌꯦꯡꯗꯒꯤ ꯀꯥꯔꯒꯗꯕꯅꯤ꯫ ꯑꯩ ꯍꯌꯦꯡꯗꯒꯤ? ꯑꯁ, ꯑꯗꯨꯗꯤ ꯁꯤꯗꯩꯗ ꯑꯗꯨꯝ ꯂꯩꯕ ꯑꯗꯨꯒ? ꯃꯥꯅꯦ, ꯁꯤꯗꯩꯗ ꯑꯗꯨꯝ ꯂꯩꯔꯛꯀꯗꯣꯏꯅꯤ꯫ ꯑꯗꯨꯕꯨ ꯁꯨꯇꯤꯒꯨꯝꯕ ꯁꯟꯗꯦ, ꯁꯇꯔꯗꯦꯗ ꯂꯥꯛꯑꯒ ꯑꯗꯨꯝ ꯌꯨꯝꯗ ꯂꯩꯕꯁꯨ ꯌꯥꯏ꯫ ꯃꯇꯝꯗꯨꯗ ꯂꯧꯊꯣꯛꯄ ꯂꯥꯛꯇꯥꯔꯦꯗꯅ꯫ ꯑꯁ, ꯑꯗꯣ ꯖꯣꯟꯗꯤ ꯃꯥꯗꯤ ꯁ꯭ꯀꯨꯜ ꯁꯨꯇꯤ ꯊꯥꯔꯛꯑꯁꯨ ꯂꯥꯛꯇꯦ, ꯊꯥꯗ꯭ꯔꯁꯨ ꯃꯥꯗꯤ ꯂꯥꯛꯇꯦ꯫ ꯅꯪ ꯑꯩꯈꯣꯏ ꯖꯣꯟꯒ ꯁꯥꯟꯅꯕ ꯄꯥꯝꯕ꯭ꯔꯣ? ꯃꯥꯗꯤ ꯑꯩꯒ ꯁꯥꯟꯅꯕ ꯌꯥꯝꯅ ꯅꯨꯡꯉꯥꯏ꯫ ꯑꯩꯒ ꯇꯤꯟꯅꯕ ꯌꯥꯝꯅ ꯅꯨꯡꯉꯥꯏ꯫ ꯁꯤꯗꯒꯤꯗꯤ ꯃꯥ ꯑꯦꯛꯖꯥꯝ ꯂꯣꯏꯔꯛꯄ ꯃꯇꯝꯒꯨꯝꯕ, ꯀꯥꯂꯦꯟ ꯁꯨꯇꯤꯒꯨꯝꯕ, ꯑꯗꯨꯒꯨꯝꯕ ꯃꯇꯝꯗ ꯎꯅ ꯇꯥꯔꯦꯗꯅ꯫ ꯑꯗꯣ ꯌꯥꯃꯨꯗꯣ, ꯑꯩꯁꯦ ꯁꯤꯗ ꯁꯨꯝ ꯂꯩꯔꯗꯤ ꯑꯩꯒꯤ ꯌꯨꯝꯂꯣꯝꯗꯒꯤ ꯃꯤ ꯎꯅꯕ, ꯑꯩꯈꯣꯏ ꯏꯆꯦ ꯂꯩꯔꯤ, ꯑꯩꯈꯣꯏ ꯃꯌꯥꯝ ꯂꯩꯔꯤꯁꯤꯗꯤ꯫ ꯑꯗꯨꯝ ꯂꯥꯛꯑꯒ ꯂꯣꯏꯔꯦ꯫ ꯁ꯭ꯀꯨꯜꯗ ꯑꯩꯈꯣꯏ ꯏꯃꯥꯟꯅꯕꯁꯤꯡꯅ ꯕꯣꯔꯗꯤꯡꯗ ꯂꯩꯕꯁꯦ ꯌꯥꯝꯅ ꯋꯥꯏ, ꯏꯟꯁꯥꯡ ꯌꯥꯝꯅ ꯍꯥꯎꯇꯦ꯫ ꯑꯗꯨꯒ ꯃꯐꯝ ꯑꯁꯤꯗ ꯌꯥꯝꯅ ꯂꯨꯅ ꯆꯥꯟꯅ ꯑꯝꯇ ꯇꯧꯕꯤꯗꯦꯅ ꯀꯥꯏꯅ ꯍꯥꯏꯕ꯫ ꯑꯗꯨꯒꯨꯝꯕ ꯃꯐꯝ ꯅꯠꯇꯦ꯫ ꯃꯐꯝ ꯑꯁꯤꯗꯤ ꯌꯥꯝ ꯐꯈ꯭ꯔꯖꯥꯠꯅꯤ꯫ ꯃꯈꯣꯏꯒꯤ ꯁ꯭ꯀꯨꯜꯁꯤꯗꯤ ꯑꯐꯕ ꯉꯥꯛꯇꯅꯤ꯫ ꯑꯗꯨꯒꯅꯦ, ꯃꯐꯝ ꯑꯁꯤꯗꯒꯤ ꯏꯟꯖꯤꯅꯤꯌꯥꯔ ꯑꯣꯏꯕ, ꯗꯣꯛꯇꯔ ꯑꯣꯏꯕ, ꯑꯗꯨꯒ NDA pass ꯇꯧꯈꯤꯕ, ꯑꯁ, UPSCꯒꯤ ꯑꯦꯛꯖꯥꯝ ꯀꯌꯥꯗꯁꯨ ꯃꯥꯏ ꯄꯥꯛꯈ꯭ꯔꯕ ꯁꯥꯇ꯭ꯔ ꯀꯌꯥ ꯄꯨꯊꯣꯛꯈ꯭ꯔꯕ ꯃꯐꯝꯅꯤꯅꯦ꯫ ꯀꯩꯝꯇ ꯈꯜꯂꯨꯅꯨ꯫ ꯅꯪꯁꯨ ꯃꯐꯝ ꯑꯁꯤ ꯇꯝꯃꯤꯁꯦ ꯅꯣꯡꯃꯗꯤ ꯃꯈꯣꯏꯒꯨꯝꯅ ꯃꯇꯤꯛ ꯆꯥꯕ ꯃꯤ ꯑꯃ ꯑꯣꯏꯅꯕ ꯅꯪꯁꯨ ꯀꯟꯅ ꯍꯣꯠꯅꯒꯗꯕꯅꯤ꯫ ꯑꯩ ꯍꯣꯠꯅꯒꯅꯤ꯫ ꯑꯗꯨꯒ ꯑꯩꯈꯣꯏ ꯆꯤꯆꯦꯕꯨ ꯑꯩ ꯅꯨꯡꯉꯥꯏꯅ ꯑꯩ ꯊꯝꯅꯕ ꯍꯣꯠꯅꯒꯅꯤ꯫ ꯑꯗꯣ ꯌꯥꯝꯊꯣ, ꯃꯐꯝ ꯑꯁꯤꯗꯗꯤ ꯆꯥꯛ ꯏꯁꯤꯡꯗꯤ ꯀꯅꯥꯅ? ꯑꯩ ꯕꯣꯔꯗꯤꯡ ꯍꯥꯏꯁꯤꯅꯤꯅꯦ, ꯃꯌꯥꯝ ꯄꯨꯟꯅ ꯑꯗꯨꯝ ꯆꯥꯅꯤ꯫ ꯊꯥꯡꯖ ꯑꯃ ꯅꯠꯇ꯭ꯔꯒ ꯁꯟꯗꯦ ꯑꯅꯤ, ꯉꯥ ꯅꯠꯇ꯭ꯔꯒ ꯌꯦꯟ, ꯑꯗꯨꯒ ꯏꯟꯁꯥꯡ ꯑꯍꯥꯎ ꯑꯍꯥꯎꯕꯁꯨ ꯄꯤꯖꯗꯣꯏꯅꯤ꯫ ꯑꯇꯩ ꯃꯇꯝꯗꯕꯨꯗꯤ ꯅꯁꯥ ꯅꯣꯏꯈꯠꯂꯛꯀꯅꯤ ꯍꯥꯏꯗꯅ ꯍꯋꯥꯏꯒꯨꯝꯕ, ꯁꯥꯛꯀꯨꯝꯕ, ꯑꯇꯩ ꯑꯇꯩ ꯄꯤꯖꯔꯛꯄ ꯌꯥꯏ꯫ ꯑꯗꯣ ꯃꯔꯛ ꯃꯔꯛꯇꯁꯨ ꯆꯤꯆꯦ ꯍꯣꯏ ꯑꯩꯈꯣꯏ ꯂꯥꯛꯑꯒ ꯂꯣꯏꯔꯦ꯫ ꯌꯥꯃꯨꯇꯣꯟ, ꯁꯤꯗꯒꯤꯗꯤ ꯊꯥ 3 ꯐꯥꯔꯗꯤ ꯑꯩꯈꯣꯏꯁꯨ ꯌꯨꯝꯗ ꯆꯠꯂꯅꯤꯅ ꯍꯥꯏ꯫ ꯑꯩꯈꯣꯏ ꯌꯨꯝꯗ ꯆꯠꯈ꯭ꯔꯗꯤ ꯌꯥꯃꯨꯇꯣꯟꯁꯨ ꯂꯥꯛꯑꯔꯣꯏ꯫ ꯑꯩꯈꯣꯏ ꯆꯤꯆꯦꯅ ꯁꯤꯗ ꯑꯩꯕꯨ ꯃꯈꯥ ꯇꯥꯅ ꯂꯥꯏꯔꯤꯛ ꯇꯝꯍꯟꯕ ꯉꯝꯒꯗꯕ ꯃꯥꯟꯗꯦꯗ꯫ ꯀꯩꯒꯤꯅꯣ ꯅꯪꯅ ꯑꯗꯨ ꯍꯥꯏꯗꯨꯕꯣ? ꯅꯪ ꯃꯐꯝ ꯑꯁꯤꯗ ꯇꯝꯕꯒꯤꯗꯃꯛ ꯑꯩꯈꯣꯏꯅ ꯂꯣꯏꯅ ꯍꯣꯠꯅꯒꯅꯤ꯫ ꯌꯥꯃꯨꯇꯣꯟ, ꯑꯗꯨꯗꯤ ꯁꯤꯗ ꯆꯥꯛ ꯆꯥꯕꯗ ꯑꯩ ꯃꯌꯥꯝꯒ ꯆꯞ ꯃꯥꯟꯅꯅ ꯆꯥꯔꯅꯤꯀꯣ? ꯀꯩꯒꯤꯅꯣ ꯅꯪꯅ ꯑꯗꯨ ꯍꯥꯏꯗꯨꯕꯣ? ꯀꯩꯁꯨ ꯇꯧꯗꯦ, ꯌꯥꯃꯨꯇꯣꯟ꯫ ꯆꯥꯛ ꯌꯨꯝꯗ ꯑꯩꯈꯣꯏ ꯄꯨꯟꯅ ꯆꯥꯏꯗꯨꯗꯤ꯫ ꯑꯩꯗꯤ ꯏꯁꯥ ꯅꯨꯡꯉꯥꯏꯇꯕꯅꯤꯅ ꯀꯥ ꯃꯅꯨꯡꯗ ꯑꯩꯈꯣꯏ ꯆꯤꯆꯦꯅ ꯍꯦꯛ ꯄꯤꯖꯕꯅꯤ꯫ ꯑꯗꯣ ꯅꯍꯥꯟ ꯅꯣꯡꯃ ꯆꯥꯛ ꯆꯥꯕꯗ, ꯑꯁ, ꯊꯣꯛꯑꯒꯦꯗ, ꯍꯥꯏꯔꯔꯣꯏꯗ꯫ ꯀꯩꯗꯧꯔꯦ ꯃꯉꯥꯜ? ꯍꯥꯏꯌꯨ, ꯍꯥꯏꯌꯨ꯫ ꯅꯍꯥꯟ ꯅꯣꯡꯃꯅꯦ, ꯑꯩꯅ ꯆꯥꯛ ꯆꯥꯕꯀꯣ, ꯆꯥꯛ ꯂꯥꯝꯃꯦꯅꯗ ꯑꯩꯈꯣꯏ ꯆꯤꯆꯦꯅ ꯆꯥꯛꯇꯣ ꯄꯨꯔꯛꯑꯒ, ꯆꯥꯛꯇꯣ ꯑꯩꯒꯤ ꯁꯔꯨꯛꯇꯨ ꯄꯨꯔꯒ ꯆꯥꯛꯇꯣ ꯄꯤꯖꯕ꯫ ꯑꯩꯈꯣꯏ ꯆꯤꯆꯦꯅ ꯌꯦꯔꯨꯝ ꯃꯆꯦꯠ ꯑꯝꯇ ꯂꯧꯔꯨꯒꯦꯅ ꯆꯠꯈꯤꯕꯅꯦꯕ꯫ ꯑꯩꯅ ꯄꯨꯈꯝꯗꯨ ꯄꯥꯏꯔꯒ ꯆꯥꯒꯦꯅ ꯇꯧꯔꯒ ꯆꯥꯛ ꯍꯨꯞꯄ ꯍꯧꯔꯀꯥꯟꯗ ꯃꯣꯏꯒꯤ ꯏꯟꯗꯣꯝꯁꯤꯅ ꯑꯩꯉꯣꯟꯗ ꯈꯨꯄꯥꯛꯅ ꯃꯥꯏꯗ ꯊꯥꯔꯛꯑꯦꯕ꯫ ꯑꯗꯨꯒ ꯑꯩꯒꯤ ꯆꯥꯛꯇꯨ ꯃꯈꯥꯗ ꯃꯥꯅ ꯀꯧꯊꯔꯤꯕ꯫ ꯑꯗꯨꯒ "ꯅꯪꯗꯤ ꯍꯨꯏꯅꯤ, ꯌꯨꯝꯗ ꯂꯩꯕ ꯍꯨꯏꯒ ꯆꯞ ꯃꯥꯟꯅꯩ꯫ ꯍꯨꯏꯗꯤ ꯃꯄꯨ ꯆꯥꯕ ꯂꯣꯏꯔꯒ ꯂꯨꯈꯥꯛ ꯆꯥꯗꯧꯅꯦ꯫ ꯑꯩꯈꯣꯏ ꯂꯦꯝ ꯑꯄꯥꯗꯨ ꯆꯥꯗꯧꯅꯦꯅ" ꯍꯥꯏꯔꯒ ꯃꯥꯅ ꯑꯩꯒꯤ ꯄꯨꯈꯝꯗꯨ ꯀꯥꯎꯔꯒ ꯑꯩꯒꯤ ꯆꯥꯛꯇꯨ ꯃꯥꯅ ꯃꯈꯣꯡꯅ ꯆꯨꯔꯨ ꯆꯨꯔꯨ ꯅꯣꯏꯔꯤꯕ ꯃꯥꯅ꯫ ꯑꯗꯨꯒ ꯑꯗꯨ ꯌꯥꯃꯨꯇꯣꯟ, ꯁꯤꯗꯗꯤ ꯆꯥꯛ ꯑꯗꯨꯝ ꯄꯨꯂꯞ ꯆꯥꯗꯣꯏ ꯅꯠꯇ꯭ꯔꯥ ꯌꯥꯃꯨꯇꯣꯟ? ꯀꯩꯒꯤꯅꯣ ꯅꯪꯅ ꯑꯗꯨꯒꯤ ꯋꯥꯗꯨꯗꯤ ꯑꯩꯈꯣꯏꯗ ꯇꯝꯗ꯭ꯔꯤꯗꯨꯗꯤ? ꯑꯩꯈꯣꯏ ꯆꯤꯆꯦꯅ ꯁꯥꯎꯋꯦ꯫ ꯑꯗꯨꯒꯨꯝꯕ ꯋꯥ ꯉꯥꯡꯒꯅꯨ ꯍꯥꯏꯌꯦ꯫ ꯃꯤꯒꯤ ꯃꯌꯨꯝꯗ ꯂꯩꯔꯤꯁꯦ ꯃꯇꯝ ꯈꯔꯒꯤꯅꯤ ꯍꯥꯏꯌꯦ꯫ ꯑꯗꯨ ꯅꯨꯃꯤꯠꯇꯒꯤ ꯑꯩ ꯑꯗꯨꯝ ꯀꯩꯝꯇ ꯍꯥꯏꯗ꯭ꯔꯦ ꯑꯗꯨꯝ꯫ ꯑꯗꯨꯒ ꯑꯩꯈꯣꯏ ꯆꯤꯆꯦꯅ ꯑꯩꯈꯣꯏꯗꯒ ꯅꯍꯥꯟꯋꯥꯏ ꯁꯤꯗꯒꯤ ꯀꯔꯤ ꯀꯔꯤ ꯂꯦꯝꯃꯦꯅ ꯄꯨꯔꯒ ꯂꯥꯛꯏꯗꯣ ꯌꯥꯃꯨꯇꯣꯟ, ꯑꯗꯨꯗꯣ ꯃꯤꯅ ꯆꯥꯕꯒꯤ ꯂꯨꯈꯥꯛ ꯉꯥꯛꯇꯔꯣ ꯑꯗꯨꯕꯣ? ꯃꯉꯥꯜ, ꯅꯣꯏ ꯆꯤꯆꯦꯅ ꯅꯪꯒꯤꯗꯃꯛꯇ ꯄꯨꯔꯤꯕꯁꯤꯡꯗꯨ ꯑꯩꯈꯣꯏꯅ ꯆꯥꯕꯒꯤ ꯑꯔꯦꯝꯕ ꯑꯃꯠꯇ ꯅꯠꯇꯦ꯫ ꯌꯥꯝꯅ ꯄꯨꯔꯛꯄꯒꯤ, ꯌꯥꯝꯅ ꯂꯩꯕꯒꯤ ꯈꯥꯏꯗꯣꯛꯑꯒ ꯅꯈꯣꯏꯗ ꯄꯨꯕꯅꯤ꯫ ꯑꯣ, ꯑꯩꯅ ꯁꯨꯝ ꯈꯜꯂꯛꯏꯅꯦ, ꯑꯩꯈꯣꯏꯒꯤ ꯆꯤꯆꯦꯅꯒ ꯄꯨꯔꯛꯏꯁꯤꯡꯗꯣ ꯃꯤ ꯃꯌꯥꯝꯅ ꯆꯥꯕꯒꯤ ꯑꯔꯦꯝꯕꯗꯣ ꯄꯨꯔꯛꯏꯔꯥꯅ ꯈꯜꯂꯦꯕ꯫ ꯑꯗꯣ ꯑꯩ ꯀꯩꯁꯨ ꯅꯨꯡꯉꯥꯏꯇꯕꯗꯤ ꯂꯩꯇꯦ꯫ ꯑꯗꯣ ꯆꯥꯕ ꯐꯪꯉꯤꯗꯣ ꯂꯥꯏꯕꯛ ꯐꯔꯕꯅꯤꯅ ꯈꯜꯂꯦ꯫ ꯃꯤꯒꯤ ꯑꯔꯦꯝꯕ ꯑꯣꯏꯔꯁꯨ, ꯃꯤꯒꯤ ꯂꯨꯈꯥ ꯑꯣꯏꯔꯁꯨ, ꯑꯩꯈꯣꯏ ꯆꯤꯆꯦꯅꯕꯨ ꯂꯩꯕꯥꯛꯇꯩ ꯈꯨꯜꯂꯒ ꯑꯩꯒꯤ ꯄꯤꯖꯔꯝꯒꯗ꯭ꯔꯅꯦ? ꯀꯔꯤꯒꯤ ꯄꯤꯖꯔꯨꯅꯦꯒꯦ? ꯑꯗꯨꯗꯤ ꯅꯈꯣꯏ ꯆꯤꯆꯦꯅ ꯅꯪꯒꯤꯗꯃꯛꯇ ꯈꯜꯂꯒ ꯄꯨꯈꯤꯕ ꯉꯥꯛꯇꯅꯤ꯫ ꯑꯔꯦꯝꯕ ꯐꯠꯇꯕ ꯑꯃꯠꯇ ꯅꯠꯇꯦ꯫ ꯑꯩꯗꯤ ꯀꯩꯁꯨ ꯈꯟꯗꯦꯗ, ꯌꯥꯝꯕꯨꯡ꯫ ꯑꯩꯈꯣꯏꯗꯤ ꯀꯩꯁꯨ ꯆꯥꯕꯒ ꯐꯪꯕ ꯅꯠꯇꯦꯗ꯫ ꯆꯤꯆꯦꯅ ꯌꯨꯝꯗ ꯄꯨꯔꯛꯏꯁꯦ ꯐꯤꯗ ꯌꯣꯝꯃꯒ ꯆꯦꯡ ꯈꯔ ꯄꯨꯔꯛꯄ, ꯑꯗꯨꯒ ꯑꯔꯦꯝ ꯑꯄꯥ ꯈꯔ ꯄꯨꯔ ꯂꯥꯛꯄ꯫ ꯑꯗꯣ ꯃꯣꯏꯒꯤ ꯏꯟꯗꯣꯝꯁꯤꯅꯅꯦ, ꯋꯥ ꯉꯥꯡꯕꯗ ꯃꯣꯏꯒꯤ ꯃꯦꯗꯥꯝ ꯔꯣꯖꯤꯒ ꯃꯣꯏ ꯑꯅꯤꯅ ꯉꯥꯡꯅꯕꯗꯗꯤꯅꯦ, ꯌꯥꯝ ꯊꯤꯅ ꯊꯤꯅ ꯉꯥꯡꯅꯩ ꯃꯣꯏꯅ꯫ ꯀꯔꯤ ꯍꯥꯏꯅꯔꯤꯕ? ꯑꯩꯈꯣꯏ ꯆꯤꯆꯦꯅꯅꯦ, ꯏꯃꯨꯡꯗ ꯆꯥꯛꯈꯨꯝꯗ ꯆꯥꯛ ꯊꯣꯡꯉꯤꯗꯣ, ꯌꯨꯝꯗ ꯉꯥꯔꯤ ꯍꯨꯔꯥꯜꯂꯒ ꯄꯨꯏ, ꯃꯣꯔꯣꯛ ꯍꯨꯔꯥꯜꯂꯒ ꯄꯨꯏ꯫ ꯏꯃꯨꯡ ꯅꯨꯡꯉꯥꯏꯕ ꯉꯝꯃꯣꯏ ꯃꯥ ꯂꯩꯕꯁꯦ꯫ ꯏꯃꯨꯡꯗꯒꯤ ꯄꯣꯠ ꯆꯩ ꯍꯨꯔꯥꯜ ꯍꯨꯔꯥꯜꯂꯒ ꯌꯣꯝꯃꯒ ꯄꯨꯕꯅꯤ ꯀꯥꯏꯅ ꯃꯣꯏꯅ ꯍꯥꯏꯅꯩꯕ꯫ ꯑꯗꯣ ꯑꯩꯅ ꯑꯩꯈꯣꯏ ꯆꯤꯆꯦꯗ ꯇꯝꯕꯅꯦ, ꯃꯣꯏꯒꯤ ꯑꯕꯣꯛꯁꯤꯗ ꯍꯥꯏꯔꯒ ꯉꯥꯡꯍꯟꯁꯦꯅ꯫ ꯑꯗꯣ ꯑꯩꯈꯣꯏ ꯆꯤꯆꯦꯅ ꯌꯥꯗꯕ꯫ ꯑꯗꯨꯒꯤ ꯋꯥꯐꯝꯗꯨꯗꯤ ꯅꯣꯡꯃꯇꯁꯨ ꯄꯥꯟꯊꯣꯏꯅ ꯑꯩꯈꯣꯏꯗꯁꯨ ꯇꯝꯗꯦ꯫ ꯑꯩꯈꯣꯏ ꯆꯤꯆꯦꯗꯤ ꯃꯕꯨꯛ ꯌꯥꯝꯅ ꯂꯨꯕꯅꯤ꯫ ꯃꯥꯗꯤ ꯃꯤꯅ ꯅꯨꯡꯉꯥꯏꯈꯤꯔꯣꯏꯅ ꯈꯜꯂꯒ ꯋꯥ ꯑꯃꯠꯇ ꯍꯥꯏꯗꯣꯛꯇꯕꯅꯤ ꯃꯥꯗꯤ꯫ ꯀꯩꯝꯇ ꯈꯜꯂꯨꯅꯨꯁꯦ꯫ ꯃꯐꯝ ꯑꯁꯤꯗꯗꯤ ꯅꯪ ꯅꯨꯡꯉꯥꯏꯅ ꯂꯩꯒꯗꯧꯔꯕꯅꯤ꯫ ꯅꯪꯒꯤ ꯑꯋꯥꯠ ꯑꯄꯥ ꯑꯃꯠꯇ ꯂꯩꯍꯜꯂꯣꯏ꯫ ꯂꯥꯛꯑꯣ, ꯊꯦꯡꯈ꯭ꯔꯦ꯫ ꯌꯨꯝꯗ ꯆꯠꯅꯕ ꯇꯧꯔꯁꯤ꯫ ꯍꯣꯏ, ꯌꯥꯝꯕꯨꯡꯗꯣꯟ꯫ ꯂꯥꯛꯑꯣ, ꯒꯥꯔꯤꯗ ꯀꯥꯈꯠꯂꯣ, ꯆꯠꯁꯤ꯫ ꯉꯥꯏꯈꯣꯀꯣ, ꯑꯩ ꯐꯣꯟ ꯑꯝꯇ ꯄꯥꯏꯒꯦꯀꯣ꯫ ꯍꯣꯏ, ꯌꯥꯝꯕꯨꯡꯗꯣꯟ꯫ ꯍꯜꯂꯣ꯫ ꯃꯦꯗꯥꯝ꯫ ꯀꯩꯅꯣ, ꯊꯕꯛꯁꯨ ꯉꯁꯤ ꯉꯔꯥꯡꯁꯤꯕꯨ ꯏꯇꯧ ꯇꯧꯕꯤꯔꯛꯇ꯭ꯔꯦ꯫ ꯋꯥꯔꯛ ꯑꯦꯠ ꯍꯣꯝꯅꯦ ꯍꯥꯏꯔꯒ ꯀꯩꯅꯣ, ꯊꯕꯛ ꯆꯤꯜꯂꯕ꯭ꯔꯣ? ꯀꯔꯤ ꯇꯧꯕ ꯌꯥꯎꯔꯒꯦ? ꯑꯩꯁꯦ ꯁꯣꯝ ꯅꯥꯀꯟꯗ ꯀꯔꯤꯒꯨꯝꯕ ꯑꯆꯤꯟꯕ ꯈꯔ ꯂꯩꯕꯩꯅꯤ꯫ ꯑꯩ ꯁꯣꯏꯗꯅ ꯇꯧꯖꯔꯛꯀꯅꯤ꯫ ꯏꯃꯥꯒꯁꯨ ꯋꯥꯔꯤ ꯈꯔ ꯁꯥꯟꯅꯕꯅꯤ꯫ ꯑꯩꯁꯨ ꯑꯣꯐꯤꯁꯇꯨ ꯀꯥꯔꯛꯅꯕꯒꯤ ꯇꯧꯗꯕ ꯌꯥꯔꯣꯏ ꯍꯥꯏꯗꯅ꯫ ꯑꯁ, ꯑꯗꯨ ꯑꯣꯏꯔꯗꯤ ꯂꯥꯏꯕꯛ ꯌꯥꯝ ꯐꯅꯤ꯫ ꯄ꯭ꯂꯤꯖ, ꯈꯔ ꯀꯥꯟꯅꯅꯕꯗꯣ ꯇꯧꯕꯤꯌꯣ꯫ ꯇꯁꯦꯡꯅ ꯍꯥꯏꯔꯕꯗ ꯑꯋꯥꯠꯄ ꯉꯥꯛꯇ ꯉꯥꯏ꯫ ꯄ꯭ꯂꯤꯖ, ꯅꯨꯡꯁꯤꯕꯤꯗꯨꯅ ꯈꯔ ꯑꯃꯨꯛꯇꯪ ꯍꯣꯠꯅꯕꯤꯔꯗꯤ ꯌꯥꯝꯅ ꯅꯨꯡꯉꯥꯏꯖꯒꯅꯤꯕꯣ꯫ ꯃꯦꯗꯥꯝ, ꯑꯩ ꯁꯣꯏꯗꯅ ꯀꯥꯔꯛꯀꯅꯤ꯫ ꯀꯅꯥꯅꯁꯨ ꯑꯩꯒꯤ ꯂꯝꯕꯤꯗ ꯑꯌꯦꯠ ꯑꯄꯟ ꯄꯤꯕ ꯉꯝꯂꯣꯏꯗ꯫ ꯑꯩ ꯏꯁꯥꯒꯤ ꯊꯕꯛ ꯃꯁꯛ ꯈꯪꯅ ꯑꯩ ꯂꯩꯖꯕ ꯃꯤꯅꯤ꯫ ꯑꯩ ꯑꯁꯨꯝꯅ ꯀꯨꯏꯅ ꯐꯥꯖꯤꯟ ꯄꯨꯟꯁꯤꯟꯗꯨꯅ ꯂꯩꯕ ꯌꯥꯕ ꯅꯠꯇꯦꯗ꯫ ꯑꯩ ꯁꯣꯏꯗꯅ ꯂꯥꯛꯅꯕ ꯑꯩ ꯍꯣꯠꯅꯖꯒꯅꯤ꯫ ꯑꯁ, ꯌꯥꯝ ꯅꯨꯡꯉꯥꯏꯔꯦ ꯑꯗꯨꯗꯤ꯫ ꯁꯣꯝꯗꯅ ꯅꯍꯥꯟꯒꯤ ꯀꯦꯁꯇꯨ, ꯑꯗꯨꯒꯤ ꯃꯇꯥꯡ꯫ ꯀꯦꯁ ꯍꯥꯏꯕꯗꯤ? ꯁꯟꯙ꯭ꯌꯥꯔꯥꯅꯤ ꯁꯣꯛꯑꯦ ꯍꯥꯏꯕ ꯄꯥꯎ ꯇꯥꯖꯕ꯫ ꯍꯣꯁꯄꯤꯇꯥꯜꯗꯁꯨ ꯂꯩ ꯍꯥꯏꯕꯒꯤ ꯑꯩꯁꯨ ꯑꯃꯨꯛꯇꯪ ꯆꯠꯂꯒ ꯎꯅꯖꯔꯨꯒꯦꯅ ꯇꯧꯕꯅꯤ꯫ ꯎꯅꯕꯗꯤ ꯉꯝꯗ꯭ꯔꯦ꯫ ꯑꯗꯨꯕꯨ ꯃꯥꯒꯤ ꯊꯧꯗꯣꯛ ꯑꯗꯨꯒꯤ ꯃꯇꯥꯡꯗ ꯆꯤꯡꯅꯕ ꯃꯤꯑꯣꯏꯁꯤꯡ ꯀꯔꯤ ꯀꯔꯤ? ꯀꯔꯤꯃꯠꯇ ꯑꯗꯨꯒꯤꯗꯤ ꯍꯧꯖꯤꯛ ꯐꯥꯎꯕ ꯂꯩꯇ꯭ꯔꯤ꯫ ꯑꯩꯁꯨ ꯃꯥꯒꯤ ꯃꯅꯥꯛꯇ ꯑꯃꯨꯔꯛ ꯑꯅꯤꯔꯛꯇ ꯍꯦꯟꯅ ꯆꯠꯂꯨꯗ꯭ꯔꯤ꯫ ꯊꯕꯛꯁꯦ ꯑꯩꯁꯨ ꯌꯨꯝꯗꯒꯤ ꯆꯠꯊꯣꯛꯄꯗꯣ ꯏꯃꯥꯅ ꯌꯥꯗꯅ ꯂꯩꯕ꯫ ꯌꯥꯔꯒꯗꯤ ꯑꯩ ꯑꯊꯨꯕ ꯃꯇꯝꯗ ꯑꯣꯐꯤꯁꯁꯨ ꯀꯥꯅꯅꯕ ꯑꯩ ꯍꯣꯠꯅꯖꯔꯛꯀꯦ꯫ ꯌꯥꯝ ꯅꯨꯡꯉꯥꯏꯖꯔꯦ ꯑꯗꯨꯗꯤ꯫ ꯈꯔ ꯊꯨꯅ ꯑꯃꯨꯛꯇꯪ ꯌꯥꯡꯅꯕꯗ ꯀꯥꯕꯤꯔꯛꯅꯕꯗꯣ ꯍꯣꯠꯅꯕꯤꯔꯣꯅꯦ꯫ ꯑꯩꯈꯣꯏ ꯃꯌꯥꯝ ꯆꯪꯗꯅ ꯀꯔꯤ ꯀꯔꯤꯅꯣ ꯁꯟꯙ꯭ꯌꯥꯔꯥꯅꯤꯒꯤꯁꯨ ꯍꯪꯉꯁꯨ ꯍꯪꯉꯁꯤ꯫ ꯑꯩꯁꯨ ꯍꯪꯖꯔꯨꯒꯦꯅꯁꯨ ꯇꯧꯁꯨ ꯇꯧꯖꯔꯝꯕꯅꯤ꯫ ꯑꯗꯣ ꯌꯥꯔꯒꯗꯤ ꯏꯃꯥꯗꯨꯕꯨ ꯑꯩꯈꯣꯏꯅ ꯍꯥꯏꯕꯅ ꯐꯒꯗ꯭ꯔꯥ? ꯏꯃꯥꯗꯨꯕꯨ ꯍꯥꯏꯕꯗ ꯇꯥꯗꯤ ꯇꯥꯕꯤꯔꯛꯀꯗ꯭ꯔꯥ? ꯅꯣ, ꯅꯣ, ꯅꯣ꯫ ꯑꯩ ꯑꯗꯨꯝ ꯍꯥꯏꯅꯖꯒꯦ ꯌꯥꯅꯤ꯫ ꯑꯗꯨꯒꯤꯗꯃꯛꯇ ꯀꯩꯁꯨ ꯃꯇꯝ ꯃꯥꯡꯍꯟꯕꯤꯔꯨꯅꯨꯗ꯫ ꯇꯧꯐꯝ ꯊꯣꯛꯄꯁꯤꯡꯗꯣ ꯃꯅꯤꯈꯣꯏ ꯑꯗꯨꯒ ꯑꯇꯩ ꯂꯩꯔꯤꯕꯁꯤꯡ ꯃꯌꯥꯝꯗꯨꯒ ꯀꯔꯤ ꯀꯔꯤꯅꯣ ꯈꯟꯅꯔꯒ ꯑꯗꯨꯝ ꯍꯣꯠꯅꯕꯤꯔꯝꯃꯣ꯫ ꯍꯣꯏ, ꯑꯁ, ꯌꯥꯝ ꯅꯨꯡꯉꯥꯏꯖꯩ꯫ ꯉꯁꯤ ꯌꯥꯝ ꯊꯥꯖꯗꯅ ꯑꯩꯅ ꯀꯣꯜ ꯇꯧꯔꯨꯕꯁꯤꯗ ꯁꯠ ꯂꯥꯎꯅ ꯄꯥꯏꯕꯤꯔꯛꯄꯗꯨꯁꯨ꯫ ꯑꯩꯁꯨ ꯅꯍꯥꯟꯗꯩ ꯀꯣꯜꯗꯨ ꯇꯧꯕ ꯉꯝꯗꯕ꯫ ꯑꯗꯣ ꯋꯥꯔꯛ ꯑꯦꯠ ꯍꯣꯝꯒꯤ ꯊꯕꯛꯇꯨꯁꯨ ꯑꯗꯨꯝ ꯁꯨꯕꯤꯔꯛꯑꯣ, ꯇꯧꯐꯝ ꯊꯣꯛꯄꯗꯣ ꯑꯩ ꯈꯪꯅ ꯑꯗꯨꯝ ꯂꯣꯏ ꯇꯧꯖꯒꯅꯤꯀꯣ꯫ ꯑꯗꯨꯒ ꯑꯩ ꯁꯟꯙ꯭ꯌꯥꯔꯥꯅꯤꯁꯨ ꯎꯅꯖꯒꯦ꯫ ꯑꯗꯨꯒ ꯋꯥꯔꯤꯗꯤ ꯈꯔ ꯂꯩꯕꯅꯤ, ꯋꯥꯔꯤꯗꯤ ꯁꯥꯟꯅꯅꯤꯡꯕ꯫ ꯑꯗꯣ ꯍꯛꯊꯦꯡꯅꯅ ꯎꯅꯔꯀꯥꯟꯗ ꯁꯥꯟꯅꯅꯤꯡꯉꯕ ꯍꯥꯏꯇꯥꯔꯦ꯫ ꯑꯗꯣ ꯑꯩꯁꯦ ꯌꯨꯝꯗ ꯂꯥꯛꯑꯒ ꯍꯦꯛ ꯍꯪꯕꯗꯨꯁꯨ꯫ ꯌꯥꯅꯤ, ꯌꯥꯅꯤ, ꯃꯦꯗꯥꯝ꯫ ꯃꯗꯨꯒꯤꯗꯤ ꯀꯩꯝꯇ ꯈꯟꯕꯤꯔꯣꯅꯨ꯫ ꯑꯩ ꯐꯅꯕꯗ ꯑꯗꯨꯝ ꯁꯤꯟꯖꯔꯛꯀꯦ꯫ ꯑꯩ ꯇꯁꯦꯡꯅ ꯑꯣꯐꯤꯁ ꯀꯥꯔꯛꯅꯕ ꯑꯩ ꯁꯣꯏꯗꯅ ꯑꯩ ꯍꯣꯠꯅꯖꯔꯛꯀꯦ꯫ ꯑꯁ, ꯌꯥꯝ ꯅꯨꯡꯉꯥꯏꯖꯔꯦ ꯑꯗꯨꯗꯤ꯫ ꯑꯩ ꯈꯧꯔꯥꯡꯅ ꯉꯥꯏꯖꯔꯤꯀꯣ꯫ ꯑꯇꯩ ꯑꯇꯩ ꯋꯥꯔꯤ ꯁꯥꯟꯅꯒꯗꯕ ꯈꯔꯁꯨ ꯑꯗꯨꯝ ꯂꯩꯔꯤꯌꯦ꯫ ꯑꯗꯨꯗꯤ ꯑꯩ ꯐꯔꯦ, ꯐꯔꯦ꯫ ꯊꯝꯕꯤꯔꯣ꯫ ꯃꯉꯥꯜ, ꯂꯥꯛꯑꯣ꯫ ꯆꯠꯂꯁꯤ꯫ ꯍꯣꯏ, ꯌꯥꯝꯃꯨꯗꯣ꯫ ꯀꯔꯤ ꯀꯔꯝꯕ ꯋꯥꯔꯛ ꯑꯦꯠ ꯍꯣꯝ? ꯑꯩꯒꯤ ꯐꯪꯐꯝ ꯊꯣꯛꯄ ꯄꯨꯝꯅꯃꯛ ꯅꯍꯥꯛꯅ ꯃꯥꯡꯍꯟꯗꯨꯅ ꯊꯝꯂꯤꯕꯅꯤ꯫ ꯑꯩꯒꯤ ꯇꯨꯡꯗ ꯄꯨꯂꯤꯁꯅ ꯀꯣꯏꯌꯦꯡ ꯌꯦꯡꯁꯤꯜꯂꯤ꯫ ꯐꯥꯒꯠꯈꯤꯕ ꯈꯔꯗꯨꯅ ꯃꯔꯝ ꯑꯣꯏꯔꯒ ꯑꯩꯒꯤ ꯀꯣꯛꯄꯨ ꯁꯥꯍꯜꯂꯤ꯫ ꯄꯨꯝꯅꯃꯛꯁꯤꯡ ꯑꯁꯦ ꯌꯥꯏꯐꯕ ꯅꯪꯒꯤ ꯍꯥꯛꯇꯛꯀꯤꯅꯤ꯫ ꯅꯪꯒꯤ ꯍꯥꯛꯇꯛꯀꯤ꯫ ꯃꯤꯑꯣꯏꯁꯤꯡ ꯑꯗꯨꯅ ꯅꯣꯡꯃꯩꯅ ꯀꯥꯞꯄꯗ ꯅꯪ ꯅꯨꯃꯤꯠ ꯑꯗꯨꯗ ꯁꯤꯔꯝꯂꯕꯗꯤ ꯑꯩ ꯀꯌꯥꯒꯤ ꯃꯇꯤꯛ ꯅꯨꯡꯉꯥꯏꯖꯒꯅꯤ꯫ ꯑꯅꯤꯁꯨꯕ ꯑꯦꯇꯦꯝ ꯇꯧꯕꯗꯨꯁꯨ ꯊꯥꯡ ꯑꯣꯏꯔꯁꯨ ꯅꯪꯕꯨ ꯂꯣꯏꯁꯤꯟꯕ ꯌꯥꯔꯕꯅꯤ꯫ ꯑꯗꯨꯕꯨ ꯀꯗꯥꯏꯗꯒꯤꯅꯣ ꯄꯨꯂꯤꯁ ꯍꯦꯛ ꯍꯥꯏꯖꯤꯜꯂꯛꯇꯅ ꯑꯩꯒꯤ ꯐꯣꯟ ꯑꯩꯅ ꯃꯨꯠꯊꯠꯍꯧꯗꯕꯗꯒꯤ ꯑꯩꯒꯤ ꯐꯣꯟꯗ ꯌꯥꯎꯈꯤꯕ ꯋꯥꯔꯤ ꯁꯥꯟꯅꯕꯒꯤ ꯀꯣꯜ ꯗꯤꯇꯦꯜꯁ ꯔꯦꯀꯣꯔꯗ, ꯃꯈꯣꯏꯒꯤ ꯅꯝꯕꯔꯁꯤꯡ ꯑꯗꯨ ꯄꯨꯂꯤꯁꯅ ꯊꯤꯔꯒ ꯀꯨꯞꯅ ꯌꯦꯡꯁꯤꯜꯂꯛꯄꯗꯒꯤ ꯏꯔꯥꯏ ꯂꯥꯏꯅ ꯍꯦꯛ ꯆꯞꯈꯠꯈꯤꯗ꯫ ꯑꯗꯨꯒ ꯑꯩꯕꯨꯅ ꯑꯋꯥꯐꯝꯗ ꯈꯖꯤꯛꯇ ꯉꯥꯏꯗ꯫ ꯑꯩꯒꯤ ꯃꯤꯁꯤꯡ ꯑꯗꯨꯅꯅꯦ, ꯑꯩꯒꯤ ꯇꯣꯉꯥꯟꯕ ꯅꯝꯕꯔꯗꯨꯗ ꯇꯧ ꯍꯥꯏꯕꯗꯨꯁꯨ ꯑꯩꯅ ꯍꯥꯏꯍꯧꯗꯕ꯫ ꯍꯦꯛꯇ ꯐꯣꯟ ꯇꯧꯁꯤꯜꯂꯛꯇꯅ ꯃꯗꯨꯗ ꯋꯥꯔꯤ ꯁꯥꯟꯅꯈꯤꯕꯒꯤ ꯅꯝꯕꯔ ꯈꯔ ꯂꯩꯍꯧꯕꯗꯨꯗꯒꯤ ꯄꯨꯂꯤꯁꯅ ꯂꯣꯀꯦꯁꯟ ꯑꯗꯨꯗ ꯅꯝꯗꯨꯅ ꯊꯤꯔꯛꯄꯗꯒꯤ, ꯃꯗꯨ ꯅꯠꯇꯕ ꯇꯥꯔꯕꯗꯤ, ꯌꯥꯏꯐꯕ, ꯅꯪꯒꯤ ꯑꯐꯕ ꯌꯥꯏꯐꯕ ꯅꯨꯃꯤꯠ ꯑꯃ ꯍꯥꯏꯕꯗꯣ ꯁꯣꯏꯗꯅ ꯑꯣꯏꯔꯝꯒꯗꯕꯅꯤ꯫ ꯃꯔꯝꯗꯤ ꯃꯄꯨꯒꯤ ꯂꯩꯀꯣꯜꯗ ꯏꯪꯅ ꯆꯤꯛꯅ ꯍꯩꯔꯥꯡ ꯂꯩꯅꯥꯡ ꯑꯣꯏꯅ ꯇꯤꯟꯈ꯭ꯔꯦ ꯍꯥꯏꯗꯅ꯫ ꯑꯗꯨꯕꯨ ꯃꯦꯗꯥꯝ ꯁꯤꯂꯦꯝꯕꯤ, ꯅꯍꯥꯛꯅꯗꯤ ꯑꯩꯕꯨ ꯃꯁꯤꯡ ꯊꯥꯗ꯭ꯔꯤ꯫ ꯀꯝꯄꯦꯅꯤ ꯑꯁꯤꯒꯤ ꯈ꯭ꯋꯥꯏꯗꯒꯤ ꯍꯦꯗꯇꯤ ꯑꯩꯅ ꯑꯣꯏꯐꯝ ꯊꯣꯛꯄꯅꯤ꯫ ꯀꯔꯤꯁꯨ ꯅꯠꯇꯕ ꯉꯔꯥꯡ ꯅꯍꯥꯟꯇ ꯂꯥꯛꯄ ꯃꯍꯥꯛꯅ ꯃꯍꯩ ꯃꯁꯤꯡ ꯈꯔ ꯍꯩꯕꯒꯤꯗꯃꯛ, ꯃꯄꯥꯟꯗ ꯂꯥꯏꯔꯤꯛ ꯂꯥꯏꯁꯨ ꯇꯝꯃꯩ ꯍꯥꯏꯕꯒꯤ, ꯃꯄꯥꯟꯗ ꯊꯕꯛ ꯇꯧꯔꯤ ꯍꯥꯏꯕꯒꯤꯗꯃꯛ ꯑꯩꯕꯨ ꯀꯔꯤꯁꯨ ꯂꯩꯇꯅ ꯈꯜ꯫ ꯑꯩꯒꯤꯁꯨ ꯃꯇꯝ ꯂꯥꯛꯈꯤꯅꯤ꯫ ꯅꯪꯅ ꯀꯔꯤ ꯇꯧꯕ ꯉꯝꯒꯗꯧꯔꯤꯕ? ꯃꯇꯝ ꯑꯗꯨꯗ ꯑꯩꯅ ꯃꯇꯤꯛ ꯆꯥꯕ ꯂꯃꯟ ꯈꯨꯝꯒꯅꯤ꯫ ꯍꯧꯖꯤꯛꯀꯤꯗꯤ ꯄꯨꯂꯤꯁꯀꯤ ꯀꯁꯇꯗꯤꯗ ꯂꯩꯔꯤꯕꯁꯤꯡ ꯑꯁꯤꯅ ꯑꯩꯒꯤ ꯃꯤꯡ ꯄꯟꯗꯅꯅꯕꯗꯤ ꯀꯦꯁ ꯑꯗꯨ ꯂꯣꯏꯁꯤꯟꯅꯅꯕꯒꯤꯗꯃꯛ ꯎꯄꯥꯏ ꯊꯤꯕ ꯇꯥꯕꯅꯤ꯫ ꯏꯃꯨꯡ ꯃꯅꯨꯡ ꯎꯅꯍꯜꯂꯒ ꯍꯥꯏꯕ ꯌꯥꯕ ꯋꯥ ꯃꯆꯤꯟ ꯀꯥꯡꯊꯣꯔꯛꯇꯅꯕ ꯑꯩꯅ ꯋꯥ ꯁꯣꯏꯗꯅ ꯍꯥꯏꯍꯟꯒꯅꯤ꯫ ꯃꯇꯝ ꯑꯗꯨ ꯐꯥꯎꯕ ꯅꯠꯇ꯭ꯔꯤꯕ ꯐꯥꯎꯕꯗꯤ ꯑꯩ, ꯑꯗꯨꯕꯨ ꯌꯥꯏꯐꯕ, ꯑꯩ ꯁꯣꯏꯗꯅ ꯁꯥ ꯐꯣꯡꯂꯛꯀꯅꯤ꯫ ꯑꯩꯅ ꯁꯥ ꯐꯣꯡꯂꯛꯄ ꯃꯇꯝ ꯑꯗꯨꯗ ꯃꯅꯤ ꯀꯅꯥꯅꯣ ꯍꯥꯏꯕꯗꯨ ꯈꯪꯒꯅꯤ꯫ ꯃꯅꯤ ꯍꯥꯏꯕꯒꯤ ꯋꯥꯍꯟꯊꯣꯛ ꯅꯪ ꯈꯪ꯫ ꯃꯅꯤ ꯍꯥꯏꯕꯗꯤ ꯍꯤꯔꯥ, ꯃꯅꯤ, ꯑꯇꯥꯡꯕ ꯗꯥꯏꯃꯟ꯫ ꯅꯪꯕꯨ ꯑꯩꯅ ꯁꯣꯏꯗꯅ ꯄꯔꯥ ꯇꯝꯕꯤꯈꯤꯒꯅꯤ꯫ ꯑꯣ, ꯑꯁꯣꯝꯗ ꯃꯦꯗꯥꯝꯁꯤ ꯂꯥꯛꯑꯦ꯫ ꯃꯦꯗꯥꯝ, ꯀꯩꯒꯤꯅꯣ ꯅꯪ ꯁꯤꯗ ꯑꯃꯨꯛ ꯂꯩꯔꯝꯃꯤꯗꯤ? ꯃꯦꯗꯥꯝ, ꯑꯩ ꯁꯣꯝ ꯅꯥꯀꯟꯒꯤ ꯇꯦꯛꯁꯇꯥꯏꯜ ꯀꯥꯡꯕꯨꯒꯤ ꯈꯔ ꯌꯦꯡꯁꯤꯜꯂꯣ꯫ ꯏꯀꯨꯏ ꯀꯨꯏꯗꯅ ꯌꯥꯏꯐꯕꯁꯨ ꯂꯥꯛꯑꯅꯤ꯫ ꯑꯣ, ꯃꯦꯗꯥꯝ, ꯃꯥ ꯀꯔꯝ ꯀꯥꯟꯗꯒꯤ ꯂꯥꯛꯀꯗꯕ? ꯑꯗꯨꯗꯤ ꯍꯥꯏꯕ ꯉꯝꯗ꯭ꯔꯤ꯫ ꯑꯗꯨꯕꯨ ꯂꯥꯛꯄꯗꯤ ꯁꯣꯏꯗꯅ ꯂꯥꯛꯑꯅꯤ꯫ ꯃꯍꯥꯛ ꯂꯥꯛꯇꯕꯗꯒꯤ ꯊꯕꯛ ꯑꯌꯥꯝꯕꯁꯨ ꯂꯣꯏꯅ ꯍꯣꯔꯒ ꯂꯩ꯫ ꯅꯈꯣꯏꯅꯁꯨ ꯀꯔꯤꯃꯠꯇ ꯐꯨꯀꯠꯄ ꯉꯝꯗꯦ꯫ ꯃꯍꯥꯛꯅ ꯁꯤꯖꯤꯟꯅꯔꯤꯕ ꯀꯣꯛꯁꯤꯅ ꯀꯔꯝꯕ ꯀꯣꯛꯅꯣ? ꯅꯈꯣꯏꯅ ꯁꯤꯖꯤꯟꯅꯔꯤꯁꯤꯅ ꯀꯔꯝꯕ ꯀꯣꯛꯅꯣ ꯍꯥꯏꯕꯗꯤ ꯈꯪꯗ꯭ꯔꯤ꯫ ꯃꯤꯒꯤ ꯃꯤ ꯌꯥꯝ ꯍꯥꯟꯅꯤ꯫ ꯃꯥꯅ ꯇꯧꯔꯤꯕ ꯊꯕꯛ, ꯅꯪꯅ ꯇꯧꯔꯤꯕ ꯊꯕꯛ, ꯅꯈꯣꯏ ꯀ꯭ꯋꯥꯂꯤꯐꯤꯀꯦꯁꯟꯁꯨ ꯌꯥꯝꯅ ꯈꯦꯠꯅꯕ ꯅꯠꯇꯦ꯫ ꯑꯗꯨꯕꯨ ꯇꯧꯊꯣꯔꯛꯄꯗꯗꯤ ꯌꯥꯏꯐꯕꯒꯤ ꯃꯅꯤꯡ ꯑꯗꯨꯝ ꯊꯥꯏꯅꯤꯀꯣ꯫ ꯃꯀꯣꯛ ꯊꯥꯕꯗꯤ ꯁꯨꯡꯉꯝ ꯉꯝꯗꯦꯕ꯫ ꯃꯦꯗꯥꯝ, ꯑꯩꯈꯣꯏꯗꯁꯨ ꯆꯥꯟꯁꯇꯨ ꯄꯤꯕꯤꯌꯨ꯫ ꯑꯩꯅ ꯍꯦꯟꯅ ꯃꯉꯣꯟꯗꯒꯤ ꯍꯦꯟꯅ ꯁꯣꯏꯗꯅ ꯇꯧꯔꯛꯀꯅꯤ꯫ ꯌꯥꯔꯦ, ꯌꯥꯔꯦ꯫ ꯊꯕꯛꯅ ꯇꯥꯛꯁꯤ꯫ ꯋꯥ ꯉꯥꯡꯕꯅ ꯀꯥꯟꯅꯔꯣꯏ꯫ ꯃꯦꯗꯥꯝ, ꯑꯁꯦꯡꯕ꯫ ꯆꯤꯟꯗ ꯍꯥꯏꯅꯕꯗꯤ ꯀꯥꯟꯅꯗꯦ꯫ ꯈꯨꯠꯇ ꯌꯦꯡꯅꯁꯤ꯫ ꯊꯕꯛꯇ ꯌꯦꯡꯅꯁꯤ ꯍꯥꯏꯔꯤꯕꯗꯨꯅꯤ꯫ ꯃꯍꯥꯛ ꯈꯛꯇ ꯅꯠꯇꯦ ꯃꯄꯥꯟꯗ ꯊꯕꯛ ꯇꯧꯔꯛꯄ꯫ ꯑꯩꯁꯨ ꯃꯄꯥꯟꯗ ꯊꯕꯛ ꯇꯧꯔꯛꯂꯤꯕꯅꯤ꯫ ꯑꯗꯨꯕꯨ ꯃꯉꯣꯟꯗꯒꯤ ꯑꯩꯅ ꯈꯖꯤꯛ ꯃꯐꯝ ꯑꯁꯤꯗ ꯂꯥꯛꯄ ꯊꯣꯛꯂꯛꯈꯤꯕꯒꯤ ꯋꯥꯅꯤ꯫ ꯃꯥꯅ ꯀꯣꯜꯍꯧꯕꯒꯤ ꯋꯥꯅꯤ꯫ ꯑꯗꯨꯕꯨ ꯑꯩꯅ ꯁꯤꯖꯤꯟꯅꯔꯤꯕ ꯄꯣꯠꯂꯝꯁꯤꯡ ꯑꯗꯨꯒ ꯍꯧꯖꯤꯛ ꯈꯔ AIꯒꯤ ꯖꯨꯒꯇ ꯈꯖꯤꯛꯇꯪ ꯑꯩꯈꯣꯏꯅ ꯑꯦꯗꯚꯥꯟꯁꯁꯦ ꯃꯥꯅ ꯈꯔ ꯍꯦꯟꯈꯤꯕꯒꯤ ꯋꯥꯅꯤ꯫ ꯑꯗꯨꯕꯨ ꯃꯦꯗꯥꯝ, ꯀꯔꯤꯁꯨ ꯅꯠꯇꯦ꯫ AIꯒꯤ ꯀꯣꯔꯁ ꯍꯥꯏꯕꯗꯨꯗꯤ ꯑꯗꯨꯝ ꯇꯧꯊꯣꯛꯂꯒ ꯂꯣꯏ ꯌꯥꯕ ꯉꯥꯛꯇꯅꯤ꯫ ꯇꯧꯔꯣ ꯀꯩꯅꯣ꯫ ꯅꯪꯁꯨ AIꯒꯤ ꯀꯣꯔꯁ ꯇꯧꯒꯦꯔꯥ, ꯀꯔꯤ ꯀꯔꯤꯅꯣ ꯕꯤꯖꯤꯅꯦꯁ ꯀꯣꯔꯁꯁꯤꯡꯗꯣ ꯅꯪꯁꯨ ꯑꯗꯨꯝ ꯇꯧꯊꯣꯛꯎ꯫ ꯑꯆꯪꯕꯁꯤꯡ ꯑꯗꯨꯗꯤ ꯀꯝꯄꯦꯅꯤꯁꯤꯒꯤ ꯐꯅꯤ ꯍꯥꯏꯔꯕꯗꯤ ꯑꯩ ꯃꯗꯨꯒꯤꯗꯃꯛꯇ ꯁꯦꯜ ꯊꯥꯗꯒꯦ ꯍꯥꯏꯔꯤꯕꯅꯤ꯫ ꯅꯈꯣꯏꯅ ꯃꯇꯤꯛ ꯆꯥꯕ, ꯅꯈꯣꯏꯅ ꯑꯐꯕ ꯑꯣꯏꯔꯛꯄ ꯍꯥꯏꯕꯗꯨꯗꯤ ꯑꯩꯒꯤꯗꯤ ꯂꯥꯏꯕꯛ ꯐꯕꯅꯤꯗꯅ꯫ ꯐꯔꯦꯁꯦ, ꯃꯥꯁꯨ ꯂꯥꯛꯀꯅꯤ ꯍꯥꯏꯔꯕꯅꯤꯅ ꯁꯣꯝꯒꯤ ꯑꯍꯜ ꯂꯃꯟꯁꯤꯡ ꯑꯋꯥꯠ ꯑꯄꯥ ꯑꯗꯨꯒ ꯀꯥ ꯍꯦꯟꯅ ꯑꯁꯣꯟ ꯑꯔꯥꯁꯤꯡꯗꯨꯗꯤ ꯍꯥꯟꯅꯒꯨꯝꯅ, ꯃꯦꯗꯥꯝ, ꯀꯔꯤꯒꯨꯝꯕ ꯑꯃꯠꯇ ꯍꯣꯡꯗꯣꯛꯄ ꯂꯩꯇꯦ꯫ ꯁꯤꯁꯇꯦꯝ ꯄ꯭ꯔꯣꯖꯦꯛ ꯃꯥꯅ ꯄꯥꯏꯔꯝꯕ ꯁꯤꯜꯂꯝꯕ ꯄꯨꯝꯅꯃꯛ ꯀꯔꯤꯃꯠꯇ ꯑꯣꯟꯊꯣꯛꯄ ꯅꯠꯇꯦ꯫ ꯃꯥꯅ ꯋꯥꯔꯛ ꯑꯦꯠ ꯍꯣꯝꯅꯦꯅ ꯃꯐꯝꯗꯒꯤ ꯇꯧꯔꯛꯂꯤꯁꯤꯡꯗꯨ ꯑꯇꯩ ꯑꯃꯠꯇ ꯅꯠꯇꯦ꯫ ꯁꯤꯗ ꯇꯧꯔꯤꯕ ꯊꯕꯛꯁꯤꯡꯁꯤꯁꯨ ꯃꯥ ꯂꯣꯏꯅ ꯌꯦꯡꯁꯤꯜꯂꯤ꯫ ꯑꯩꯈꯣꯏꯅ ꯀꯔꯤꯃꯠꯇ ꯁꯦꯝꯗꯣꯛ ꯁꯥꯗꯣꯛꯄ ꯌꯥꯕ ꯅꯠꯇꯦ꯫ ꯑꯗꯨ ꯃꯦꯗꯥꯝ, ꯃꯦꯗꯥꯝꯅꯁꯨ ꯃꯁꯤꯃꯇꯪꯗꯤ ꯑꯩꯈꯣꯏꯗ ꯑꯌꯥꯕ ꯄꯤꯕꯤꯌꯨ꯫ ꯀꯔꯤ ꯑꯌꯥꯕꯅꯣ ꯄꯤꯒꯗꯧꯔꯤꯕꯣ? ꯊꯕꯛ ꯈꯨꯗꯤꯡꯃꯛ ꯇꯧꯕꯗ ꯃꯉꯣꯟꯗ ꯔꯥꯏꯠꯇꯨ ꯂꯣꯏꯅ ꯄꯤꯕꯒꯨꯝ, ꯑꯩꯈꯣꯏꯗꯁꯨ ꯑꯩꯈꯣꯏꯅ ꯏꯅꯤꯡꯇꯝꯅ ꯊꯕꯛ ꯇꯧꯕ ꯌꯥꯕꯒꯤ ꯔꯥꯏꯠꯇꯨ ꯄꯤꯕꯤꯌꯨ꯫ ꯊꯕꯛ ꯃꯥꯏ ꯄꯥꯛꯂꯕꯗꯤ ꯍꯌꯦꯡ ꯁꯣꯏꯗꯅ ꯃꯦꯗꯥꯝꯈꯣꯏꯁꯨ ꯀꯥꯟꯅꯒꯅꯤ ꯍꯥꯏꯔꯤꯕ꯫ ꯃꯅꯤ, ꯅꯉꯣꯟꯗ ꯔꯥꯏꯠ ꯂꯣꯏ ꯄꯤꯔꯨꯔꯒ ꯊꯕꯛꯇꯨ ꯃꯥꯡꯂꯗꯤ ꯀꯝꯗꯧꯕ? ꯑꯩꯈꯣꯏꯅ ꯌꯥꯏꯐꯕꯗ ꯄꯤꯔꯤꯁꯤ ꯌꯥꯏꯐꯕꯅ ꯃꯥꯡꯍꯜꯂꯛꯄꯗꯤ ꯂꯩꯇꯦ꯫ ꯃꯥꯅ ꯃꯥꯡꯍꯜꯂꯛꯇꯕꯅꯤꯅ ꯃꯉꯣꯟꯗ ꯑꯩꯈꯣꯏꯅ ꯄꯤꯅꯤꯡꯕ ꯄꯤꯕ ꯃꯇꯝꯗ ꯑꯩꯈꯣꯏꯗ ꯀꯔꯤꯝꯇ ꯑꯃꯥꯡꯕꯗꯨ ꯂꯩꯇꯕ꯫ ꯑꯗꯨꯒ ꯅꯉꯣꯟꯗ ꯄꯤꯔꯨꯔꯒꯅ ꯀꯔꯤꯒꯨꯝꯕ ꯊꯕꯛꯇꯨ ꯃꯥꯡꯂꯛꯂꯒꯗꯤ ꯀꯝꯗꯧ ꯇꯥꯕ? ꯃꯦꯗꯥꯝ, ꯃꯉꯣꯟꯗ ꯊꯥꯖꯔꯤꯕ ꯑꯗꯨꯒꯨꯝ ꯑꯩꯈꯣꯏꯗꯁꯨ ꯊꯥꯖꯕꯗꯨ ꯊꯝꯕꯤꯌꯨ꯫ ꯃꯤꯒꯤ ꯃꯤ ꯑꯝꯍꯥꯅꯤ, ꯆꯞ ꯃꯥꯟꯅꯩ꯫ ꯃꯦꯗꯥꯝꯅ ꯑꯩꯈꯣꯏꯗꯅ ꯏꯊꯥ ꯊꯥꯖꯕꯤꯗꯕ, ꯑꯗꯨꯒ ꯃꯉꯣꯟꯗꯅ ꯀꯥ ꯍꯦꯟꯅ ꯊꯥꯖꯕꯤꯔꯤꯁꯤ ꯀꯔꯤ ꯃꯔꯝꯒꯤꯅꯣ ꯁꯤꯅꯤ? ꯑꯩꯅ ꯈꯟꯕꯗ ꯋꯥꯠꯇ ꯄꯥꯗꯕ ꯏꯃꯨꯡ ꯃꯅꯨꯡ ꯑꯣꯏꯕ, ꯁꯦꯟ ꯊꯨꯝ ꯄꯥꯏꯕ, ꯑꯗꯨꯒ ꯇꯧꯒꯦꯗ ꯇꯧꯕ ꯉꯝꯕ ꯏꯃꯨꯡ ꯑꯃꯒꯤ ꯃꯆꯥ ꯃꯁꯨꯅꯤ ꯍꯥꯏꯕꯒꯤꯗꯃꯛ, ꯑꯗꯨꯒ ꯁꯛ ꯀꯨꯆꯨ ꯄꯥꯟꯕꯒꯤꯗꯃꯛ, ꯃꯁꯛ ꯃꯇꯧ ꯐꯖꯩ ꯍꯥꯏꯅ ꯃꯦꯗꯥꯝꯅ, ꯅꯪꯒꯤ ꯋꯥꯐꯝꯗꯨ ꯀꯔꯤꯅꯣ? ꯃꯥ ꯃꯁꯛ ꯐꯖꯩ ꯍꯥꯏꯗꯨꯅ ꯑꯩꯅ ꯃꯉꯣꯟꯗ ꯉꯥꯎꯈꯤꯕ꯭ꯔꯣ? ꯑꯩꯒ ꯃꯥꯒ ꯀꯔꯤ ꯃꯔꯤ ꯂꯩꯅꯒꯦ ꯍꯥꯏꯕ? ꯁꯣꯔꯤ ꯃꯦꯗꯥꯝ, ꯑꯩꯒꯤ ꯋꯥꯈꯜꯃꯛꯇꯤ ꯃꯗꯨ ꯅꯠꯇꯦ꯫ ꯑꯩꯒꯤ ꯋꯥꯍꯩꯅ ꯂꯥꯟꯈ꯭ꯔꯕꯁꯨ ꯃꯦꯗꯥꯝ ꯉꯥꯛꯄꯤꯒꯅꯨ꯫ ꯅꯁꯥꯒꯤ ꯅꯊꯧꯗꯣ ꯐꯖꯅ ꯑꯗꯨꯝ ꯇꯧ꯫ ꯃꯤꯉꯣꯟꯗ ꯌꯦꯡꯁꯤꯟꯕꯒꯤ ꯃꯍꯨꯠꯇꯅꯦ, ꯏꯁꯥꯅ ꯊꯕꯛ ꯇꯧꯔꯒ ꯑꯐꯕ ꯊꯕꯛ ꯇꯧꯒꯦ ꯍꯥꯏꯕ ꯋꯥꯈꯜꯗꯣ ꯅꯪꯒꯤ ꯅꯀꯣꯛꯇꯨꯗ ꯑꯗꯨꯝ ꯈꯜꯂꯨ꯫ ꯃꯤꯅ ꯇꯧꯕ ꯊꯕꯛꯇꯅꯅꯦ ꯄꯪꯌꯦꯡꯗ ꯌꯦꯡꯁꯤꯟꯕ ꯁꯤꯡꯊꯥꯗꯕ, ꯅꯪ ꯅꯁꯥꯅ ꯇꯧꯕ ꯊꯕꯛꯇꯅ ꯊꯨꯠ ꯂꯥꯎꯕ ꯊꯕꯛꯇꯨꯗꯤꯅꯦ ꯀꯔꯤꯝꯇ ꯀꯥꯟꯅꯗꯦ꯫ ꯋꯥ ꯉꯥꯡꯕꯒꯤ ꯃꯍꯨꯠꯇ ꯃꯤꯅ ꯇꯧꯔꯤꯕꯗꯨꯒꯤ ꯅꯪꯅ ꯍꯦꯟꯅ ꯐꯩ ꯍꯥꯏꯔꯕꯗꯤ ꯊꯕꯛꯅ ꯎꯠꯂꯣ꯫ ꯅꯪꯒꯤꯁꯨ ꯑꯗꯨꯝ ꯑꯦꯄ꯭ꯔꯤꯁꯤꯌꯦꯁꯟ ꯐꯪꯒꯅꯤꯀꯣ꯫ ꯑꯩ ꯁꯤꯗꯩꯗ ꯋꯥ ꯆꯕꯦꯡ ꯆꯕꯦꯡ ꯉꯥꯡꯕ ꯑꯩ ꯄꯥꯝꯗꯦ꯫ ꯏꯁꯥꯅ ꯈꯪꯅ ꯊꯕꯛ ꯑꯗꯨꯝ ꯇꯧꯅꯁꯤꯗ꯫ ꯅꯠꯇ꯭ꯔꯅꯦ? ꯃꯤ ꯑꯃꯗ ꯍꯧꯖꯤꯛꯄꯨ ꯃꯤ ꯑꯃꯅ ꯇꯥꯛꯅꯤꯡꯉꯥꯏ ꯃꯔꯝꯁꯤꯕꯨ ꯀꯔꯤꯕꯨ ꯂꯩꯒꯦꯅꯦ? ꯅꯁꯥꯅ ꯋꯥꯈꯟꯗꯨ ꯇꯥꯔꯒ ꯂꯣꯏꯔꯦ꯫ ꯑꯩ ꯆꯠꯂꯦ꯫ ꯃꯦꯗꯥꯝ, ꯃꯦꯗꯥꯝ, ꯂꯥꯟꯅ ꯂꯧꯕꯤꯒꯅꯨ ꯃꯦꯗꯥꯝ꯫ ꯑꯩ ꯁꯨꯝ ꯁꯖꯦꯁꯟ ꯇꯧꯖꯕꯅꯤꯀꯣ ꯃꯦꯗꯥꯝ꯫ ꯑꯗꯨꯒꯤ ꯋꯥꯈꯜꯂꯣꯟꯗꯨꯅꯗꯤ ꯀꯗꯥꯏꯗꯒꯤ ꯌꯥꯒꯗꯒꯦ? ꯅꯈꯣꯏ ꯅꯈꯣꯏꯒꯤ ꯅꯛꯅꯕꯒꯤ ꯃꯔꯤ ꯂꯩꯅꯕꯒꯤ ꯃꯑꯣꯡꯗ ꯇꯧꯕꯗꯨꯒ, ꯄꯨꯝꯅꯃꯛ ꯋꯥꯟ ꯗꯦ, ꯅꯣꯡꯃꯗꯤ ꯑꯩꯒꯤ ꯈꯨꯠꯇ ꯂꯣꯏꯅ ꯇꯥꯒꯗꯕ ꯉꯥꯛꯇꯅꯤ꯫ ꯑꯗꯨꯕꯨ ꯑꯩ ꯅꯨꯃꯤꯠꯇꯨ ꯉꯥꯏꯒꯅꯤ꯫ ꯅꯈꯣꯏꯅ ꯊꯥꯖꯗꯕ ꯑꯩꯅ ꯀꯔꯤ ꯇꯧꯕ ꯉꯝꯕ ꯍꯥꯏꯕꯗꯨ ꯑꯩ ꯃꯌꯦꯛ ꯁꯦꯡꯅ ꯑꯩ ꯁꯣꯏꯗꯅ ꯎꯠꯀꯅꯤ꯫ ꯑꯩꯁꯨ ꯁꯣꯏꯗꯅ ꯀꯔꯤ ꯇꯧꯕ ꯉꯝꯃꯤ ꯍꯥꯏꯕꯗꯨ ꯅꯈꯣꯏꯗ ꯃꯌꯦꯛ ꯁꯦꯡꯅ ꯇꯥꯛꯀꯅꯤ, ꯁꯣꯏꯗꯅ ꯇꯥꯛꯀꯅꯤ꯫ ꯑꯁ, ꯀꯔꯤꯅꯣ ꯑꯃꯨꯛꯇꯣꯏꯕ? ꯅꯣꯡꯅꯦꯅꯅꯦ, ꯃꯇꯥꯡ ꯆꯥꯅꯗꯤ ꯍꯦꯛꯇ ꯆꯨꯗꯦꯗꯣ꯫ ꯍꯧꯖꯤꯛꯅ ꯅꯨꯡꯁꯥ ꯌꯥꯛꯇꯅ ꯑꯃꯨꯛ ꯁꯥꯏ꯫ ꯑꯍꯤꯡꯅꯅꯦ ꯑꯃꯨꯛ ꯅꯣꯡ ꯆꯨꯊꯔꯒꯅꯦ, ꯄꯣꯠ ꯆꯩꯁꯤꯗ ꯂꯩꯔꯤꯁꯤꯡꯁꯦ ꯐꯕꯗꯤ ꯂꯥꯏꯔꯗꯅ ꯅꯣꯡ ꯆꯨꯝꯃꯜꯂꯁꯨ ꯄꯠꯂꯤꯅꯦ꯫ ꯆꯨꯗ꯭ꯔꯦ, ꯕꯦꯔꯥ ꯇꯥꯏ꯫ ꯎ ꯃꯣꯔꯣꯛ ꯈꯔ ꯊꯥꯕꯁꯤꯁꯨ ꯂꯣꯏꯅꯅꯦ ꯅꯣꯡ ꯆꯨꯃꯟꯗꯅ ꯃꯈꯣꯡꯁꯦ ꯀꯣꯛꯐꯥꯏ ꯀꯥꯔꯕ꯭ꯔꯥ ꯈꯪꯗꯦ, ꯂꯣꯏꯅ ꯈꯨꯏ ꯈꯨꯏꯗꯅ ꯂꯦꯞ ꯂꯩꯔꯤꯕ꯫ ꯃꯅꯤꯡ ꯇꯝꯅꯅꯦ ꯁꯥꯠꯆꯕ ꯄꯥꯟꯖꯕꯗꯨ ꯉꯝꯗ꯭ꯔꯦꯗꯀꯣ꯫ ꯅꯣꯡ ꯅꯪꯒꯤꯅꯦ ꯊꯧꯁꯤꯁꯨꯅꯦ ꯑꯉꯛꯄꯅꯤ꯫ ꯋꯥꯠꯂꯦ ꯕꯦꯔꯥ ꯇꯥꯏꯗꯣ, ꯍꯦꯜꯂꯤ ꯕꯦꯔꯥ ꯇꯥꯏꯗꯣ, ꯀꯔꯤ ꯍꯥꯏꯒꯗꯕꯅꯣ ꯈꯪꯗꯦꯗ꯫ ꯏꯃꯥꯁꯦ ꯈꯨꯔꯨꯝꯖꯔꯤ, ꯏꯃꯥꯁꯦ ꯈꯨꯔꯨꯝꯖꯔꯤ꯫ ꯍꯩ, ꯅꯪꯕꯨ, ꯏꯃꯥꯁꯦ ꯀꯩꯅꯣ? ꯑꯩꯅꯦ ꯗꯤꯄꯛꯅꯦ꯫ ꯍꯣꯏꯅꯦꯍꯦ, ꯃꯤꯠꯁꯤꯅꯅꯦ ꯃꯦꯟ ꯃꯥꯟ ꯑꯃ ꯇꯥꯗ꯭ꯔꯕꯅꯤꯅꯦ꯫ ꯌꯦꯡꯉꯨꯅꯦ ꯁꯦ, ꯎ ꯃꯣꯔꯣꯛꯁꯤ ꯀꯌꯥ ꯐꯖꯅ ꯄꯥꯜꯂꯝꯂꯤꯕꯅꯣ꯫ ꯑꯩꯗꯤ ꯅꯥꯄꯟꯗꯨꯝ ꯇꯧꯔꯨꯔꯦꯅꯦ꯫ ꯍꯟꯗꯛꯇꯤ ꯑꯩꯒꯤ ꯎ ꯃꯣꯔꯣꯛꯁꯤ ꯌꯦꯡ ꯌꯦꯡꯗꯅ ꯀꯌꯥꯗ ꯅꯨꯡꯉꯥꯏꯅ ꯂꯩꯔꯅꯤꯅ ꯈꯜꯂꯨꯔꯦꯅꯦ꯫ ꯍꯧꯖꯤꯛꯅ ꯑꯃꯠꯇꯐꯥꯎ ꯄꯥꯟꯗ꯭ꯔꯦꯅꯦ, ꯂꯣꯏ ꯈꯨꯏ ꯈꯨꯏꯗꯅ꯫ ꯃꯤꯅꯤ ꯃꯤꯁꯧ ꯆꯪꯕꯗꯒꯤꯅꯦ ꯀꯪꯉꯤꯕ꯭ꯔꯥ? ꯀꯜꯂꯛꯄ ꯀꯟꯖꯥꯎꯕ ꯀꯅꯥ ꯌꯥꯎꯔꯕꯅꯣ? ꯑꯩꯅ ꯄꯨꯛ ꯐꯠꯇꯕꯒꯤꯔ ꯈꯪꯗꯦ꯫ ꯅꯤꯡꯊꯤꯖꯅ ꯇꯔꯪ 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 ꯄꯥꯟꯕꯗꯨ ꯀꯌꯥꯗꯤ ꯌꯦꯡꯕ ꯅꯨꯡꯉꯥꯏꯖꯩ꯫ ꯄꯨꯝꯅꯃꯛꯁꯦ ꯂꯣꯏꯅ ꯈꯨꯏꯔꯦꯗꯣ꯫ ꯏꯃꯥꯁꯦ, ꯇꯥꯏꯕꯪ ꯃꯥꯂꯦꯝ ꯑꯁꯤꯗꯁꯨ ꯄꯣꯠꯂꯝ ꯄꯣꯠꯆꯩꯁꯤꯡ ꯑꯁꯤꯒꯤ ꯑꯔꯣꯏꯕ ꯅꯥꯏꯕꯒꯨꯝ ꯃꯤꯑꯣꯏꯕꯒꯤ ꯄꯨꯟꯁꯤꯁꯨ ꯑꯔꯣꯏꯕ ꯅꯥꯏ꯫ ꯐꯖꯕ ꯐꯤꯔꯣꯟꯗꯨꯁꯨ ꯂꯩꯔꯨꯕ ꯅꯨꯃꯤꯠꯇꯨꯗꯤ ꯌꯥꯝ ꯐꯖꯩ, ꯑꯍꯥꯟꯕ ꯂꯤꯠꯂꯨꯕꯗꯨ ꯐꯖꯩ꯫ ꯃꯊꯪ ꯑꯍꯥꯟꯕ ꯁꯨꯔꯨꯕꯗꯩꯗꯤ ꯂꯩꯔꯛꯄ ꯅꯨꯃꯤꯠꯇꯨꯒꯤ ꯃꯍꯥꯎꯗꯣ ꯑꯗꯨꯝ ꯃꯥꯡꯈ꯭ꯔꯦ꯫ ꯑꯅꯤꯔꯛ ꯑꯍꯨꯝꯂꯛꯀ ꯁꯨꯔꯨꯔꯗꯤ ꯑꯗꯩꯗꯤ ꯐꯗꯥꯛ ꯐꯗꯥꯛ ꯇꯥꯔꯅꯤ꯫ ꯑꯍꯥꯟꯕ ꯂꯤꯠꯂꯨꯕꯗꯗꯤ ꯀꯩꯅꯣ ꯐꯂꯥꯡꯗ ꯉꯥꯕꯗ ꯉꯥꯒꯤꯅꯤ ꯀꯥꯏꯅ ꯈꯜꯂꯝꯃꯤꯅꯤ꯫ ꯑꯗꯒꯤꯗꯤ ꯑꯃꯨꯔꯛ ꯑꯅꯤꯔꯛ ꯂꯤꯠꯅꯔꯨꯕꯗꯩꯗꯤ ꯐꯂꯥꯡꯗ ꯉꯥꯕꯗ ꯅꯠꯇꯦ, ꯆꯧꯀ꯭ꯔꯤꯗ ꯐꯥꯟꯗ ꯊꯣꯛ ꯑꯗꯨꯝ ꯐꯝꯖꯜꯂꯦ ꯍꯥꯏꯖꯔꯤꯕ꯫ ꯍꯣꯏꯅꯦ ꯏꯕꯨꯡꯉꯣ, ꯅꯪꯅ ꯉꯥꯡꯕꯁꯤꯅ꯫ ꯑꯗꯨꯕꯨ ꯅꯪꯕꯨ ꯑꯥꯗꯩꯗ ꯅꯍꯩ ꯅꯁꯤꯡ ꯇꯝꯕꯗꯨ ꯀꯝꯗꯧꯔꯒꯦꯅꯦ? ꯃꯁꯤ ꯄꯨꯡꯂꯣꯏ ꯂꯣꯏꯔ ꯄꯣꯠꯅꯤꯗ꯫ MBAꯗꯣ ꯄꯨꯔꯥ ꯂꯣꯏꯔꯦ꯫ ꯁꯤꯗꯒꯤꯗꯤ MBAꯒꯤ ꯃꯊꯧ ꯑꯁꯤꯗꯤ ꯀꯩꯁꯨ ꯅꯠꯇꯦ꯫ ꯉꯥꯡꯕ ꯁꯛꯄ, ꯆꯤꯟ ꯌꯥꯝꯅ ꯉꯥꯡꯕ, ꯆꯤꯟ ꯌꯥꯝꯅ ꯐꯕ, ꯍꯤꯔꯝ ꯈꯨꯗꯤꯡꯃꯛꯇ ꯌꯥꯝ ꯅꯩꯅꯕ, ꯍꯤꯔꯝ ꯈꯨꯗꯤꯡꯃꯛꯇ ꯌꯥꯝꯅ ꯈꯪꯕꯁꯦ MBA ꯇꯧꯕ ꯀꯥꯡꯕꯨ ꯑꯩꯈꯣꯏꯅ ꯈꯔ ꯍꯦꯜꯂꯤ꯫ MBA ꯍꯥꯏꯁꯤꯅꯤ꯫ ꯌꯥꯝ ꯁꯦꯡꯅ ꯍꯥꯏꯔꯗꯤ ꯃꯣꯏ ꯏꯪꯂꯤꯁꯀꯤ ꯂꯣꯟꯗꯗꯤ ꯂꯩꯔꯤꯗꯨꯗꯤ ꯄꯨꯔꯥ ꯋꯥꯈꯜ ꯑꯃꯗ ꯁꯨꯝ ꯃꯃꯤꯡꯒꯗ ꯄꯪꯊꯣꯟ ꯊꯣꯟꯖꯕ ꯋꯥꯅꯦꯃꯤ꯫ ꯑꯩꯈꯣꯏ ꯁꯣꯝ ꯂꯣꯟꯗ ꯍꯥꯏꯔꯨꯔꯗꯤ ꯌꯥꯝ ꯐꯖꯈ꯭ꯔ ꯄꯣꯠꯅꯤꯗ꯫ M ꯍꯥꯏꯔꯦ, B ꯍꯥꯏꯔꯦ, ꯄꯨꯔꯥ A ꯍꯥꯏꯕꯗꯨꯅꯤ ꯇꯥꯔꯤꯁꯦ꯫ ꯍꯣꯏꯗꯦ ꯏꯕꯨꯡꯉꯣ, ꯅꯪꯁꯨ ꯉꯥꯡꯕꯗꯤ ꯑꯣꯟꯊꯣꯛꯅ ꯉꯥꯡꯉꯤ꯫ ꯏꯃꯥꯁꯦ, ꯁꯨꯝ ꯏꯃꯥꯁꯤꯗ ꯀꯨꯏꯖꯗꯅ ꯁꯨꯝ ꯋꯥꯐꯝ ꯑꯝꯇꯪ ꯁꯨꯝ ꯅꯣꯜꯂꯨꯛꯆꯔꯒ ꯁꯨꯝ ꯍꯪꯒꯠꯆꯕ ꯋꯥꯐꯝ ꯑꯝꯇꯪ ꯌꯥꯖꯒꯗ꯭ꯔꯥ? ꯀꯔꯤ ꯋꯥꯅꯣꯅꯦ ꯅꯪꯕꯣ? ꯑꯩꯅ ꯏꯁꯥꯒ ꯏꯅꯨꯡ ꯅꯨꯡꯉꯥꯏꯇꯦꯀꯣ꯫ ꯀꯨꯊꯤꯒ ꯌꯦꯡꯉꯨꯕꯒꯤꯅꯦ, ꯁꯤꯔꯥꯟ ꯇꯨꯔꯥꯟ ꯐꯥꯎꯕꯒꯤ ꯃꯔꯣꯜ ꯑꯃ ꯅꯨꯡꯉꯥꯏꯇꯕꯅꯦ꯫ ꯌꯨꯝ ꯑꯁꯤꯗꯅꯦ ꯇꯧꯔꯤꯕ ꯃꯑꯣꯡ ꯃꯇꯧꯁꯤꯒꯅꯦ, ꯑꯩ ꯅꯨꯡꯉꯥꯏꯐꯝ ꯈꯪꯕ ꯅꯠꯇꯦ꯫ ꯏꯃꯥꯁꯦ, ꯀꯩꯁꯨ ꯋꯥꯕꯤꯔꯨꯅꯨꯗ, ꯁꯤꯗꯒꯤꯗꯤ ꯅꯆꯥꯅꯁꯨ ꯂꯣꯏ ꯂꯩꯔꯤ ꯃꯌꯥꯝꯁꯨ ꯀꯩꯅꯣ, ꯅꯨꯡꯉꯥꯏꯕꯒꯤ ꯅꯨꯡꯉꯥꯏꯕ ꯉꯥꯛꯇ ꯑꯣꯏꯗꯧꯔꯕꯅꯤ꯫ ꯏꯃꯥꯁꯦ, ꯋꯥꯐꯝ ꯑꯝꯇꯪ ꯁꯨꯝ ꯍꯪꯒꯠꯆꯒꯦ ꯍꯥꯏꯕꯕꯨ, ꯀꯔꯤ ꯋꯥꯅꯣ ꯀꯣꯛ ꯍꯥꯏꯕ ꯌꯥꯗ꯭ꯔꯅꯦ? ꯍꯪꯒꯦꯒ ꯍꯥꯏꯒꯦꯒ, ꯋꯥꯗꯤ ꯅꯪ ꯉꯁꯥꯏꯅ ꯍꯥꯏꯔꯕ ꯅꯠꯇ꯭ꯔꯅꯦ? ꯆꯨꯝꯃꯦ, ꯆꯨꯝꯃꯦ꯫ ꯑꯩ ꯃꯅꯨꯡ ꯆꯪꯉꯒꯦ ꯍꯥꯏꯗꯨ ꯃꯅꯨꯡ ꯆꯪꯉ ꯍꯥꯏ ꯑꯗꯨꯅꯦ ꯑꯩꯅ ꯇꯧꯔꯤꯁꯦ꯫ ꯑꯣ, ꯁꯨꯃꯥꯏꯅ ꯇꯧꯕꯅꯤꯗ, ꯏꯃꯥꯁꯦ꯫ ꯄꯥꯟꯊꯣꯏꯁꯦ ꯊꯥ 3ꯒꯤ ꯃꯇꯨꯡꯗ ꯃꯥꯁꯦ ꯂꯨꯍꯣꯡꯕ ꯂꯣꯏꯔꯒꯗꯤ ꯃꯌꯨꯝꯗ ꯍꯜꯂꯅꯤꯀꯣ? ꯍꯣꯏꯅꯦ, ꯃꯌꯨꯝꯗ ꯍꯜꯂꯅꯤ꯫ ꯀꯩꯗꯧꯔꯒꯦ? ꯑꯁꯨꯝ ꯑꯩꯅ ꯁꯨꯝ ꯈꯜꯂꯤꯅꯤꯀꯣ, ꯃꯌꯨꯝꯗ ꯃꯥ ꯍꯟꯈ꯭ꯔꯒꯗꯤ ꯃꯥ ꯑꯃꯨꯛ ꯀꯔꯤ ꯇꯧꯗꯣꯏꯅꯣꯅ꯫ ꯃꯥꯒꯤꯁꯨ ꯌꯨꯝ ꯑꯃ ꯂꯩꯔꯤꯕꯅꯤꯅ ꯀꯔꯤ ꯀꯔꯤꯅꯣ, ꯑꯗꯨꯒ ꯃꯐꯝ ꯑꯗꯨꯗ ꯍꯤꯡꯖꯅꯅꯕꯒꯤꯗꯃꯛ ꯑꯩꯈꯣꯏꯅ ꯁꯦꯜ ꯈꯔꯁꯨ ꯄꯤꯒꯦꯅ ꯈꯜꯂꯤ꯫ ꯃꯄꯥ ꯅꯨꯄꯥꯒꯤꯗꯤ ꯃꯍꯩ ꯃꯁꯤꯡꯒꯤꯗꯃꯛꯇ ꯂꯣꯏꯅ ꯍꯣꯠꯅꯔꯕꯅꯤ꯫ ꯍꯧꯖꯤꯛꯁꯨ ꯑꯩꯅ ꯕꯣꯔꯗꯤꯡ ꯁ꯭ꯀꯨꯜ ꯑꯐꯕ ꯑꯃ ꯂꯩꯕꯗꯣ, ꯃꯣꯏꯒꯤꯗꯤ ꯑꯉꯥꯡꯁꯦ ꯑꯀꯛꯅꯕ ꯃꯁꯤꯡ ꯈꯔꯗ ꯑꯗꯨꯝ ꯀꯧꯕꯅꯤ꯫ ꯑꯗꯩꯗ ꯃꯣꯏ ꯄ꯭ꯔꯤꯟꯁꯤꯄꯥꯜꯗꯨꯅ ꯑꯉꯥꯡ ꯈꯔ ꯕꯣꯔꯗꯤꯡꯗ ꯂꯩꯔꯝꯕꯗꯣ ꯍꯣꯡꯗꯣꯛ ꯍꯣꯡꯖꯤꯟ ꯇꯧꯔꯦ꯫ ꯌꯥꯔꯒꯗꯤ ꯉꯥꯏꯍꯥꯛꯇꯪ ꯑꯉꯥꯡꯗꯨ ꯇꯧꯔꯒ ꯊꯥꯔꯛꯎ ꯍꯥꯏꯗꯅ ꯑꯩꯅ ꯄꯔꯞ ꯄꯔꯞ ꯍꯧꯖꯤꯛ ꯈꯛꯇ ꯌꯥꯏꯐꯕ ꯊꯥꯈ꯭ꯔꯤꯗꯨꯅꯤꯅꯦ꯫ ꯑꯣ, ꯑꯩꯈꯣꯏ ꯏꯕꯥꯏ ꯌꯥꯏꯐꯕꯅ ꯄꯨꯔꯤꯗꯣ ꯑꯗꯨꯒꯤ ꯑꯣꯏꯔꯦ꯫ ꯑꯩꯗꯤ ꯀꯩꯅꯣ ꯑꯃꯨꯛ ꯈꯜꯂꯨꯔꯦ꯫ ꯀꯔꯤ ꯈꯜꯂꯨꯔꯒꯦꯅꯦ ꯅꯪꯕꯣ? ꯅꯠꯇꯦ, ꯑꯩꯒꯤ ꯋꯥꯈꯜꯗꯤ ꯁꯨꯝ ꯐꯠꯇꯕ ꯅꯠꯇꯦꯗ ꯏꯃꯥꯁꯦ꯫ ꯑꯗ ꯏꯃꯥꯁꯦ, ꯑꯩꯅ ꯁꯨꯝ ꯈꯟꯖꯔꯤꯅꯦ꯫ ꯏꯃꯥꯁꯦ, ꯑꯩꯁꯨ MBAꯕꯨꯗꯤ ꯇꯝ ꯂꯣꯏꯔꯦ꯫ ꯑꯩꯁꯨ ꯀꯩ ꯀꯩꯅꯣ ꯄ꯭ꯔꯥꯏꯚꯦꯠ ꯀꯝꯄꯦꯅꯤ ꯐꯥꯔꯝ ꯑꯃꯗ ꯊꯕꯛ ꯐꯖꯕ ꯑꯝꯇ ꯇꯧꯒꯦꯅꯁꯨ ꯈꯟꯕꯁꯨ ꯂꯩꯔꯤ꯫ ꯏꯁꯥꯒꯤ ꯑꯣꯏꯅꯁꯨ ꯑꯗꯨꯝ ꯀꯩ ꯀꯩꯅꯣ ꯍꯤꯡꯕ ꯉꯝꯅꯕꯒꯤ ꯊꯕꯛ ꯇꯧꯕꯗꯤ ꯁꯤꯗꯒꯤꯗꯤ ꯏꯔꯥꯏ ꯂꯥꯏꯔꯅꯤ꯫ ꯍꯥꯟꯅꯗꯤ ꯀꯣꯛ ꯌꯥꯎꯗꯕꯩ ꯋꯥꯅꯤ, ꯍꯧꯖꯤꯛꯇꯤ ꯀꯣꯛꯁꯦ ꯈꯔ ꯌꯥꯎꯔꯛꯑꯕꯅꯤꯅ ꯍꯤꯡꯕ ꯉꯝꯅꯕꯗꯤ ꯑꯗꯨꯝ ꯍꯣꯠꯅꯔꯒꯦ ꯁꯤꯅꯦ ꯑꯩꯅ ꯈꯜꯂꯛꯏꯁꯦ꯫ ꯑꯗꯩꯗ ꯁꯨꯝ ꯄꯨꯟꯁꯤꯁꯦ ꯅꯨꯄꯤ ꯃꯆꯥ ꯑꯃꯁꯨ ꯁꯨꯝ ꯇꯉꯥꯏ ꯐꯗꯅꯗꯤ ꯑꯗꯨꯝ ꯆꯪꯉꯤꯗꯣ꯫ ꯅꯪꯒꯤꯁꯤ ꯅꯨꯄꯤ ꯊꯤꯅꯤꯡꯉꯦ, ꯅꯨꯄꯤ ꯊꯤꯗꯕ ꯌꯥꯗꯦ ꯁꯤꯔꯣ? ꯅꯠꯇꯦ, ꯅꯪꯅ ꯍꯥꯏꯔꯤꯕꯨ ꯄꯥꯟꯊꯣꯏꯒꯨꯝꯕ ꯃꯁꯛ ꯃꯇꯧ ꯐꯖꯕꯤ ꯑꯃ ꯊꯤꯔꯛꯎ꯫ ꯅꯠꯇꯦ, ꯅꯪꯒꯤꯗꯃꯛꯇ ꯑꯩꯉꯣꯟꯗ ꯍꯥꯏꯅꯔꯛꯑꯣꯒ ꯍꯥꯏꯔꯤꯕ꯭ꯔꯅꯦ? ꯑꯩꯗꯤ ꯉꯝꯃꯣꯏꯀꯣ ꯏꯕꯨꯡꯉꯣ꯫ ꯑꯗꯨꯒꯨꯝꯕ ꯊꯕꯛ ꯀꯥꯏꯗꯤ ꯑꯩꯗꯤ ꯌꯥꯎꯕ ꯉꯝꯃꯣꯏ꯫ ꯑꯗꯨꯒꯤ ꯅꯠꯇꯦꯕ ꯏꯃꯥꯁꯦ꯫ ꯑꯩꯅ ꯁꯨꯝ ꯈꯟꯖꯔꯤꯅꯤ ꯏꯃꯥꯁꯦ꯫ ꯁꯤꯗꯒꯤꯗꯤ ꯄꯥꯟꯊꯣꯏꯁꯨ ꯃꯥ ꯌꯨꯝ ꯍꯟꯈ꯭ꯔꯅꯤ꯫ ꯌꯨꯝꯗ ꯍꯜꯂ ꯃꯇꯨꯡꯗꯗꯤ ꯀꯩꯗꯧꯔꯨꯅꯤ? ꯃꯥꯁꯨ ꯑꯥꯗ ꯁꯨꯝ ꯂꯩ, ꯃꯤꯅ ꯃꯧꯅꯤ ꯑꯗꯨꯅꯤ ꯑꯗꯥꯅꯤ ꯑꯗꯨ ꯑꯗꯥꯒ ꯄꯪꯉꯥꯡ ꯉꯥꯡꯅꯕꯤꯗꯧ ꯁꯔꯨꯛ, ꯃꯁꯤ ꯌꯥꯔꯒꯗꯤ ꯃꯥꯁꯤ ꯌꯥꯅꯕ ꯑꯝꯇ ꯍꯥꯏꯅꯕꯤꯒꯦꯔꯥ? ꯃꯥꯁꯦ ꯃꯧ ꯑꯣꯏꯗꯨꯅ ꯁꯨꯝ ꯂꯩꯗꯧ ꯁꯔꯨꯛꯇꯤ ꯑꯩꯒ ꯀꯣꯛ ꯍꯣꯡꯉꯒ, ꯑꯁ, ꯑꯇꯩꯁꯨ ꯅꯠꯇꯦ ꯑꯗꯨꯝ, ꯄꯩꯁꯥ ꯅꯨꯡꯁꯥ ꯀꯩ ꯆꯪꯗꯕꯤꯗ ꯀꯩꯅꯣ, ꯑꯩꯗꯤ ꯀꯨꯟꯗꯣ ꯄꯔꯦꯡꯒ ꯍꯨꯛꯅꯗ꯭ꯔꯁꯨ ꯍꯌꯦꯡ ꯌꯨꯝꯗꯔ ꯀꯩꯅꯣ ꯃꯥꯡꯒꯣꯟꯗ ꯂꯩ ꯄꯔꯦꯡ ꯑꯃ ꯍꯩꯅꯧ ꯃꯅꯥꯒ ꯇꯧꯔ ꯃꯣꯏ ꯀꯨꯟꯗꯣ ꯑꯃꯅꯤꯒ ꯇꯧꯔ ꯂꯂꯤ ꯂꯂꯤ ꯇꯧꯔꯒ ꯂꯧꯈꯠꯄ ꯍꯥꯏꯕ꯭ꯔꯥ ꯀꯩꯅꯥ ꯀꯠꯄ꯭ꯔꯥ ꯍꯥꯏꯕ꯭ꯔꯥ ꯀꯩꯅꯣꯝꯃ ꯇꯧꯗꯥꯏꯅꯦ꯫ ꯑꯁ, ꯑꯣꯟꯊꯣꯛ ꯅꯨꯡꯉꯥꯏꯈꯤꯗꯦ꯫ ꯐꯣꯇꯣ ꯀꯥꯞꯄꯗ ꯏꯍꯥꯡ ꯍꯥꯡꯉꯗꯅ ꯐꯥꯔꯒ ꯍꯦꯛꯇ ꯀꯠꯄꯤꯕ ꯂꯨꯍꯣꯡꯕꯤ ꯃꯥꯟꯕꯗꯣ, ꯃꯗꯨ ꯀꯩꯁꯨ ꯀꯥꯏꯗꯦ꯫ ꯑꯩꯗꯤꯅꯦ, ꯑꯗꯨꯃꯥꯏꯅ ꯑꯣꯏꯔꯁꯨ ꯑꯗꯨꯝ ꯌꯥꯖꯩ꯫ ꯑꯗꯨ ꯃꯁꯦ ꯋꯥꯐꯝꯁꯦ ꯑꯝꯇ ꯃꯉꯣꯟꯗ ꯍꯥꯏꯐꯦꯠ ꯍꯧꯗꯣꯛꯄꯤꯕꯗ, ꯍꯩ, ꯃꯗꯨꯒꯤ ꯋꯥꯗꯣ ꯑꯩꯅ ꯍꯧꯗꯣꯛꯄꯗ ꯅꯨꯡꯉꯥꯏꯔꯣꯏꯅꯦꯍꯦ꯫ ꯅꯣꯏ ꯅꯁꯥ ꯅꯁꯥꯅ ꯉꯥꯡꯅꯕ ꯌꯥꯗ꯭ꯔꯅꯦ? ꯑꯩꯗꯤ ꯑꯗꯨꯒꯨꯝꯕꯗꯣ ꯍꯦꯡꯉꯣ ꯍꯦꯡꯉꯣ ꯇꯧꯕꯗꯣ ꯑꯩꯗꯤ ꯍꯩꯅꯗꯦꯀꯣ꯫ ꯑꯆꯥ, ꯏꯃꯥꯁꯦ, ꯂꯥꯟꯅ ꯂꯧꯕꯤꯒꯅꯨ꯫ ꯀꯩꯗꯧꯔꯒꯦ ꯏꯃꯥꯁꯦ? ꯑꯩꯅ ꯍꯥꯏꯖꯩꯁꯦ ꯑꯇꯩ ꯑꯇꯩꯒꯤ ꯅꯠꯇꯦꯕ, ꯃꯁꯥꯗ ꯍꯥꯏꯐꯦꯠꯇꯪ ꯃꯗꯨꯒꯤ ꯏꯪꯒꯤꯠꯇꯨꯃ, ꯏꯃꯥꯁꯦ, ꯑꯩꯅ ꯍꯥꯏꯁꯤꯕꯨ ꯂꯥꯟꯕ꯭ꯔꯅꯦ? ꯁꯤꯗꯒꯤꯗꯤ ꯑꯗꯨꯝ ꯑꯩꯈꯣꯏ ꯏꯕꯥꯏ ꯌꯥꯏꯐꯕꯒ ꯃꯣꯏ ꯑꯅꯤ ꯀꯥꯏꯗꯤ ꯀꯥꯏꯅꯔꯅꯦꯕ꯫ ꯍꯥꯏꯕꯗꯤ ꯇꯣꯉꯥꯟ ꯇꯣꯉꯥꯟ ꯂꯩꯔꯅꯤ, ꯃꯇꯝꯗꯨ ꯂꯣꯏꯔꯕꯅꯤꯅ꯫ ꯃꯇꯝ ꯁꯥꯡꯊꯈꯤꯒꯦꯅ ꯌꯥꯄꯣꯟꯇꯦꯕ꯫ ꯊꯕꯛ ꯇꯧꯕꯗ ꯆꯍꯤ 5 ꯁꯥꯡꯗꯣꯛꯆꯒꯦ ꯀꯥꯏꯅ, ꯂꯨꯍꯣꯡꯕꯗ ꯊꯥ 5, ꯆꯍꯤ 5 ꯈꯛꯇ ꯁꯥꯡꯗꯣꯛꯆꯒꯦꯗꯣ, ꯃꯗꯨ ꯌꯥꯗꯤ ꯌꯥꯔꯔꯣꯏꯗꯅ ꯏꯃꯨꯡꯁꯤꯗ꯫ ꯑꯗ ꯑꯩꯅ ꯈꯟꯖꯔꯛꯏꯅꯦ, ꯃꯥꯁꯨ ꯁꯨꯝ ꯆꯠꯈ꯭ꯔꯀꯥꯟꯗ ꯑꯥꯗꯩꯗ ꯅꯥꯏꯇꯣꯝ ꯇꯥ ꯂꯩꯗꯧ ꯁꯔꯨꯛꯄꯨꯗꯤ ꯑꯩꯁꯨ ꯁꯣꯝꯗ ꯅꯥꯏꯇꯣꯝꯅꯤ꯫ ꯀꯩꯗꯧꯒꯦꯒꯦ ꯑꯩꯕꯨ? ꯑꯁ, ꯃꯥꯒ ꯑꯣꯏꯅ, ꯍꯩ, ꯅꯪꯕꯨ ꯐꯖꯅ ꯂꯩꯁꯥꯕꯤ ꯑꯃ ꯇꯧꯔꯒ ꯂꯨꯍꯣꯡꯕꯗꯨ ꯅꯈꯣꯏꯒꯤ ꯏꯃꯥꯅꯁꯨ ꯄꯥꯝꯃꯝꯒꯅꯤ꯫ ꯑꯇꯩ ꯂꯥꯏꯔꯤ, ꯏꯃꯧ ꯑꯍꯟꯅꯕꯨ ꯀꯔꯤ ꯍꯥꯏꯔꯤꯒꯦꯅꯦ? ꯏꯃꯧ ꯑꯍꯟꯅꯁꯨ ꯅꯪ ꯍꯌꯦꯡ ꯃꯧꯒ ꯂꯨꯍꯣꯡꯉꯤ ꯈꯣꯠꯂꯤ ꯍꯥꯏꯗꯅ ꯄꯦꯄꯥ ꯄꯦꯄꯥ ꯉꯥꯡꯒꯅꯦ꯫ ꯍꯌꯦꯡ ꯑꯉꯥꯡ ꯑꯁꯤꯅ ꯃꯊ꯭ꯋꯥꯏ ꯅꯨꯡꯉꯥꯏꯇꯅꯅꯕꯅꯤ꯫ ꯅꯣꯏꯒꯤ ꯅꯆꯦꯅꯒ ꯃꯔꯣꯜ ꯑꯃ ꯃꯆꯤꯟꯗꯨ ꯌꯧ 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 ꯇꯧꯕꯅꯦ꯫ ꯍꯌꯦꯡ ꯄꯥꯟꯊꯣꯏꯗ ꯑꯃꯨꯛ ꯊꯤꯅ ꯆꯩꯅ ꯉꯥꯡꯕꯤꯔꯗꯤ, ꯑꯁ, ꯏꯃꯥꯁꯦ, ꯃꯗꯨ ꯋꯥꯗꯤ ꯀꯔꯤꯝꯇ ꯈꯟꯖꯗꯦ꯫ ꯃꯥꯅꯕꯨꯅꯦ ꯍꯣꯏꯅ ꯍꯥꯏꯔꯗꯤꯅꯦ, ꯑꯩꯗꯤ ꯑꯗꯨꯝ ꯌꯥꯔꯕꯅꯤ꯫ ꯑꯗꯨꯒꯤ ꯃꯊꯛꯇ ꯀꯅꯥꯝꯇ ꯀꯔꯤꯝꯇ ꯃꯗꯨꯗ ꯉꯥꯡꯕꯤꯅꯕꯒ ꯂꯩꯒꯗꯕ ꯅꯠꯇꯦꯗ꯫ ꯀꯅꯥꯅ ꯀꯔꯤꯕꯨ ꯍꯥꯏꯖꯔꯨꯅꯦꯒꯦ? ꯀꯅꯥꯅ ꯃꯣꯗꯣ ꯂꯩꯁꯤꯜꯂꯨꯅꯦꯒꯦ? ꯑꯩꯈꯣꯏ ꯏꯁꯥ ꯏꯁꯥ ꯌꯥꯅꯔꯒ ꯂꯣꯏꯔꯦ ꯍꯥꯏꯖꯔꯤꯕ꯫ ꯁꯤꯗꯕꯨ, ꯏꯃꯥꯁꯦ, ꯋꯥꯐꯝꯁꯦ, ꯍꯩ, ꯑꯩꯗꯤ ꯃꯗꯨꯒꯤꯗꯃꯛ ꯍꯥꯏꯕ ꯉꯝꯃꯣꯏ ꯀꯣ꯫ ꯅꯈꯣꯏ ꯌꯥꯅꯅ ꯌꯥꯅꯅꯕ ꯑꯗꯨꯝ ꯍꯥꯏꯅꯧ꯫ ꯇꯧꯕꯗꯗꯤ ꯊꯥ 3 ꯐꯥꯗꯔꯤ ꯀꯣ, ꯊꯥ 3 ꯐꯥꯗꯔꯤ ꯍꯥꯏꯔꯤꯕꯁꯤꯅꯤ꯫ ꯑꯩ ꯋꯥꯍꯩ ꯌꯥꯝꯅꯅꯦ ꯉꯥꯡꯍꯟꯒꯅꯨ꯫ ꯅꯨꯃꯤꯠ 18ꯅꯤ ꯍꯧꯖꯤꯛ ꯂꯩꯔꯤꯁꯤ ꯅꯪ ꯈꯪꯉꯦꯗꯅ꯫ ꯑꯁ, ꯍꯣꯏꯅꯦ, ꯑꯗꯨꯕꯨꯗꯤ ꯑꯩ ꯂꯥꯛꯄꯗꯒꯤ, ꯑꯁ, ꯍꯩ, ꯑꯗꯨꯕꯨ ꯅꯪꯕꯨ ꯅꯨꯃꯤꯗꯥꯡ ꯂꯩꯔꯣꯏ꯫ ꯏꯃꯥꯁꯦ, ꯑꯩ ꯆꯠꯈꯤꯗꯣꯏꯅꯤ꯫ ꯑꯥꯗ ꯏꯃꯥ ꯂꯩꯕꯅꯤ ꯅꯨꯡꯉꯥꯏꯇꯦ꯫ ꯁꯤꯗ ꯏꯆꯦ ꯃꯅꯥꯛꯇꯩ ꯁꯨꯝ ꯂꯥꯛꯄꯁꯤꯗꯅꯦ, ꯏꯃꯥꯁꯦ, ꯏꯀꯥꯏ ꯍꯪꯒꯣꯏꯅ ꯍꯥꯏꯔꯕꯗ, ꯑꯩꯗꯤ ꯃꯐꯝꯁꯦ ꯐꯠ ꯂꯥꯛꯄꯗ ꯄꯥꯟꯊꯣꯏ ꯎꯔꯨꯕꯗꯒꯤ ꯄꯨꯡꯉꯥꯎ ꯉꯥꯎꯈ꯭ꯔꯕꯅꯤ꯫ ꯇꯁꯦꯡꯅ ꯍꯥꯏꯔꯕꯗꯤ, ꯃꯧꯅꯤ, ꯑꯗꯨꯅꯤ, ꯑꯩꯈꯣꯏ ꯌꯥꯏꯐꯕꯩ ꯅꯨꯄꯤꯅꯤ ꯍꯥꯏꯗꯤ ꯑꯩ ꯉꯥꯎꯖꯒꯗꯕ ꯀꯔꯤꯝ ꯂꯩꯇꯦꯀꯣ꯫ ꯑꯗꯩꯗ ꯃꯥꯗꯤ ꯑꯗꯨꯝ ꯂꯩꯁꯥꯕꯤꯅꯤ, ꯇꯉꯥꯏ ꯐꯗꯅ ꯃꯥ ꯃꯃꯤꯡꯇꯒꯤ ꯑꯣꯏꯅ ꯂꯨꯍꯣꯡꯕꯅꯤ ꯀꯥꯏꯅ ꯍꯥꯏꯕꯗꯨꯗꯅꯦ ꯑꯩꯁꯦ ꯁꯠ ꯍꯦꯛꯇ ꯉꯥꯎꯁꯟꯈꯤꯗꯅꯕ꯫ ꯑꯁ, ꯐꯤꯕꯝ ꯑꯃꯅꯤ ꯑꯩꯅ ꯍꯧꯖꯤꯛ ꯇꯧꯔꯤꯁꯦ꯫ ꯃꯥꯏꯁꯦ ꯑꯣꯟꯊꯣꯛꯅ ꯏꯀꯥꯏ ꯈꯪꯈꯤꯗ꯭ꯔꯕ ꯍꯥꯏꯗꯨꯅꯤ꯫ ꯑꯗꯨꯕꯨ ꯀꯩꯗꯧꯔꯨꯅꯤ, ꯀꯩꯗꯧꯕ ꯏꯀꯥꯏꯔꯨꯅꯤꯒꯦ? ꯅꯨꯡꯁꯤꯕ ꯐꯪꯗꯣꯔꯤꯕꯅꯤꯅꯀꯣ꯫ ꯁꯤꯗꯩꯗ ꯀꯩꯁꯨ ꯀꯪ ꯀꯣꯠꯅꯤꯡꯉꯥꯏ ꯃꯆꯥꯗꯨ ꯀꯩꯁꯨ ꯂꯩꯇꯦꯕ꯫ ꯌꯥꯝ ꯁꯦꯡꯅ ꯍꯥꯏꯔꯒꯗꯤ ꯑꯩꯅ ꯃꯥꯕꯨ ꯅꯨꯡꯁꯤꯖꯔꯤꯕ, ꯑꯗꯨꯒ ꯃꯥꯅ ꯑꯃꯨꯛꯇꯪ ꯃꯌꯦꯛ ꯁꯦꯡꯅ ꯈꯪꯕꯤ ꯇꯥꯔꯒꯗꯤ, ꯑꯁ, ꯆꯞ ꯆꯥꯅꯗꯤ ꯌꯥꯗꯤ ꯌꯥꯔꯕꯅꯤ꯫ ꯑꯗꯨꯕꯨ ꯍꯩ, ꯍꯩ, ꯅꯣꯏ ꯑꯗꯨꯝ ꯍꯥꯏꯅꯧ, ꯅꯣꯏ ꯑꯗꯨꯝ ꯍꯥꯏꯅꯧ꯫ ꯑꯁ, ꯏꯃꯥꯁꯦ, ꯌꯥꯔꯒꯗꯤ ꯁꯤꯗꯤ ꯃꯥ ꯃꯌꯨꯝꯗ ꯍꯟꯈ꯭ꯔꯀꯥꯟꯗ ꯀꯅꯥꯒꯅꯣ ꯃꯥ ꯂꯩꯗꯣꯏꯗꯨꯕꯣ? ꯑꯗꯨ ꯁꯔꯨꯛꯄꯨꯗꯤ ꯆꯥꯕ ꯊꯛꯄꯗꯨ ꯈꯔ ꯏꯕꯥꯅꯤ ꯆꯪꯗꯨꯅ ꯍꯣꯠꯅꯃꯤꯟꯅꯔ ꯂꯣꯏꯔꯦ꯫ ꯅꯨꯡꯉꯥꯏ ꯌꯥꯏꯐꯕꯗꯨꯕꯨꯗꯤ ꯑꯗꯨꯝ ꯍꯣꯠꯅꯔꯒ ꯄꯨꯟꯅ ꯑꯗꯨꯝ ꯌꯥ ꯄꯣꯠꯅꯦꯕ꯫ ꯑꯩꯅ ꯁꯨꯝ ꯃꯥꯒꯤ ꯃꯔꯝꯗꯁꯨ ꯑꯩꯁꯨ ꯈꯔ ꯊꯤꯖꯒꯦ, ꯃꯣꯏ ꯑꯁꯣꯝ ꯈꯨꯡꯒꯪꯗ ꯆꯠꯂꯒ ꯃꯥꯒꯤ ꯃꯔꯝꯗꯁꯨ ꯈꯔ ꯅꯩꯅꯖꯒꯦꯁꯨ ꯑꯩ ꯀꯟꯅ ꯍꯣꯠꯅꯖꯔꯤ꯫ ꯑꯗꯣ ꯑꯩꯒꯤ ꯊꯃꯣꯏꯁꯤꯗꯤ ꯀꯥ ꯍꯦꯟꯅ ꯍꯣꯡꯗꯣꯛꯄ ꯌꯥꯗꯧ ꯃꯥꯟꯗ꯭ꯔꯦ꯫ ꯑꯩ ꯃꯥꯕꯨ ꯇꯁꯦꯡꯅ ꯑꯩ ꯑꯗꯨꯝ ꯅꯨꯡꯁꯤꯕꯁꯤꯗꯒꯤ ꯑꯩ ꯆꯞ ꯆꯥꯅ ꯑꯩ ꯍꯣꯡꯗꯅ ꯑꯗꯨꯝ ꯂꯦꯞꯄꯒ ꯑꯩ ꯂꯩꯖꯔꯒꯦ꯫ ꯃꯁꯤꯗ ꯑꯩ ꯑꯇꯣꯞꯄ ꯀꯔꯤꯃꯠꯇ ꯑꯩ ꯆꯪꯗꯧ ꯃꯥꯟꯗ꯭ꯔꯦ꯫ ꯃꯁꯤ ꯅꯠꯇ꯭ꯔꯒꯗꯤ ꯑꯩ ꯑꯇꯣꯞꯄꯁꯤ ꯏꯌꯥ ꯌꯥꯗꯧ ꯃꯥꯟꯗ꯭ꯔꯦꯗ ꯑꯩ꯫ ꯍꯩ, ꯍꯩ, ꯌꯥꯏꯐꯕ, ꯀꯩꯗꯧꯔꯦ ꯅꯪꯅ ꯑꯗꯩꯗ? ꯅꯈ꯭ꯌꯥ ꯆꯤꯛꯑꯒ ꯂꯦꯞꯄꯤꯗꯨ ꯀꯩꯗꯧꯔꯒꯦ? ꯆꯤꯟꯁꯤ ꯀꯩꯅꯣꯝꯃ ꯆꯤꯛꯈꯤꯕꯅꯦ, ꯏꯃꯥ꯫ ꯑꯩ ꯀꯩꯁꯨ ꯇꯧꯗꯦ꯫ ꯏꯕꯥꯏ, ꯀꯌꯥꯝ ꯀꯨꯏꯔꯒꯦ ꯏꯕꯥꯏ? ꯏꯕꯥꯏꯗꯤ ꯁꯤꯗ ꯂꯦꯞꯄ ꯂꯩꯔꯝꯃꯤꯅꯦ꯫ ꯏꯃꯥ, ꯃꯉꯥ꯫ ꯀꯩꯅꯣ? ꯑꯁ, ꯃꯈꯨꯠꯇ ꯑꯆꯥꯄꯣꯠ ꯀꯌꯥꯝ ꯄꯥꯏꯔꯤꯍꯦ? ꯀꯩꯅꯣ? ꯑꯁ, ꯀꯦꯛ ꯀꯌꯥꯝ ꯄꯥꯏꯔꯤꯍꯦ ꯁꯤꯗꯤ ꯀꯩꯅꯣ? ꯑꯪꯀꯜ, ꯁꯤ ꯆꯥꯎ, ꯑꯪꯀꯜ꯫ ꯌꯥꯅꯤ, ꯌꯥꯅꯤ, ꯅꯪꯒꯤ ꯆꯥꯎ, ꯅꯪꯒꯤꯗꯣ ꯄꯥꯏꯁꯜꯂꯣ, ꯄꯥꯏꯁꯜꯂꯣ, ꯄꯥꯏꯁꯜꯂꯣ꯫ ꯑꯩ ꯑꯊꯨꯝꯕ ꯆꯥꯔꯣꯏ, ꯑꯊꯨꯝꯕ ꯆꯥꯔꯣꯏ꯫ ꯁꯤ, ꯍꯧꯖꯤꯛꯀꯥꯟꯗꯤꯅꯦ, ꯑꯉꯥꯡꯁꯨ ꯉꯥꯏꯔꯦ, ꯆꯣꯀ꯭ꯂꯦꯠ ꯑꯗꯨꯒ ꯑꯊꯨꯝꯕ ꯆꯥꯕ ꯌꯥꯝ ꯐꯠꯇ꯭ꯔꯕꯅꯤꯀꯣ꯫ ꯑꯪꯀꯜ, ꯁꯤ ꯈꯤꯇꯪ ꯆꯥꯕꯗꯤ ꯀꯩꯁꯨ ꯇꯧꯔꯣꯏ꯫ ꯑꯩ ꯍꯥꯏꯒꯦ, ꯑꯩꯅ ꯍꯥꯏꯕꯁꯦ ꯃꯨꯟꯅ ꯇꯥꯎ꯫ ꯁꯦ, ꯃꯨꯟꯅ ꯇꯥꯎꯀꯣ ꯁꯦ꯫ ꯑꯪꯀꯜ, ꯁꯦ, ꯀꯩꯁꯨ ꯇꯧꯔꯣꯏꯕ꯫ ꯍꯩ, ꯃꯤꯅ ꯍꯥꯏꯁꯦ ꯇꯥꯎꯅꯦ꯫ ꯁꯦ, ꯂꯣꯏꯅꯃꯛ ꯁꯣꯐ ꯗ꯭ꯔꯤꯡ, ꯀꯣꯜ ꯗ꯭ꯔꯤꯡ ꯄꯨꯝꯅꯃꯛꯁꯤꯡ ꯑꯁꯦ ꯕꯣꯇꯜ ꯑꯃꯗ ꯌꯥꯎꯔꯤꯁꯦ ꯁꯨꯒꯔ ꯀꯌꯥꯅꯣ ꯁꯦ ꯅꯥꯀꯟꯗ ꯁꯤꯗ ꯏꯔꯤꯁꯦ ꯎꯔꯕ? ꯍꯥ? ꯁꯤꯗ ꯏꯔꯤꯁꯦ ꯎꯔꯕ꯭ꯔꯥ? ꯁꯤꯗ ꯀꯥꯔꯕꯣꯍꯥꯏꯗ꯭ꯔꯦꯠ, ꯁꯨꯒꯔ, ꯆꯤꯅꯤꯁꯤ ꯌꯦꯡꯉꯨ ꯀꯌꯥꯝ ꯌꯥꯎꯒꯦ ꯌꯦꯡꯉꯨꯁꯦ꯫ ꯍꯥ? ꯁꯤꯅꯗꯤ ꯑꯉꯥꯡꯁꯤꯡꯗꯨ ꯆꯥꯎꯔꯛꯑꯀꯥꯟꯗ ꯂꯣꯏꯅ ꯁꯨꯒꯔ ꯗꯥꯏꯕꯦꯇꯤꯁ ꯅꯥꯒꯗꯧꯔꯤꯕ꯫ ꯑꯗꯨꯅ ꯃꯈꯜ ꯈꯨꯗꯤꯡꯃꯛ ꯂꯣꯏꯅꯃꯛ ꯂꯤꯛꯂꯤꯗ ꯍꯥꯟꯕ ꯑꯣꯏꯔꯣ, ꯄ꯭ꯂꯥꯁꯇꯤꯛꯇ ꯍꯥꯟꯕ ꯑꯣꯏꯔꯣ, ꯑꯊꯨꯝꯕ ꯍꯩ ꯃꯍꯤ ꯑꯁꯦ ꯃꯁꯤꯕꯨ ꯑꯉꯥꯡ ꯑꯣꯏꯔꯤꯉꯩꯗ ꯑꯗꯨꯝ ꯊꯛꯑꯕ, ꯍꯌꯦꯡ ꯆꯥꯎꯔꯀꯥꯟꯗ ꯗꯥꯏꯕꯦꯇꯤꯁ ꯀꯣ, ꯃꯈꯜ ꯈꯨꯗꯤꯡꯃꯛꯀꯤ ꯂꯥꯏꯅꯥ ꯅꯥꯕ ꯉꯝꯕ ꯑꯅꯥꯕ ꯀꯌꯥ ꯑꯃ ꯅꯥꯍꯟꯒꯗꯧꯔꯤꯕꯅꯤ꯫ ꯖꯪ ꯐꯨꯗꯁꯤꯡ ꯑꯁꯦ ꯉꯁꯤ ꯁꯥꯔꯒ ꯉꯁꯤ ꯂꯣꯏꯅꯃꯛ ꯑꯩꯈꯣꯏꯅ ꯆꯥꯕ ꯅꯠꯇꯦꯕ꯫ ꯉꯁꯤ ꯁꯥꯔꯛꯏꯁꯦ ꯁꯤꯅ ꯅꯨꯃꯤꯠ ꯀꯌꯥꯅꯤ ꯊꯝꯕ ꯌꯥꯅꯅꯕꯅ ꯍꯤꯗꯥꯛ ꯀꯥꯞꯁꯟꯗꯅ ꯈꯣꯠꯇꯅ ꯍꯥꯞꯄꯛꯏꯕꯅꯤ ꯁꯦ ꯄꯨꯝꯅꯃꯛꯁꯤꯡ ꯑꯁꯦ꯫ ꯍꯥ? ꯁꯤ ꯌꯥꯝ ꯀꯥ ꯍꯦꯟꯅ ꯆꯥꯕ ꯐꯕ ꯅꯠꯇꯦꯀꯣ ꯁꯦ꯫ ꯁꯤ꯫ ꯌꯥꯔꯦ꯫ ꯅꯪꯅ ꯑꯉꯥꯡꯗ ꯇꯥꯛꯇ꯭ꯔꯕꯁꯨ ꯑꯩꯅ ꯂꯣꯏ ꯇꯥꯛꯀꯅꯤ, ꯑꯩ ꯂꯣꯏ ꯈꯪ꯫ ꯀꯩꯅꯣ ꯏꯕꯥꯏ? ꯑꯉꯥꯡꯗ ꯁꯨꯝ꯫ ꯑꯩ ꯂꯣꯏꯅ ꯈꯪꯉꯤ꯫ ꯆꯥꯕ ꯊꯛꯄ ꯄꯨꯝꯅꯃꯛ ꯐꯕ ꯐꯠꯇꯕ꯫ ꯉꯁꯤ ꯅꯣꯡꯃꯈꯛ ꯆꯥꯕꯅꯤ꯫ ꯑꯉꯥꯡꯁꯤꯅ ꯆꯥꯅꯤꯡꯉꯤ ꯍꯥꯏꯕꯗꯒꯤ ꯂꯩꯕꯅꯤ꯫ ꯑꯩꯅꯁꯨ ꯂꯝꯕꯤꯗ ꯂꯣꯏꯅ ꯇꯥꯛꯈ꯭ꯔꯕꯅꯤ꯫ ꯃꯇꯨꯡꯗ ꯃꯥ ꯁꯤꯒꯨꯝꯕ ꯆꯥꯔꯣꯏ꯫ ꯑꯣ, ꯏꯕꯥꯏ, ꯑꯗꯨꯅꯤꯗꯅꯀꯣ꯫ ꯏꯕꯥꯏꯅ ꯍꯥꯏꯕꯤꯔꯤꯗꯨ ꯆꯨꯝꯃꯤ꯫ ꯑꯩ ꯈꯪꯉꯦꯗꯅ ꯏꯕꯥꯏꯅꯁꯨ ꯍꯥꯏꯔꯤꯁꯦ ꯅꯪ ꯂꯝꯕꯤꯗ꯫ ꯍꯣꯏ, ꯂꯝꯕꯤꯗ ꯌꯥꯝꯕꯨꯡꯗꯣꯟꯅꯕꯨꯗꯤ ꯃꯌꯥꯝ ꯇꯥꯛꯂꯛꯑꯦ꯫ ꯃꯥꯅ ꯑꯆꯥꯄꯣꯠ ꯆꯥꯒꯦꯔꯥ ꯍꯥꯏꯕꯗ ꯑꯩꯅ ꯄꯦꯀꯦꯠꯀꯤ ꯑꯆꯥꯄꯣꯠꯇꯨꯒ ꯑꯗꯨꯒ ꯀꯣꯜ ꯗ꯭ꯔꯤꯡꯛꯁꯤꯒ ꯌꯥꯝꯕꯨꯡꯇꯣꯟꯅ ꯂꯩꯕꯤꯕꯅꯦ꯫ ꯍꯌꯦꯡꯈꯩꯗꯤ ꯊꯛꯀꯅꯨ ꯍꯥꯏ꯫ ꯑꯣ, ꯑꯩ ꯊꯛꯑꯔꯣꯏ, ꯁꯤ ꯊꯝꯃꯒꯦ ꯑꯩ꯫ ꯒꯨꯗ, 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 ꯒꯨꯗ꯫ ꯌꯥꯝ ꯐꯔꯦ, ꯌꯥꯝ ꯐꯔꯦ, ꯌꯥꯝ ꯐꯔꯦ꯫ ꯃꯉꯥꯜ, ꯅꯪ ꯆꯪꯉꯣ꯫ ꯍꯣꯏ, ꯆꯪꯉꯒꯦ꯫ ꯍꯩ, ꯀꯔꯤ ꯇꯧꯔꯦ? ꯀꯔꯤ ꯍꯥꯏꯅꯔꯦ? ꯏꯃꯥ, ꯑꯩ ꯀꯣꯟꯅ ꯍꯥꯏꯒꯦ꯫ ꯍꯣ, ꯐꯔꯦ, ꯐꯔꯦ, ꯁꯤꯃ, ꯄꯣꯠꯂꯝꯁꯤꯡꯁꯤ ꯄꯨꯁꯟꯕꯤꯔꯣ꯫ ꯐꯔꯦ, ꯐꯔꯦ, ꯐꯔꯦ꯫ ꯑꯩ ꯄꯥꯟꯊꯣꯏ! ꯄꯥꯟꯊꯣꯏ! ꯃꯥ ꯃꯊꯛꯇ ꯂꯩꯈ꯭ꯔ ꯖꯥꯠꯂꯥ? ꯀꯗꯥꯏꯗ ꯂꯩꯔꯤꯖꯥꯠꯅꯣ? ꯃꯈꯥꯒꯤ ꯀꯥꯗ ꯂꯩꯔꯤꯖꯥꯠꯂꯥ? ꯏꯕꯥꯏ, ꯃꯉꯥꯜꯒꯤꯕꯨ ꯃꯥꯒꯤ ꯃꯤꯡ ꯆꯟꯕꯒꯤ ꯀꯔꯤꯒꯤꯅꯣ? ꯃꯥ ꯃꯤꯡ ꯆꯟꯕꯁꯤ ꯅꯪ ꯆꯟꯕꯤꯔꯒꯦ ꯍꯥꯏꯔꯣ? ꯅꯠꯇꯦ ꯏꯕꯥꯏ, ꯑꯩꯈꯣꯏ ꯏꯕꯥꯏꯁꯦ ꯀꯩꯅꯣ ꯏꯆꯥꯎ ꯆꯥꯎꯕ꯭ꯔꯥ ꯀꯩꯅꯣꯝ ꯇꯧꯋꯦ꯫ ꯏꯕꯥꯏ, ꯍꯧꯖꯤꯛ ꯈꯛꯇ ꯏꯃꯥꯁꯤꯅ ꯇꯝꯃꯝꯕꯅꯦ꯫ ꯏꯕꯥꯏꯅ ꯑꯉꯥꯡ ꯃꯤꯡ ꯆꯟꯕꯒꯤ ꯆꯠꯂꯨꯔꯦ꯫ ꯈ꯭ꯋꯥꯏꯗꯒꯤ ꯐꯕ ꯁ꯭ꯀꯨꯜ ꯑꯃꯅꯤ꯫ ꯁ꯭ꯀꯨꯜ ꯑꯗꯨꯗ ꯑꯉꯥꯡ ꯃꯁꯤꯡ ꯂꯤꯃꯤꯠꯇꯅꯤ ꯃꯈꯣꯏꯒꯤꯁꯨ꯫ ꯑꯗꯨꯕꯨ ꯑꯉꯥꯡ ꯑꯃꯅꯤ ꯕꯣꯔꯗꯤꯡꯗ ꯂꯩꯕꯗꯒꯤ ꯃꯈꯣꯏ ꯆꯦꯟꯈ꯭ꯔꯦ, ꯍꯣꯡꯗꯣꯛꯈ꯭ꯔꯦꯅ ꯍꯥꯏ꯫ ꯑꯗ ꯕꯣꯔꯗꯤꯡꯗ ꯂꯩꯕꯗꯨꯁꯨ ꯍꯥꯡꯕꯗꯒꯤ ꯁ꯭ꯀꯨꯜ ꯑꯗꯨꯗ ꯃꯤꯡ ꯆꯟꯁꯟꯒꯦꯅ ꯆꯠꯂꯨꯕꯅꯤ꯫ ꯑꯁ, ꯌꯥꯝ ꯐꯔꯤ ꯏꯕꯥꯏ꯫ ꯏꯕꯥꯏ ꯍꯣꯏꯅ ꯐꯖꯅ ꯁꯤꯟꯕꯤꯗꯅ ꯇꯧꯕꯤꯔꯤꯁꯤ ꯏꯕꯥꯏ꯫ ꯑꯁ, ꯁꯤ ꯏꯕꯥꯏ ꯌꯥꯝ, ꯁꯤꯗꯤ ꯏꯁꯣꯔꯅꯁꯨ ꯌꯥꯝ ꯆꯥꯟꯒꯗꯕ ꯊꯕꯛꯅꯤꯀꯣ ꯏꯕꯥꯏ꯫ ꯃꯁꯤꯗꯤ ꯈ꯭ꯋꯥꯏꯗꯒꯤ ꯌꯥꯝ ꯐꯈ꯭ꯔꯕ ꯊꯕꯛꯅꯤ ꯍꯥꯏꯕ ꯇꯥꯏ ꯏꯕꯥꯏ꯫ ꯑꯩꯈꯣꯏ ꯄꯨꯝꯅꯃꯛ ꯂꯣꯏꯅ ꯈꯪꯉꯤ꯫ ꯃꯤꯅ ꯇꯥꯛꯄꯒꯤ ꯃꯊꯧꯗꯤ ꯇꯥꯗꯦ꯫ ꯏꯕꯥꯏ, ꯀꯩꯅꯣ, ꯏꯕꯥꯏ, ꯑꯩꯅ ꯍꯥꯏꯖꯕꯁꯤꯕꯨ, ꯅꯁꯦꯡꯒꯤꯁꯤꯕꯨ꯫ ꯗꯤꯄꯛ, ꯅꯪ ꯃꯐꯝ ꯑꯁꯤꯗ ꯕꯣꯔꯗꯔ ꯀꯥ ꯍꯦꯟꯅ ꯂꯥꯟꯁꯤꯟꯒꯅꯨ꯫ ꯀꯩꯅꯣ, ꯏꯕꯥꯏ, ꯕꯣꯔꯗꯔ ꯂꯥꯟꯕ ꯍꯥꯏꯁꯤꯕꯨ? ꯑꯇꯩꯒꯤ ꯋꯥ ꯅꯠꯇꯦ꯫ ꯌꯨꯝ ꯑꯁꯤꯗ ꯂꯩꯔꯤꯕ ꯄꯥꯟꯊꯣꯏ, ꯊꯥ 3ꯒꯤ ꯃꯧ꯫ ꯍꯧꯖꯤꯛꯃꯛ ꯌꯨꯝ ꯑꯁꯤꯒꯤ ꯃꯧ ꯃꯍꯥꯛ ꯑꯣꯏꯔꯤ꯫ ꯍꯣꯏ ꯏꯕꯥꯏ, ꯑꯩ ꯑꯗꯨꯝ ꯈꯪꯖꯩ ꯏꯕꯥꯏ꯫ ꯑꯗꯨꯒ ꯏꯕꯥꯏ, ꯊꯥ 3 ꯂꯩꯔꯒꯗꯤ ꯄꯥꯟꯊꯣꯏꯁꯤ ꯃꯍꯥꯛ ꯃꯧꯗꯤ ꯑꯣꯏꯔꯔꯣꯏ ꯍꯥꯏꯖꯔꯤꯕ꯫ ꯑꯗꯨꯒꯤ ꯃꯇꯨꯡꯗꯒꯤꯗꯤ ꯃꯍꯥꯛ ꯃꯧꯗꯤ ꯑꯣꯏꯔꯔꯣꯏ ꯍꯥꯏꯁꯤ ꯃꯧ ꯑꯣꯏꯔꯝꯕꯗꯒꯤ ꯂꯩꯁꯥꯕꯤ ꯑꯣꯏꯔꯅꯤ ꯁꯤꯔꯣ? ꯅꯠꯇꯦ, ꯏꯕꯥꯏ, ꯃꯧ, ꯍꯥꯏꯕꯗꯤ ꯃꯥ ꯃꯄꯨꯔꯣꯏꯕꯗꯤ ꯑꯃꯨꯛ ꯂꯩꯔꯔꯣꯏꯗꯧꯅꯤꯅ ꯉꯁꯥꯏꯈꯩ ꯇꯧꯁꯤꯟꯅꯔꯝꯕꯗꯨ ꯃꯥ ꯍꯥꯟꯅꯒꯤ ꯁꯛꯇꯝꯗ ꯃꯧ ꯑꯃ ꯑꯣꯏꯕ, ꯂꯩꯁꯥꯕꯤ ꯑꯃ ꯑꯣꯏꯕ, ꯂꯩꯁꯥꯕꯤꯗꯒꯤ ꯃꯧ ꯑꯣꯏꯕꯗꯤ ꯌꯥꯕꯅꯤ꯫ ꯃꯧꯗꯒꯤ ꯂꯩꯁꯥꯕꯤ ꯑꯣꯏꯕꯗꯤ ꯀꯅꯥꯅ ꯌꯥꯗꯣꯏꯅꯣ? ꯆꯨꯝꯃꯤ, ꯆꯨꯝꯃꯤ, ꯏꯕꯥꯏ꯫ ꯑꯗꯨꯕꯨ ꯏꯕꯥꯏ, ꯏꯕꯥꯏꯅꯗꯤ ꯊꯥ 3ꯒꯤ ꯃꯇꯨꯡꯗꯒꯤꯗꯤ ꯃꯥꯕꯨ ꯊꯥꯗꯣꯛꯄꯤꯔꯅꯤꯗꯣ꯫ ꯌꯨꯝꯗ ꯑꯗꯨꯝ ꯂꯩꯖꯈ꯭ꯔꯅꯤ꯫ ꯃꯇꯝ ꯑꯗꯨꯗꯗꯤ ꯏꯕꯥꯏ, ꯃꯥꯒꯤꯅꯤ ꯍꯥꯏꯕꯗ ꯂꯩꯒꯗꯧꯔꯤꯁꯤ ꯃꯄꯨꯔꯣꯏꯕꯗꯨꯁꯨ ꯀꯥꯏꯅꯔꯕꯅꯤꯅ ꯂꯩꯔꯣꯏꯗꯣꯏꯅꯤ꯫ ꯑꯩꯅ ꯁꯨꯝ ꯇꯥꯖꯕꯗ ꯃꯁꯤ ꯀꯥꯏꯅꯒꯅꯤ ꯍꯥꯏꯔꯕꯅꯤꯅ ꯃꯥꯒ ꯃꯔꯤ ꯑꯃꯠꯇ ꯂꯩꯅꯔꯣꯏꯗꯕ ꯑꯣꯏꯔꯝꯒꯅꯤ ꯍꯥꯏꯖꯔꯤꯕ꯫ ꯍꯣꯏ, ꯃꯄꯨꯔꯣꯏꯕ ꯂꯩꯇ꯭ꯔꯦ ꯍꯥꯏꯕꯗꯤ ꯌꯥꯔꯣꯏ꯫ ꯃꯥꯒ ꯑꯩꯒ ꯀꯥꯏꯅꯈꯤ ꯍꯥꯏꯕꯗꯨꯗꯤ ꯊꯥ 3ꯒꯤ ꯃꯇꯨꯡꯗ ꯂꯦꯞꯅꯒꯗꯕꯅꯤ꯫ ꯃꯄꯨꯔꯣꯏꯕꯗꯤ ꯑꯗꯨꯝ ꯂꯩꯒꯅꯤ꯫ ꯃꯄꯨꯔꯣꯏꯕ ꯑꯗꯨꯝ ꯂꯩꯒꯅꯤ ꯍꯥꯏꯁꯤꯕꯨ, ꯏꯕꯥꯏ, ꯀꯃꯥꯏꯅꯅꯣ ꯏꯕꯥꯏ? ꯊꯥ 3 ꯂꯩꯔꯗꯤ ꯃꯥ ꯑꯃꯨꯛ ꯍꯟꯅ ꯍꯟꯖꯟꯅꯔꯣꯏꯗꯧꯕꯅꯤꯅ ꯃꯥꯒꯤꯁꯨ ꯃꯥꯏ ꯄꯨꯟꯁꯤ ꯑꯃ ꯁꯦꯝꯗꯕꯗꯤ ꯌꯥꯔꯣꯏ꯫ ꯑꯗꯨꯕꯨ ꯊꯥ 3 ꯂꯩꯔ ꯃꯇꯨꯡꯗ ꯃꯥꯒꯤ ꯄꯨꯟꯁꯤꯗꯨ ꯃꯗꯨꯒꯤꯗꯃꯛꯇ ꯄꯥꯝꯕꯣꯝ ꯇꯤꯡꯅꯅꯕ, ꯍꯥꯏꯕꯗꯤ ꯃꯥꯒꯤꯗꯃꯛꯇ ꯂꯦꯞꯄꯤꯅꯅꯕ ꯃꯤꯑꯣꯏ ꯑꯃꯇꯪ ꯂꯩꯕꯗꯤ, ꯏꯕꯥꯏ, ꯑꯩꯗꯤ ꯀꯥꯏꯗꯕ꯭ꯔꯥꯅ ꯑꯗꯨꯝ ꯈꯜꯂꯤ, ꯏꯕꯥꯏ꯫ ꯃꯁꯤꯗ, ꯏꯕꯥꯏ, ꯃꯥꯒꯤ ꯑꯋꯥ ꯅꯨꯡꯉꯥꯏꯗ ꯇꯨꯡꯗ ꯂꯦꯞꯄꯤꯒꯗꯕ ꯃꯤ ꯑꯃ ꯂꯩꯔꯒꯗꯤ, ꯑꯣ, ꯍꯥꯏꯔꯤꯕ ꯃꯤꯗꯨ ꯅꯪ ꯑꯣꯏꯒꯦ ꯁꯤꯅꯤꯅꯦ꯫ ꯏꯕꯥꯏ, ꯁꯨꯝ ꯈꯟꯖꯔꯤꯕ꯫ ꯍꯧꯖꯤꯛꯃꯛ ꯅꯠꯇꯦꯀꯣ, ꯏꯕꯥꯏ, ꯂꯥꯟꯅ ꯂꯧꯕꯤꯒꯅꯨꯀꯣ꯫ ꯍꯌꯦꯡ ꯀꯣꯟꯅꯒꯤ ꯋꯥꯅꯤ꯫ ꯍꯣ, ꯍꯌꯦꯡ ꯀꯣꯟꯅꯒꯤꯗꯨ ꯅꯪ ꯌꯨꯝ ꯑꯁꯤꯗ ꯆꯪꯉꯒ ꯍꯦꯛꯇ ꯐꯣꯡꯅꯃꯛ ꯊꯥ 3ꯒꯤ ꯃꯇꯨꯡꯗ ꯅꯪꯅ ꯃꯥꯕꯨ ꯈꯨꯗꯨꯝ ꯆꯟꯕ ꯉꯝꯃꯅꯤ ꯁꯤꯅꯤꯅꯦ꯫ ꯏꯕꯥꯏ, ꯑꯩꯒꯤꯁꯦ ꯏꯕꯥꯏ, ꯊꯥ 3ꯒꯤ ꯃꯇꯨꯡꯒꯤ ꯋꯥꯅꯤ ꯁꯨꯝ ꯈꯟꯖꯔꯤꯁꯦ꯫ ꯍꯥꯟꯅꯗꯤ ꯈꯜꯂꯝꯕ ꯅꯠꯇꯦ꯫ ꯑꯗꯨꯗꯤ ꯊꯥ 3ꯒꯤ ꯃꯇꯨꯡꯗ ꯃꯍꯥꯛ ꯃꯄꯨꯔꯣꯏꯕꯒ ꯀꯥꯏꯅꯗꯕ ꯇꯥꯔꯗꯤ? ꯏꯕꯥꯏ, ꯑꯗꯨ ꯑꯣꯏꯔꯒꯅ ꯃꯥꯒꯤ ꯑꯐꯕ, ꯗꯤꯄꯛ, ꯃꯨꯟꯅ ꯈꯜꯂꯣ꯫ ꯊꯕꯛ ꯇꯧꯕ ꯃꯇꯝꯗ ꯈꯨꯃꯥꯡ ꯆꯥꯁꯤꯜꯂꯤꯅꯤ ꯍꯥꯏꯗꯨꯅ ꯁꯅꯥꯎ ꯄꯣꯛꯇ꯭ꯔꯤꯉꯩꯗ ꯍꯧꯗꯣꯡ ꯍꯥꯠꯄꯒꯤ ꯊꯕꯛ ꯇꯧꯒꯅꯨ꯫ ꯑꯩ ꯆꯪꯒꯦ꯫ ꯏꯕꯥꯏ, ꯏꯕꯥꯏ, ꯂꯥꯟꯅ ꯂꯧꯕꯤꯒꯅꯨꯀꯣ, ꯏꯕꯥꯏ꯫ ꯑꯁ, ꯏꯕꯥꯏꯁꯤ ꯁꯥꯎ ꯃꯥꯜꯂꯤ꯫ ꯍꯣꯏꯗ, ꯃꯤ ꯍꯧꯖꯤꯛ ꯍꯧꯖꯤꯛ ꯃꯥꯏ ꯅꯨꯄꯤ ꯑꯣꯏꯔꯤꯕꯅꯤꯅ ꯑꯩ ꯃꯑꯣꯡ ꯃꯇꯧꯁꯦ ꯗꯣꯔꯣ ꯗꯣꯔꯣ ꯇꯧꯕꯁꯤꯗ ꯁꯥꯎꯅꯤꯡꯉꯝꯕꯁꯨ ꯌꯥꯏ ꯇꯧꯕꯒꯤꯗꯤ꯫ ꯑꯗꯣ ꯏꯕꯥꯏ, ꯑꯗꯣ ꯑꯁ, ꯏꯕꯥꯏ ꯂꯥꯟ ꯂꯧꯏ꯫ ꯏꯕꯥꯏ ꯀꯥꯏꯅꯗ꯭ꯔꯗꯤ ꯑꯗꯨꯝ ꯏꯕꯥꯏꯒꯤ ꯑꯣꯏꯔꯦꯗꯅ꯫ ꯑꯗꯨ ꯀꯥꯏꯅꯔꯒꯗꯤ ꯀꯃꯥꯏꯅ ꯇꯧꯗꯣꯏꯅꯣ ꯁꯤꯅꯤꯗ꯫ ꯅꯨꯡꯁꯤꯗ꯭ꯔꯣ ꯁꯤꯕꯣ? ꯅꯠꯇꯦ, ꯌꯥꯝ ꯁꯨꯝ ꯅꯨꯡꯁꯤꯈ꯭ꯔꯕ ꯋꯥꯅꯦꯕ꯫ ꯃꯁꯛ ꯃꯇꯧ ꯐꯪꯉꯤ ꯐꯖꯔꯦ, ꯆꯨꯡ ꯐꯤꯔꯥꯟ ꯆꯥꯔꯦ, ꯀꯨꯆꯨ ꯀꯨꯃꯦꯟ ꯐꯩ ꯉꯧꯔꯣꯛ ꯉꯧꯔꯅ ꯌꯦꯡꯉꯨ, ꯁꯨꯡꯀꯦ ꯀꯦꯗꯅ ꯐꯖꯕꯤꯗꯨ ꯌꯦꯡꯉꯨ꯫ ꯃꯥꯏ ꯌꯦꯡꯕꯗ ꯆꯝꯖꯔꯕ ꯃꯥꯏꯊꯣꯡꯁꯤꯒꯤ, ꯃꯥꯏ꯫ ꯏꯁ꯫ ꯄꯨꯟꯁꯤ ꯆꯨꯞꯄ ꯑꯁꯦꯡꯕ ꯑꯁꯤꯒꯨꯝꯕ ꯐꯖꯕ ꯅꯨꯄꯤ ꯑꯃ ꯌꯨꯝꯗ ꯈꯤꯟ ꯊꯝꯃꯒꯅꯦ, ꯃꯤꯒꯤ ꯃꯤꯅꯥꯏ ꯑꯣꯏꯔꯁꯨ ꯊꯕꯛ ꯁꯨꯕ ꯆꯠꯂꯔꯒ, ꯋꯥꯅ ꯊꯕꯛ ꯆꯠꯂꯨꯔꯀꯥꯟꯗ, "ꯍꯥ, ꯃꯩꯊꯧ ꯀꯜꯂꯨ ꯅꯨꯄꯤ, ꯅꯪꯒꯤ ꯍꯁꯕꯦꯟ ꯑꯩꯗꯤ ꯆꯥꯛꯂꯥꯝꯃꯦ, ꯊꯕꯛ ꯋꯥꯅ ꯁꯨꯔꯨꯕꯅꯤꯅ", ꯏꯁꯩꯒ ꯁꯛꯑꯒ ꯐꯃꯥꯡꯗꯨꯗ ꯐꯝꯃꯒ, ꯈꯪꯗꯦ, ꯑꯗꯨꯕꯨ ꯏꯕꯥꯏꯁꯤ ꯋꯥꯗꯤ ꯋꯥꯔꯧꯔꯦ꯫ ꯀꯩꯁꯨ ꯀꯥꯏꯗꯦꯗ, ꯃꯥꯅ ꯋꯥꯔꯧꯔꯁꯨ ꯑꯩꯅ ꯈꯨꯗꯥꯡ ꯄꯥꯏꯔꯨꯕꯁꯨ ꯅꯠꯇꯦ ꯀꯩꯅꯣ꯫ ꯅꯨꯃꯤꯠꯇꯤ ꯇꯥꯁꯜꯂꯛꯀꯗꯧꯔꯦ, ꯉꯥꯏꯍꯥꯛꯇꯪꯗꯤ ꯂꯩꯈꯤꯒꯦ꯫ ꯂꯩꯕ ꯌꯥꯕ꯫ ꯍꯌꯦꯡ ꯑꯌꯨꯛ ꯉꯟꯇꯥ ꯂꯥꯛꯑ ꯂꯣꯏꯔꯦ ꯏꯆꯦꯒꯤ ꯃꯅꯥꯛꯇ꯫ ꯀꯥꯟꯗꯦ꯫ ꯏꯆꯦ! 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 ꯉꯁꯥꯏꯗꯤ ꯁꯥꯎꯈꯤꯕꯅꯤ꯫ ꯀꯩꯅꯣ ꯁꯤꯗ ꯂꯦꯞꯄꯒ ꯂꯩꯔꯝꯃꯤꯁꯤꯕꯨ? ꯉꯁꯥꯏ ꯅꯪꯅ ꯍꯥꯏꯕ ꯋꯥꯗꯨ ꯃꯈꯥ ꯇꯥꯅꯁꯦꯅ ꯇꯧꯕꯅꯤ꯫ ꯀꯩꯅꯣ, ꯃꯦꯗꯥꯝ ꯔꯣꯖꯤꯌꯥ? ꯌꯥꯝꯅ ꯍꯨꯏꯡ ꯂꯥꯎꯅ ꯁ꯭ꯋꯥꯏꯗꯒ, ꯏꯁ, ꯑꯩꯗꯤ ꯊꯨ ꯂꯥꯎꯔꯨꯔꯦ꯫ ꯃꯤꯠꯀ ꯀꯩꯅꯣ, ꯀꯣꯔꯣꯛ ꯀꯣꯏꯔꯒ ꯑꯗꯨꯝ ꯀꯣꯔꯣꯛ ꯀꯣꯔꯣꯛ ꯑꯣꯜꯂ ꯌꯦꯡ ꯂꯩꯗꯨꯕꯨ ꯀꯩꯗꯧꯔꯒꯦ? ꯅꯠꯇꯦ, ꯍꯤꯡꯆꯥꯕꯤꯒ ꯆꯪꯉꯕ꯭ꯔꯣ, ꯀꯩꯗꯧꯔꯒꯦꯕ? ꯑꯩ ꯀꯩꯝ ꯇꯧꯗꯦ꯫ ꯉꯁꯥꯏꯒꯤ ꯋꯥꯐꯝꯗꯣ ꯃꯦꯟꯃꯥꯟ ꯇꯥꯅꯈꯤꯗꯕ꯫ ꯀꯔꯤꯒꯨꯝꯕ ꯑꯩꯅ ꯍꯥꯏꯕ ꯋꯥꯐꯝꯁꯤ ꯅꯪꯅ ꯌꯥꯔꯒꯗꯤ꯫ ꯀꯩꯅꯣ? ꯑꯩ ꯀꯔꯤ ꯋꯥꯐꯝ ꯌꯥꯒꯦꯅ ꯍꯥꯏꯈꯤꯒꯦ? ꯅꯠꯇꯦ, ꯀꯔꯤ ꯍꯥꯏꯈꯤꯒꯦ ꯑꯩꯕꯣ? ꯄꯥꯟꯊꯣꯏꯒꯤ ꯃꯇꯥꯡꯗ ꯍꯥꯏꯗꯥꯏꯅꯦ꯫ ꯄꯥꯟꯊꯣꯏꯁꯤ ꯌꯥꯅꯕ꯫ ꯑꯗꯨꯕꯨ ꯑꯣꯏꯔꯗꯤ ꯑꯩ ꯃꯤꯅꯥꯏ ꯑꯣꯏꯔꯁꯨ ꯑꯣꯏꯖꯒꯦ ꯍꯥꯏꯔꯤ꯫ ꯁꯦꯡꯅ ꯍꯥꯏꯔꯕꯗ, ꯑꯁꯦꯡꯕ, ꯃꯥꯕꯨ ꯐꯪꯅꯕ ꯑꯇꯣꯞꯄ ꯂꯝꯕꯤ ꯂꯩꯕ꯭ꯔꯣ? ꯑꯃꯨꯛꯇ ꯍꯥꯏꯕꯤꯌꯨꯅꯦ꯫ ꯅꯠꯇ꯭ꯔꯒ ꯁꯣꯝꯗ ꯍꯥꯏꯕꯤꯒꯦꯁꯨ ꯀꯩꯁꯨ ꯀꯥꯏꯕ ꯂꯩꯇꯦ꯫ ꯑꯩꯒꯤꯗꯤ ꯌꯥꯔꯒ ꯂꯣꯏꯔꯦ꯫ ꯂꯥꯏꯔ ꯃꯁꯦꯟ ꯑꯩꯈꯣꯏ ꯑꯗꯨꯝ ꯄꯥꯟꯅꯖꯒꯦ꯫ ꯏꯅꯥꯛ ꯈꯨꯟꯕ, ꯏꯅꯥꯛ ꯈꯨꯟꯕ ꯃꯁꯦꯟ ꯅꯣꯏ ꯑꯗꯨꯝ ꯄꯥꯟꯅꯧ꯫ ꯅꯣꯏ ꯏꯅꯥꯛ ꯈꯨꯟꯕꯁꯤꯡꯁꯦ ꯄꯨꯛꯆꯦꯜꯁꯦ ꯌꯥꯝꯅ ꯄꯤꯛꯑꯦ, ꯑꯗꯨ ꯆꯨꯝꯖꯥꯠꯅꯤ꯫ ꯅꯪ ꯅꯁꯥꯗꯨ ꯐꯖꯅ ꯏꯅꯥꯛ ꯈꯨꯜꯂꯕꯅꯦꯕ꯫ ꯑꯩꯒꯨꯝꯕ ꯂꯥꯏꯔꯕ ꯑꯃꯗ ꯂꯩꯔꯤꯗꯣ ꯑꯩꯈꯣꯏ ꯅꯨꯡꯉꯥꯏꯅ ꯍꯤꯡꯃꯤꯟꯅꯕ ꯌꯥꯏ ꯑꯩꯅ ꯍꯥꯏꯗꯅ꯫ ꯅꯠꯇꯦ, ꯑꯩꯈꯣꯏꯁꯤ ꯌꯦꯡꯉꯨꯅꯦ, ꯏꯕꯥꯏꯁꯨ ꯌꯦꯡꯉꯨꯅꯦ, ꯃꯥ ꯏꯅꯥꯛ ꯈꯨꯜꯂꯦꯕ, ꯂꯥꯏꯔꯕ ꯀꯣꯛ ꯄꯥꯟꯊꯣꯏꯗ ꯂꯧꯁꯜꯂ ꯀꯣꯛ ꯌꯥꯔꯕꯅꯦꯕ꯫ ꯑꯗꯨꯗꯤ ꯅꯠꯇꯗꯅ ꯅꯣꯏ ꯏꯅꯥꯛ ꯈꯨꯟꯕ ꯃꯁꯦꯟ ꯑꯃꯨꯛ ꯂꯧꯅꯗ ꯌꯥꯗꯦ ꯍꯥꯏꯕꯒꯤꯅꯦꯕ ꯏꯅꯥꯛ ꯈꯨꯟꯕꯅ ꯍꯪꯉꯤꯁꯦ꯫ ꯅꯨꯄꯥꯗꯨ ꯏꯅꯥꯛ ꯈꯨꯟꯕ꯭ꯔꯥ, ꯅꯨꯄꯤꯗꯨ ꯏꯅꯥꯛ ꯈꯨꯟꯕ꯭ꯔꯥ? ꯅꯨꯡꯉꯥꯏꯔꯣꯍꯦ, ꯅꯣꯏ ꯃꯁꯦꯟ ꯅꯨꯡꯉꯥꯏꯔꯣ, ꯅꯣꯏ ꯄꯥꯟꯅ ꯄꯥꯟꯅꯗꯅ꯫ ꯅꯠꯇꯦ, ꯂꯥꯏꯔꯕ ꯑꯃ ꯏꯅꯥꯛ ꯈꯨꯟꯕ ꯄꯥꯝꯃꯤꯟꯅꯔꯤ, ꯍꯤꯡꯃꯤꯟꯅ ꯌꯥꯕ ꯋꯥꯈꯟꯗꯨ ꯈꯟꯗꯦꯕ꯫ ꯁꯤ ꯂꯨꯝꯈ꯭ꯔꯕ ꯌꯣꯠꯄꯤꯗꯣ ꯎꯕꯥꯛꯇꯅꯦ ꯐꯨꯠ ꯂꯥꯎꯅ ꯌꯩꯕ, ꯑꯗꯒꯤꯗꯤ ꯎꯕꯥꯛꯇꯣ ꯏꯁꯤꯡꯗ ꯂꯪꯊꯕꯗꯅꯦ ꯏꯁꯤꯡꯗ ꯂꯨꯞꯄꯤꯕ ꯌꯣꯠꯄꯤꯗꯣ ꯇꯥꯎꯗꯅ ꯂꯩꯗꯣꯔꯤꯕꯅꯦ, ꯑꯗꯨꯝ ꯇꯥꯎꯗꯣꯔꯤꯕ꯫ ꯀꯔꯤꯒꯤꯅꯣ? ꯁꯤ ꯀꯔꯤꯒꯤꯅꯣ? ꯁꯤ ꯐꯣꯔꯃꯨꯂꯥꯁꯤ ꯈꯪꯉꯣꯕ꯫ ꯌꯥꯔꯦ, ꯅꯪꯒꯤ ꯋꯥꯔꯤꯗꯣ ꯋꯥꯊꯤ ꯋꯥꯔꯦꯝꯅ ꯑꯩ ꯇꯥꯅꯤꯡꯗꯦ꯫ ꯑꯩ ꯅꯪꯒꯤ ꯃꯇꯦꯡ ꯄꯥꯡꯕ ꯌꯥꯕ꯭ꯔꯥ ꯌꯦꯡꯒꯦ꯫ ꯑꯩꯒꯤ ꯃꯇꯦꯡ ꯍꯥꯏꯕꯗꯤ? ꯄꯥꯟꯊꯣꯏ ꯑꯃꯗꯤ ꯅꯪꯒ꯫ ꯀꯔꯝ ꯀꯥꯟꯒꯤ ꯋꯥꯅꯣ? ꯊꯥ 3ꯒꯤ ꯃꯇꯨꯡꯒꯤ ꯍꯦꯛꯇ ꯅꯠꯇ꯭ꯔꯣ? ꯑꯗꯨ ꯅꯠꯇ꯭ꯔꯣ? ꯑꯁ, ꯑꯗꯨꯏ ꯃꯃꯥꯡꯗꯒꯗꯤ ꯇꯧꯔꯛꯑꯅꯨꯀꯣ꯫ ꯑꯗꯨꯏ ꯃꯃꯥꯡꯗ ꯍꯥꯏꯔꯨꯕꯨ ꯍꯧꯖꯤꯛ, ꯑꯁ, ꯌꯥꯏꯐꯕꯅ ꯂꯨꯍꯣꯡꯕꯁꯤ ꯊꯥ 3ꯒꯤ ꯃꯇꯨꯡꯗ ꯀꯥꯏꯗ꯭ꯔꯗꯤ ꯀꯝꯗꯧꯕ? ꯑꯁ, ꯁꯨꯃꯥꯏꯅ ꯍꯦꯛꯇ ꯇꯧꯔꯝꯕ ꯋꯥꯅꯤ꯫ ꯀꯔꯤ? ꯃꯥꯅ ꯍꯥꯏꯔꯤꯕ? ꯍꯥꯏꯔꯤꯕꯅꯤ, ꯑꯩꯉꯣꯟꯗ ꯍꯥꯏꯔꯤꯕꯅꯤ ꯃꯥꯅ꯫ ꯑꯁ, ꯑꯩꯉꯣꯟꯗ ꯍꯥꯏꯔꯤꯕꯅꯤꯅꯦ꯫ ꯑꯩꯅ ꯊꯥ 3ꯗꯨ ꯂꯩꯔꯒ ꯑꯩ ꯂꯧꯖꯔꯒꯦꯅ ꯑꯩꯅ ꯍꯥꯏꯐꯦꯠ ꯈꯤꯇꯪ ꯏꯪꯒꯤꯠ ꯏꯔꯥꯡꯗꯣ ꯑꯩꯅ ꯍꯥꯏꯐꯦꯠ ꯏꯃꯥꯁꯤꯗ ꯍꯥꯏꯔꯨꯕꯅꯦꯕ꯫ ꯏꯃꯥꯁꯤꯗ ꯑꯗꯨꯝ ꯃꯥꯗꯤ ꯂꯨꯝꯕ ꯇꯥꯔꯝꯕꯖꯥꯠꯅꯤꯗꯅ꯫ ꯇꯥꯛ, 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 ꯑꯩꯅ ꯍꯦꯛꯇ ꯄꯥꯟꯊꯣꯏ ꯄꯥꯝꯕꯩ ꯋꯥꯔꯤꯁꯦ ꯑꯩꯅ ꯇꯥꯛ, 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 ꯑꯩꯅ ꯃꯉꯣꯟꯗ ꯁꯥꯖꯜꯂꯦ, ꯑꯩꯅ ꯂꯤꯆꯠꯂꯦ꯫ ꯑꯣꯏ ꯌꯦꯠ ꯈꯪꯗꯒꯩ ꯏꯃꯥꯁꯤꯗ ꯍꯥꯏꯖꯔ, ꯏꯃꯥꯁꯤꯅ ꯑꯝꯇ ꯍꯥꯏꯕꯤꯌꯨ ꯈꯣꯠꯂꯨ ꯍꯥꯏꯅ ꯇꯥꯛ, ꯇꯥꯛ ꯍꯥꯏꯔꯨꯕꯅꯦꯕ꯫ ꯍꯨꯠ ꯂꯩꯊꯣꯛꯇ ꯃꯈ꯭ꯌꯥꯁꯦ ꯆꯤꯛꯑꯒ ꯍꯦꯛꯇ ꯃꯨꯛꯑꯒ ꯍꯦꯛꯇ ꯂꯩꯔꯝꯕꯅꯦꯕ꯫ ꯑꯗꯨꯒ ꯃꯥꯅ ꯁꯅꯥꯎ ꯄꯣꯛꯇ꯭ꯔꯤꯉꯩꯗ ꯍꯧꯗꯣꯡ ꯍꯥꯠꯄꯒꯤ ꯊꯕꯛ ꯇꯧꯒꯅꯨ꯫ ꯑꯩ ꯆꯠꯂꯦ꯫ ꯑꯁ! ꯗꯥꯏꯂꯣꯛꯁꯤꯃꯛꯅꯤ ꯃꯥꯅ ꯀꯥꯞꯁꯤꯜꯂꯒ ꯆꯠꯈ꯭ꯔꯤꯁꯦ꯫ ꯑꯁ! ꯑꯃꯤꯇꯥꯕ ꯕꯆꯟꯒꯤ ꯗꯤꯋꯥꯔ ꯐꯤꯂꯝꯒꯤ ꯗꯥꯏꯂꯣꯛꯇꯨꯅꯤ ꯃꯥꯅ ꯇꯧꯔꯝꯃꯤꯁꯦ꯫ ꯐꯖꯈ꯭ꯔꯖꯥꯠꯅꯤꯀꯣ ꯃꯥꯅ ꯇꯧꯔꯝꯃꯤꯁꯦ꯫ ꯃꯅꯤꯄꯨꯔ ꯐꯤꯂꯝꯗꯗꯤ ꯑꯦꯋꯥꯔꯗ ꯐꯪꯗꯕꯗꯤ ꯌꯥꯏ ꯑꯗꯣ, ꯑꯁ! ꯑꯣꯁꯀꯥꯔ ꯑꯦꯋꯥꯔꯗꯀꯅꯤ ꯃꯥꯅ ꯐꯪꯗꯣꯔꯤꯁꯦ꯫ ꯐꯖꯕꯅꯦ ꯃꯥ ꯍꯥꯏꯔꯝꯃꯤꯁꯦ꯫ ꯀꯔꯤꯒꯨꯝꯕ ꯀꯥꯏꯅꯗꯕ ꯇꯥꯔꯗꯤ, ꯑꯁ, ꯑꯣꯏꯃꯥ, ꯁꯤꯁꯨ ꯐꯖꯩꯁꯦ꯫ ꯀꯥꯏꯅꯗ ꯇꯥꯔꯗꯤ ꯑꯗꯨꯝ ꯏꯕꯥꯏꯅ ꯑꯗꯨꯝ ꯂꯧ ꯇꯥꯔꯦꯗꯅ, ꯁꯤꯅꯤ ꯑꯩꯅ ꯍꯥꯏꯔꯤꯁꯦ꯫ ꯀꯔꯤ? ꯃꯥꯅ ꯋꯥꯐꯝ ꯑꯗꯨ ꯍꯥꯏꯌꯦꯕ? ꯑꯁ, ꯍꯥꯏꯕꯕꯨ ꯍꯦꯛꯇ ꯍꯥꯏꯔꯤꯕꯅꯤꯅꯦ꯫ ꯑꯁꯨꯛ ꯗꯥꯏꯔꯦꯛ ꯍꯥꯏꯔꯤꯕꯅꯤꯅꯦ꯫ ꯋꯥꯐꯪꯅꯁꯦꯕ꯭ꯔꯣ? ꯆꯠꯂꯒ ꯍꯦꯛꯇ ꯍꯪꯅꯔꯨꯁꯦꯕ꯭ꯔꯣ? ꯍꯥꯏ ꯍꯥꯏꯗꯦꯗꯣ꯫ ꯍꯦꯛꯇ ꯍꯪꯅꯔꯨꯁꯦꯁꯨ ꯌꯥꯏꯅꯦ꯫ ꯌꯥꯔꯦ꯫ ꯍꯪꯅꯗꯁꯨ ꯌꯥꯔꯦ꯫ ꯑꯁ, ꯑꯗꯨ ꯈꯛꯇ ꯅꯠꯇꯦꯗ꯫ ꯃꯥꯏ ꯃꯑꯣꯡ ꯃꯇꯧꯁꯦ ꯖꯥꯠ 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 ꯖꯥꯠꯅꯤꯀꯣ ꯃꯥ ꯂꯩꯔꯤꯁꯦ꯫ ꯅꯪ ꯃꯗꯨꯒꯤꯗꯃꯛ ꯀꯔꯤꯝ ꯈꯜꯂꯨꯅꯨ꯫ ꯑꯩ ꯅꯪꯉꯣꯟꯗ ꯃꯇꯦꯡ ꯄꯥꯡꯉꯛꯀꯅꯤ꯫ ꯅꯪꯅꯁꯨ ꯑꯔꯣꯟ ꯑꯊꯨꯞ ꯈꯔꯗꯣ ꯑꯩꯉꯣꯟꯗ ꯍꯥꯏꯗꯣꯔꯛꯑꯣ꯫ ꯈꯔ ꯊꯤꯖꯤꯜꯂꯣ꯫ ꯅꯪ ꯍꯌꯦꯡꯁꯨ ꯂꯥꯛꯀꯗꯣꯏ ꯅꯠꯇ꯭ꯔꯣ? ꯑꯩ ꯂꯥꯛꯄꯕꯨ ꯍꯌꯦꯡ ꯂꯥꯛꯀꯗꯣꯔꯤꯕꯅꯤꯗ꯫ ꯑꯁ, ꯑꯩꯗꯤ ꯊꯤ ꯅꯨꯡꯉꯥꯏꯔꯦ꯫ ꯑꯩꯈꯣꯏ ꯆꯦ ꯃꯅꯥꯛ ꯂꯩꯕꯁꯤꯗꯤ ꯁꯤꯅꯤꯕ꯫ ꯑꯁ, ꯁꯤꯅ ꯑꯣꯏꯔꯝꯒꯅꯤꯌꯦ꯫ ꯔꯣꯖꯤꯅ ꯁꯤꯗ ꯑꯩꯈꯣꯏ ꯆꯦ ꯃꯅꯥꯛꯇ ꯁꯨꯔꯨ ꯁꯨꯔꯨ ꯂꯩꯁꯜ ꯂꯩꯗꯨ ꯁꯨꯃꯥꯏꯅ ꯁꯤꯒꯤ ꯂꯩꯕꯒꯤ ꯅꯨꯡꯉꯥꯏꯕꯒꯤ ꯑꯣꯏꯔꯝꯒꯅꯤꯌꯦ꯫ ꯑꯩꯁꯨ ꯌꯥꯝ ꯅꯨꯡꯉꯥꯏ꯫ ꯌꯨꯝꯗ ꯏꯃꯥ ꯆꯥꯛ ꯊꯣꯛ ꯄꯤꯖ ꯊꯣꯡꯉꯒꯅꯦ, ꯊꯣꯛ ꯃꯈꯨꯠ ꯍꯥꯝꯗꯣꯛꯑ ꯊꯝꯃꯕ ꯏꯃꯥꯗꯣ ꯃꯅꯤꯡ ꯃꯌꯥꯗ ꯈꯔ ꯈꯔ ꯅꯥꯄꯤ ꯐꯣꯏ ꯐꯣꯏ ꯂꯩꯖꯅꯤ꯫ ꯑꯩ ꯏꯆꯦꯒꯤ ꯃꯅꯥꯛꯇ ꯆꯠꯂꯦꯅ ꯍꯥꯏꯔ ꯏꯆꯦ ꯃꯅꯥꯛꯇ ꯆꯠꯂꯝꯃꯒ ꯑꯩꯗꯤ ꯐꯥꯅ ꯑꯩꯗꯤ ꯏꯆꯦ ꯂꯥꯛꯑꯗꯕꯅꯦ꯫ ꯑꯩꯗꯤ ꯁꯤꯗ ꯍꯦꯛꯇ ꯁꯪꯗꯅ ꯂꯩꯔꯗꯕꯅꯦ꯫ ꯑꯩꯗꯤ ꯍꯦꯛꯇ ꯑꯁ ꯈꯪꯗꯦ, ꯑꯩꯒꯤ ꯃꯑꯣꯡ ꯃꯇꯧꯁꯦ ꯏꯕꯥꯏꯗꯨ ꯉꯁꯥꯏ ꯃꯈ꯭ꯌꯥꯠ ꯆꯤꯛꯏꯗꯨ ꯃꯑꯣꯡꯗ ꯃꯥꯏꯗ ꯀꯤꯟꯒ ꯊꯤꯜꯂꯛꯀꯗ꯭ꯔꯥ ꯐꯨꯔꯛꯀꯗ꯭ꯔꯥ ꯈꯪꯗꯦ꯫ ꯃꯥꯏ ꯃꯑꯣꯡ ꯃꯇꯧꯗꯣ ꯌꯥꯝ ꯁꯥꯎꯔꯛꯀꯅꯤꯀꯣ ꯃꯥꯅ ꯌꯦꯡꯉꯛꯏꯁꯦ꯫ ꯑꯁ, ꯆꯤꯛꯑꯒ ꯀꯔꯤꯒꯤꯅꯣ ꯃꯥꯅ ꯄꯥꯟꯊꯣꯏꯗ ꯃꯥꯅ ꯈꯝꯕꯜꯂꯛꯏꯁꯦ ꯀꯔꯤ ꯃꯔꯝꯒꯤꯅꯣ? ꯃꯥꯅ ꯄꯥꯟꯊꯣꯏꯕꯨ ꯄꯥꯝꯃꯛꯄꯒꯤ ꯃꯔꯝ, ꯃꯈꯣꯏ ꯑꯅꯤꯒꯤ ꯑꯔꯣꯟꯕ ꯀꯔꯤ ꯃꯔꯝ ꯂꯩꯅꯕꯖꯥꯠꯅꯣ? ꯌꯥꯝ ꯊꯣꯏꯅ ꯄꯥꯈꯠꯂꯨꯅꯨꯗ, ꯏꯃꯥꯏ꯫ ꯀꯔꯤꯅꯣ? ꯑꯣꯟꯊꯣꯛꯄꯅꯤ꯫ ꯀꯩꯁꯨ ꯑꯗꯨꯒꯤꯗꯃꯛꯇꯕꯨ, ꯌꯥꯅꯤꯗ, ꯌꯥꯅꯤꯗ꯫ ꯅꯨꯃꯤꯠ ꯈꯔꯅꯤꯗ ꯉꯥꯏꯔꯕꯨ, ꯅꯨꯃꯤꯠ 18ꯅꯤ, ꯉꯁꯤ ꯑꯍꯤꯡꯁꯦ ꯊꯣꯛ ꯂꯥꯟꯊꯣꯛꯈ꯭ꯔꯗꯤ ꯍꯌꯦꯡꯗꯒꯤꯗꯤ 17ꯅꯤ ꯈꯛꯇ ꯉꯥꯏꯗꯣꯏꯅꯦ꯫ ꯑꯗꯨꯒꯤꯗꯃꯛꯇꯕꯨ ꯀꯔꯤ ꯋꯥꯔꯤꯅꯣ? ꯀꯩꯝꯇ ꯈꯜꯂꯨꯅꯨꯁꯦ꯫ ꯑꯗꯨꯝ ꯌꯥꯖꯅꯤꯗ, ꯏꯃꯥ ꯏꯕꯦꯝꯃ, ꯀꯩꯗꯧꯔꯦ ꯍꯥꯏꯅꯣ? ꯅꯁꯛ ꯐꯖꯗꯕꯁꯨ ꯅꯠꯇꯦ, ꯅꯣꯏ ꯃꯁꯦꯟꯁꯤꯅ ꯃꯨꯟꯅꯈꯤꯕꯁꯤꯅ, ꯃꯨꯟꯅꯈꯤꯕꯁꯤꯅ꯫ ꯍꯣꯁꯄꯤꯇꯥꯜꯗ ꯂꯩꯗꯨꯁꯨ ꯑꯩꯗꯤ ꯃꯁꯛ ꯈꯪꯗꯤꯌꯦ꯫ ꯑꯗꯨꯅ ꯀꯝꯗꯧꯔꯤꯅꯣ ꯈꯪꯗꯦ꯫ ꯑꯗꯨꯁꯨ ꯃꯁꯛ ꯐꯖꯩ ꯍꯥꯏꯔꯤꯌꯦ, ꯑꯣꯖꯥꯅꯤ ꯍꯥꯏꯕ꯭ꯔꯥ ꯀꯩꯅꯣ, ꯊꯕꯛ ꯇꯧꯋꯦ ꯍꯥꯏꯕ꯭ꯔꯥ ꯀꯩꯅꯣ, ꯏꯃꯥ ꯏꯕꯦꯝꯃ, ꯏꯕꯦꯝꯃ, ꯊꯕꯛꯁꯨ ꯇꯧꯁꯜꯂꯕ, ꯑꯗꯨꯒ ꯅꯨꯡꯉꯥꯏꯕ ꯃꯁꯦꯟ ꯅꯣꯏ ꯃꯁꯦꯟ ꯉꯥꯛꯇ꯫ ꯂꯥꯏꯔꯕ ꯑꯩꯒ ꯊꯣꯛ ꯂꯩꯇꯥꯔꯗꯤ ꯑꯩ ꯊꯕꯛ ꯇꯧꯗꯅꯁꯦ, ꯇꯉꯥꯡ ꯁꯥꯗꯅ ꯈꯣꯡꯒꯥꯏ ꯅꯤꯜꯂꯒ ꯑꯗꯨꯝ ꯆꯥꯛ ꯆꯥꯕꯣꯏ ꯆꯥꯗꯕꯣꯏ ꯇꯧꯔ ꯑꯗꯨꯝ ꯄꯪꯂꯩ ꯂꯩꯔꯒ ꯑꯗꯨꯝ ꯃꯨꯈꯥꯏ ꯂꯩ ꯌꯥꯔꯝꯅꯦꯕ ꯑꯩꯁꯨ ꯀꯣ꯫ ꯌꯥꯔꯦ, ꯍꯌꯦꯡ ꯊꯦꯡꯅꯔꯒ ꯀꯔꯤ ꯀꯔꯤ ꯈꯟꯅꯔꯁꯤ꯫ ꯑꯣ, ꯑꯣ, ꯐꯅꯤ, ꯐꯅꯤ, ꯐꯅꯤ꯫ ꯑꯩ ꯏꯆꯦꯒꯤ ꯃꯅꯥꯛꯇ ꯑꯝꯇ ꯆꯪꯖꯔꯨꯈꯤꯒꯦ꯫ ꯏꯆꯦꯗ ꯀꯩꯅꯣꯝꯇ ꯑꯩ ꯍꯥꯏꯖꯔꯨꯈꯤ꯫ ꯍꯣꯏ, ꯑꯩꯁꯨ ꯊꯣꯛꯈꯤꯒꯦ꯫ ꯈꯪꯗꯦ꯫ ꯑꯩꯒꯤ ꯄꯥꯎ ꯇꯥꯔꯨꯕꯗꯒꯤ ꯃꯆꯤꯟ ꯃꯌꯥꯒꯁꯦ ꯀꯩꯅꯣ ꯑꯁꯤꯁꯨ ꯆꯤꯡꯕ꯭ꯔꯥ ꯐꯩꯕ꯭ꯔꯥ ꯀꯩꯅꯣꯝ ꯇꯧꯕ ꯃꯥꯜꯂꯦ꯫ ꯇꯧꯅꯤꯡꯉ ꯇꯧ, ꯇꯧꯅꯤꯡꯗ ꯇꯣꯛ, ꯍꯥ? ꯑꯩꯒꯤꯗꯤ ꯂꯣꯏꯔꯦ, ꯑꯩꯒꯤꯗꯤ ꯂꯣꯏꯔꯦ꯫ ꯏꯆꯦ, ꯏꯆꯦ, ꯏꯆꯦ꯫ ꯃꯥ, ꯀꯩꯅꯣ? ꯌꯥꯃꯨꯗꯣꯟ, ꯑꯩꯗꯤ ꯈꯪꯉꯨꯔꯦ꯫ ꯀꯔꯤꯒꯤꯅꯣ ꯈꯪꯉꯤꯁꯦ? ꯑꯩ ꯁꯤꯗ ꯂꯩꯕ ꯈꯪꯗ꯭ꯔꯣ? ꯍꯜꯂꯛꯈ꯭ꯔꯦꯗꯤ ꯈꯪꯕ꯫ ꯕꯣꯛꯁꯤꯅ ꯀꯩꯊꯦꯜ ꯆꯠꯂꯨꯕꯒꯤ ꯄꯣꯠ ꯆꯩ ꯂꯩꯔꯛꯄꯗꯣ ꯑꯩꯉꯣꯟꯗ ꯄꯤꯔꯛꯄ꯫ ꯐ꯭ꯔꯤꯖꯇ ꯈꯔ ꯍꯥꯞꯆꯜꯂꯝꯃꯦ, ꯑꯗꯨꯒ ꯆꯥꯛꯈꯨꯝꯗ ꯊꯝꯃꯝꯃꯦ꯫ ꯈꯨꯠ ꯂꯩꯊꯣꯔꯛꯄꯗ꯫ ꯅꯪ ꯅꯍꯥꯟ ꯃꯈꯩꯒ ꯌꯥꯝ ꯃꯥꯟꯅꯗꯦ꯫ ꯀꯩꯗꯧꯔꯒꯦ, ꯌꯥꯃꯨꯗꯣꯟ? ꯑꯩ ꯀꯔꯤ ꯁꯣꯏꯕ ꯂꯩꯔꯒꯦ? ꯁꯣꯏꯕ ꯅꯠꯇꯦ꯫ ꯇꯧꯒꯦ ꯌꯥꯎꯅ ꯇꯧꯕ, ꯁꯣꯏꯒꯦ ꯌꯥꯎꯅ ꯁꯣꯏꯕ꯫ ꯅꯪꯒꯤ ꯅꯁꯥꯗ꯫ ꯌꯥꯃꯨꯗꯣꯟ, ꯑꯩꯅ ꯁꯣꯏꯈꯤꯕ ꯂꯩꯔꯁꯨ ꯍꯥꯏꯕꯤꯔꯣ꯫ ꯑꯩꯗꯤ ꯀꯔꯤꯃꯠꯇ ꯁꯣꯏꯈꯤꯕ ꯂꯩꯇꯦ꯫ ꯑꯩꯅ ꯈꯪꯗꯕ, ꯂꯥꯟꯈꯤꯕ ꯑꯇꯩ ꯂꯩꯔꯁꯨ꯫ ꯑꯗꯨꯒꯤ ꯋꯥ ꯅꯠꯇꯦ꯫ ꯅꯪꯒꯤ ꯅꯁꯥꯗ ꯏꯒꯣ ꯑꯃ, ꯍꯥꯏꯕꯗꯤ, ꯀꯔꯤ ꯏꯒꯣꯅꯣ? ꯑꯩ ꯏꯒꯣ ꯑꯃꯠꯇ ꯂꯩꯇꯦ꯫ ꯗꯤꯄꯛꯅ ꯏꯃꯨꯡꯁꯤꯗ ꯀꯣꯏꯂꯥꯡ ꯂꯥꯡꯉꯒ ꯅꯪꯅ ꯍꯔꯥꯎꯕꯒꯤ ꯃꯑꯣꯡ ꯑꯃ ꯇꯧꯔꯤꯁꯤ, ꯗꯤꯄꯛꯀ ꯅꯈꯣꯏꯅꯤ ꯍꯥꯟꯅꯗꯒꯤ ꯈꯪꯅꯕ꯭ꯔꯣ? ꯈꯪꯅꯗꯤꯌꯦ꯫ ꯃꯥꯗꯤ ꯁꯨꯝ ꯄꯉꯥꯡꯗ ꯉꯥꯡꯕꯅꯤ꯫ ꯃꯥꯒꯤ ꯃꯔꯝꯗ ꯌꯥꯝꯅ ꯈꯪꯉꯤꯁꯤ ꯀꯩꯅꯣ? ꯃꯥꯗꯤ ꯄꯉꯥꯡ ꯉꯥꯡꯉꯤ ꯍꯥꯏꯁꯤ ꯀꯃꯥꯏꯅ ꯇꯧꯕ? ꯉꯁꯤ ꯅꯣꯡꯃꯈꯛ ꯊꯦꯡꯅꯕ ꯃꯤꯗ ꯅꯪꯅ ꯃꯥꯒꯤ ꯃꯥꯏꯟ ꯄꯥꯕ ꯉꯝꯃꯤꯁꯤ ꯀꯔꯤꯒꯤꯅꯣ?" "ꯑꯩꯅ ꯃꯥꯒꯤ ꯃꯥꯏꯟ ꯄꯥꯕ ꯅꯠꯇꯦ꯫" "ꯑꯗꯨꯗꯤ ꯅꯪ ꯀꯃꯥꯏ ꯈꯪꯉꯤꯕ?" "ꯃꯥꯒꯤ ꯃꯑꯣꯡꯗꯨꯗ ꯑꯗꯨꯝ ꯏꯔꯥꯏ ꯂꯥꯏꯅ ꯈꯪꯕꯗꯨꯗꯤ ꯑꯃꯨꯛꯇ꯫ ꯑꯩꯗꯤ ꯀꯩꯁꯨ ꯍꯥꯏꯕꯁꯨ ꯅꯠꯇꯦ꯫" "ꯑꯩꯈꯣꯏ ꯃꯥꯅ ꯍꯪꯕꯗ ꯅꯪꯅ ꯃꯕꯨꯛ ꯌꯥꯝꯅ ꯐꯩ, ꯗꯣꯔꯣ ꯗꯣꯔꯣ ꯇꯧꯏ, ꯆꯥꯛꯈꯨꯝꯗꯒ ꯆꯪꯉꯒ ꯆꯥꯛꯀ ꯆꯥꯏ ꯀꯥꯏꯅ ꯍꯥꯏꯗꯨꯕꯨ, ꯑꯗꯨꯃꯥꯏꯅ ꯗꯣꯔꯣ ꯗꯣꯔꯣ ꯇꯧꯕꯗꯨꯔꯣ ꯅꯪꯅ ꯄꯥꯝꯃꯤꯁꯦ? ꯑꯁꯤꯒꯨꯝꯕ ꯅꯨꯄꯥꯁꯤꯔꯕ ꯅꯪ ꯌꯥꯝ ꯄꯥꯝꯃꯤꯁꯦ?" "ꯌꯥꯝꯕꯨꯡꯇꯣꯟ, ꯑꯗꯨꯒꯤ ꯅꯠꯇꯦ꯫ ꯃꯥꯗꯤ ꯁꯨꯝ ꯏꯆꯝ ꯆꯝꯅ ꯏꯀꯣꯏ ꯀꯣꯏꯗꯅ ꯃꯐꯝ ꯑꯁꯤꯗ ꯆꯪꯉꯛꯑꯒ ꯆꯥꯛꯀ ꯆꯥꯈꯤꯅ ꯁꯨꯝ ꯍꯥꯏꯕꯅꯤ꯫ ꯑꯗꯨꯒꯤ꯫" "ꯋꯥ ꯌꯥꯝ ꯂꯩ꯫ ꯑꯩ ꯋꯥ ꯉꯥꯡꯅꯤꯡꯗꯦ꯫ ꯅꯁꯥꯅ ꯋꯥꯈꯜ ꯈꯜꯂꯨ꯫" "ꯌꯥꯝꯕꯨꯡꯇꯣꯟ, ꯀꯔꯤ ꯑꯁꯣꯏꯕ? ꯌꯥꯝꯕꯨꯡꯇꯣꯟ! ꯑꯁ, ꯌꯥꯝꯕꯨꯡꯇꯣꯟꯁꯦ ꯉꯁꯤ ꯃꯑꯣꯡ ꯑꯃ ꯏꯇꯧ ꯇꯧ꯫ ꯅꯍꯥꯟ ꯃꯈꯩ ꯃꯥꯟꯅꯗꯕ ꯃꯑꯣꯡ꯫ ꯑꯩꯕꯨ ꯀꯔꯤ ꯁꯣꯏꯈ꯭ꯔꯖꯥꯠꯅꯣ? ꯑꯁ, ꯈꯪꯗ꯭ꯔꯦꯗ꯫ ꯃꯥꯒꯤ ꯃꯅꯥꯛ ꯆꯪꯗꯧꯕ꯫ ꯑꯁ, ꯑꯃꯨꯛ ꯉꯥꯡꯉꯛꯇꯅ꯫ ꯏꯁ, ꯈꯦꯠꯅꯗꯅ ꯂꯣꯏꯔꯖꯥꯠꯅꯤꯅꯦ꯫ ꯗꯤꯄꯛꯅ ꯍꯥꯏꯕꯗꯨ ꯆꯨꯝꯃꯤꯗꯅ꯫ ꯅꯈꯣꯏ ꯑꯩꯒꯤ ꯃꯤꯠ ꯅꯥꯅꯕ ꯁꯤꯜꯂꯨꯅꯨ ꯍꯥꯏ꯫ ꯑꯩꯒꯤ ꯃꯤꯠ ꯅꯥꯅꯅꯕ ꯅꯈꯣꯏ ꯌꯥꯝꯅ ꯄꯦꯟꯅ ꯅꯣꯏ ꯇꯧꯋꯣ ꯅꯣꯏ꯫ ꯑꯗꯨꯕꯨ ꯑꯩꯒꯤ ꯊꯃꯣꯏꯗ ꯑꯩꯅ ꯅꯥꯔꯤꯕ, ꯑꯩꯅ ꯆꯥꯛꯂꯤꯕꯁꯦ ꯅꯣꯏ ꯈꯪꯗꯦ ꯅꯣꯏ꯫ ꯑꯩꯉꯣꯟꯗ ꯆꯥꯛꯂꯤꯕ ꯃꯩꯆꯥꯛꯁꯤꯡꯁꯦ ꯑꯃꯃꯝꯇ ꯃꯩꯆꯥꯛ ꯑꯣꯟꯊꯣꯛꯀꯅꯤ ꯑꯩꯅ꯫" ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ꯫ ꯉꯁꯤꯒꯤ ꯇꯥꯡꯀꯛꯇ ꯇꯥꯕꯤꯔꯤꯕ, ꯉꯁꯤꯒꯤ ꯇꯥꯡꯀꯛꯇ 1903ꯁꯨꯕ ꯁꯔꯨꯛ, ꯑꯗꯨꯒ ꯄꯥꯟꯊꯣꯏꯒꯤ ꯆꯠꯊꯖꯕ ꯇꯥꯡꯀꯛꯇꯨꯅ 75ꯁꯨꯕ ꯇꯥꯡꯀꯛ꯫ ꯐꯦꯃꯤꯂꯤ ꯗ꯭ꯔꯥꯃꯥ, ꯔꯣꯃꯥꯟꯇꯤꯛ, ꯊ꯭ꯔꯤꯂꯤꯡ, ꯂꯣꯏ ꯄꯨꯟꯕ ꯍꯥꯏꯕ ꯇꯥꯔꯦ꯫ ꯑꯗꯨꯒꯨꯝꯕ ꯗ꯭ꯔꯥꯃꯥ ꯃꯈꯜ ꯑꯃ ꯆꯠꯊꯖꯔꯤꯕ ꯏꯟꯁꯄꯦꯛꯇꯔ ꯇꯌꯥꯏꯒꯤ ꯋꯥꯔꯤ ꯄꯔꯤꯡꯗ ꯐꯦꯃꯤꯂꯤꯒꯤ ꯑꯗꯨꯒꯨꯝꯕ ꯅꯨꯡꯁꯤ ꯅꯨꯡꯉꯣꯟꯒ ꯃꯔꯤ ꯂꯩꯅꯕ ꯋꯥꯔꯤ ꯄꯔꯤꯡ ꯑꯃꯈꯛꯅꯤ, ꯃꯌꯥꯝꯅ ꯍꯦꯟꯅ ꯈꯪꯕꯤꯔꯦ꯫ ꯌꯥꯎꯕꯤꯔꯤꯕꯁꯤꯡ ꯍꯟꯅ ꯍꯟꯅ ꯊꯥꯒꯠꯆꯔꯤ꯫ ꯉꯁꯤꯒꯤ ꯇꯥꯡꯀꯛꯇ ꯌꯥꯎꯕꯤꯔꯤꯕꯁꯤꯡ, ꯍꯌꯦꯡ ꯋꯥꯔꯤꯁꯤꯒꯤ ꯃꯈꯥ ꯕꯣꯔꯗꯤꯡꯒꯤ ꯁꯔꯨꯛ ꯑꯃ ꯍꯥꯏꯕ ꯇꯥꯏ꯫ ꯑꯗꯨꯒ ꯃꯊꯪ ꯃꯊꯪ ꯈꯔ ꯑꯃꯨꯛ ꯍꯌꯦꯡ ꯉꯥꯏꯃꯤꯟꯅꯁꯤ, ꯋꯥꯔꯤꯗꯤ ꯂꯤꯊꯣꯛꯄ ꯌꯥꯗꯕꯅꯤꯅ꯫ ꯄꯨꯝꯅꯃꯛꯄꯨ ꯊꯥꯒꯠꯆꯔꯤ ꯍꯟꯅ ꯍꯟꯅ꯫ ꯑꯗꯨꯒ ꯀꯣꯃꯦꯟ ꯁꯦꯛꯁꯟꯗ ꯀꯣꯃꯦꯟ ꯄꯤꯕꯤꯔꯛꯄ 5-10ꯗꯪ ꯄꯥꯊꯣꯛꯆꯒꯦ, ꯌꯥꯝ ꯇꯦꯟꯇꯛꯅ꯫ ꯋꯥꯔꯤ ꯄꯔꯤꯡ ꯍꯥꯏꯕ ꯇꯥꯔꯦ, ꯋꯥꯔꯤ ꯄꯔꯤꯡꯁꯤꯅ ꯌꯥꯝ ꯉꯟꯅ ꯁꯥꯟꯅꯕ ꯍꯦꯛꯇ ꯉꯝꯗꯦ꯫ ꯋꯥꯔꯤ ꯄꯔꯤꯡ ꯁꯦꯝꯒꯠꯄ, ꯗꯥꯏꯂꯣꯒ, ꯑꯗꯨꯒ ꯍꯧꯖꯤꯛꯁꯦ ꯑꯩꯈꯣꯏꯅ ꯆꯔꯩ ꯐꯤꯃꯜ ꯁꯦꯠꯂꯤꯕꯤ ꯍꯥꯏꯕ ꯏꯁꯩꯁꯤꯒꯤꯁꯨ ꯌꯥꯝ ꯀꯟꯅ ꯃꯌꯥꯝꯅ ꯊꯥꯕꯤꯔꯛꯄꯁꯤꯡꯗ ꯑꯦꯛꯖꯥꯃꯤꯟ ꯇꯧꯕ ꯍꯥꯏꯕ ꯇꯥꯔꯦ꯫ ꯊꯥꯕꯤꯔꯛꯄ ꯏꯁꯩꯗꯤ ꯂꯣꯏꯔꯦ꯫ ꯆꯔꯩ ꯐꯤꯃꯜꯁꯦ, ꯆꯔꯩ ꯐꯤꯃꯜ ꯑꯅ ꯁꯛꯇꯕ, ꯑꯩꯈꯣꯏ ꯊꯋꯥꯏ ꯌꯥꯎꯖꯕ ꯄꯥꯝꯖꯕꯁꯤꯡꯅ ꯁꯛꯄ ꯏꯁꯩ ꯃꯌꯥꯝꯁꯦ ꯔꯤꯚ꯭ꯌꯨ, ꯄ꯭ꯔꯤꯚ꯭ꯌꯨ ꯍꯥꯏꯇꯥꯔꯦ, ꯇꯧꯕꯗ ꯃꯇꯝ ꯌꯥꯝ ꯆꯪꯉꯤ꯫ Anyway, thank you so much ꯃꯌꯥꯝ ꯅꯨꯡꯁꯤꯕꯤꯗꯅ ꯁꯞꯄꯣꯔꯠ ꯇꯧꯕꯤꯕꯁꯤꯡ ꯍꯟꯅ ꯍꯟꯅ ꯊꯥꯒꯠꯆꯔꯤ꯫ ꯑꯗꯨꯒ ꯉꯁꯤꯒꯤ ꯂꯥꯏꯚꯇ ꯌꯥꯎꯕꯤꯔꯤꯕꯁꯤꯡꯒꯤ ꯃꯅꯨꯡꯗ ꯁꯣꯔꯣꯛꯈꯥꯏꯕꯝ ꯏꯕꯦꯝꯆꯥ, ꯑꯗꯨꯒ ꯗꯦꯜꯂꯤꯗꯒꯤ ꯖꯌꯟꯇ ꯀꯨꯃꯥꯔ ꯊꯣꯛꯆꯣꯝ, ꯄ꯭ꯔꯦꯝꯆꯥꯟ ꯋꯥꯡꯖꯝ, ꯑꯗꯨꯒ ꯏꯆꯟ ꯂꯥꯏꯁ꯭ꯔꯝ, ꯒꯧꯔꯕ ꯈꯨꯃꯟ, ꯁꯥꯟꯇꯤ ꯂꯥꯏꯁ꯭ꯔꯝ, ꯁꯨꯁꯤꯂꯥ ꯑꯣꯀ꯭ꯔꯝ, ꯃꯥꯂꯦꯝꯉꯥꯟꯕꯤ ꯁꯣꯔꯣꯛꯈꯥꯏꯕꯝ, ꯉꯁꯤꯗꯤ ꯋꯥꯔꯤ ꯌꯥꯝ ꯐꯖꯩꯅ ꯇꯥꯛꯄꯤꯔꯛꯄ ꯊꯥꯒꯠꯆꯔꯤ ꯃꯥꯂꯦꯝꯉꯥꯟꯕꯤ꯫ ꯄ꯭ꯔꯃꯣꯗ ꯇꯥꯎꯔꯦꯝ, ꯒꯧꯔꯕ ꯉꯁꯤꯒꯤ ꯏꯟꯁꯄꯦꯛꯇꯔ ꯋꯥꯔꯤ ꯐꯖꯩ ꯇꯥꯡꯀꯛ ꯇꯥꯛꯄꯤꯕ, ꯑꯗꯨꯒ ꯆꯥꯎꯕꯤ ꯋꯥꯡꯖꯝ ꯋꯥꯔꯤ ꯇꯥꯡꯀꯛ ꯅꯨꯡꯉꯥꯏꯅ ꯇꯥꯛꯄꯤꯔꯦ꯫ ꯁꯣꯔꯣꯛꯈꯥꯏꯕꯝ ꯏꯕꯦꯝꯆꯥ, ꯁꯨꯅꯤꯇꯤ ꯕꯂꯥ ꯂꯥꯏꯃꯌꯨꯝ, ꯊꯥꯒꯠꯆꯔꯤ꯫ ꯂꯣꯏ ꯆꯦꯟꯈꯠꯈ꯭ꯔꯦ꯫ ꯏꯃꯥ ꯃꯅꯤꯇꯣꯝꯕꯤ ꯑꯁꯦꯝ, ꯁꯅꯥꯍꯟꯕꯤ ꯑꯣꯏꯅꯥꯝ, ꯄ꯭ꯔꯃꯣꯗ ꯇꯥꯎꯔꯦꯝ, ꯏꯆꯟ ꯂꯥꯏꯁ꯭ꯔꯝ, ꯈꯝꯕꯤ, ꯑꯗꯨꯒ ꯒꯤꯇꯥ ꯁꯔꯥꯡꯊꯦꯝ, thank you so much꯫ ꯅꯨꯡꯁꯤꯕꯁꯤ ꯈꯔ ꯈꯛ ꯈꯪꯉꯦ ꯍꯥꯏꯁꯦ꯫ ꯅꯨꯡꯁꯤꯕ ꯈꯔ ꯈꯛ ꯈꯪꯉ ꯑꯃꯨꯛ ꯀꯔꯤ ꯑꯃꯨꯛ ꯇꯧꯔꯛꯀꯗꯣꯏꯅꯣ ꯈꯪꯗ꯭ꯔꯤ꯫ ꯑꯗꯨꯅꯤ ꯂꯨꯔꯤꯁꯦ꯫ ꯑꯗꯨꯅ ꯌꯥꯝ ꯂꯨꯔꯤꯕ꯫ ꯑꯗꯨꯅ ꯅꯨꯡꯁꯤꯕ ꯑꯃ, ꯑꯩꯅ ꯅꯨꯡꯁꯤꯕ꯭ꯔꯥ ꯅꯨꯡꯁꯤꯗꯕ꯭ꯔꯥ, ꯑꯩꯒ ꯂꯩꯃꯤꯟꯅꯩ ꯃꯤꯗꯨꯗ ꯑꯇꯣꯞꯄ ꯃꯤ ꯑꯃꯅ ꯈꯝꯕꯜꯂꯛꯄ ꯃꯇꯝ, ꯃꯤ ꯑꯃꯅ ꯌꯦꯡꯁꯤꯜꯂꯛꯄ ꯃꯇꯝꯗ ꯈꯝꯕꯟ ꯆꯥꯎꯔꯛꯄꯒꯤ ꯃꯇꯦꯛ ꯑꯃ ꯍꯥꯏꯇꯥꯏ꯫ ꯑꯗꯨ ꯑꯣꯏꯔꯝꯃꯗꯤ ꯀꯅꯥ ꯈꯪꯅꯤ꯫ ꯑꯦꯅꯤꯋꯦ, ꯊꯥ 3 ꯐꯥꯔꯀꯥꯟꯗ ꯅꯪ ꯆꯠꯈꯤꯕ ꯌꯥꯔꯣꯏ, ꯑꯩ ꯁꯤꯗ ꯑꯗꯨꯝ ꯂꯩꯔꯗꯧꯅꯤ ꯀꯥꯏꯅ ꯃꯥꯅ ꯈꯥꯝꯃꯛꯀꯗꯧꯔꯦꯕ꯫ ꯑꯗꯨꯃꯥꯏꯅ ꯍꯦꯛꯇ ꯈꯥꯝꯃꯒ ꯍꯦꯛꯇ ꯌꯥꯗꯧꯗꯤ ꯅꯠꯇꯦꯗꯅ꯫ Anyway, thank you so much, ꯊꯥꯒꯠꯆꯔꯤ ꯍꯟꯅ ꯍꯟꯅ꯫ ꯔꯥꯀꯦꯁ ꯑꯔꯤꯕꯝ, ꯊꯥꯒꯠꯆꯔꯤ ꯍꯟꯅ ꯍꯟꯅ꯫ ꯑꯗꯨꯒ ꯇꯦꯖꯄꯇꯤ ꯑꯌꯦꯛꯄꯝ, ꯔꯟꯕꯤꯔ ꯋꯥꯡꯈꯦꯝ, ꯊꯥꯒꯠꯆꯔꯤ꯫ ꯂꯣꯡꯖꯝ ꯆꯅꯤꯡꯈꯣꯝꯕꯤ, ꯔꯣꯁꯃꯅꯤ ꯌꯦꯟꯗ꯭ꯔꯦꯝꯕꯝ, ꯍꯟꯅ ꯍꯟꯅ ꯊꯥꯒꯠꯆꯔꯤ꯫ ꯈꯨꯔꯥꯏꯖꯝ ꯃꯦꯃꯤ, ꯀꯣꯃꯦꯟ ꯂꯣꯏ ꯆꯦꯟꯈꯠꯈ꯭ꯔꯦ꯫ ꯃꯦꯗꯥꯝ ꯕꯤꯅꯣꯗꯤꯅꯤ ꯈꯣꯝꯗ꯭ꯔꯥꯝ, ꯑꯣꯖꯥ ꯗꯣꯔꯦꯟꯗ꯭ꯔꯣ ꯌꯨꯝꯅꯥꯝ, ꯍꯌꯦꯡ ꯃꯈꯥ ꯉꯥꯏꯖꯔꯤꯅ ꯏꯃꯥ ꯉꯧꯕꯤ, ꯊꯥꯒꯠꯆꯔꯤ꯫ ꯆꯟꯆꯟ ꯀꯨꯃꯥꯔꯤ, ꯊꯥꯒꯠꯆꯔꯤ, ꯋꯥꯔꯤ ꯌꯥꯝꯅ ꯐꯖꯩꯅ ꯇꯥꯛꯄꯤꯔꯛꯄ ꯆꯟꯆꯟ ꯀꯨꯃꯥꯔꯤ꯫ ꯍꯟꯅ ꯍꯟꯅ ꯒꯦꯝꯅꯦ ꯍꯥꯏꯇꯥꯔꯦ, ꯄꯨꯟꯁꯤꯁꯦ ꯑꯗꯨꯝ ꯒꯦꯝ ꯑꯃꯗꯤ ꯑꯗꯨꯝ ꯑꯣꯏꯗꯅꯀꯣ꯫ ꯉꯁꯤ ꯅꯣꯡꯉꯥꯟꯕꯗꯒꯤꯅ ꯉꯁꯤꯒꯤ ꯇꯥꯡꯀꯛ ꯑꯁꯤ ꯐꯥꯎꯕꯗ ꯑꯩꯈꯣꯏꯅ ꯉꯁꯤ ꯁꯥꯟꯅꯈꯤꯕ ꯂꯤꯂꯥ ꯃꯌꯥꯝꯗꯣ ꯊꯤꯔꯨꯔꯗꯤ ꯑꯩꯈꯣꯏꯁꯨ ꯌꯥꯝꯃꯤꯗꯅꯀꯣ꯫ ꯀꯅꯥꯒꯨꯝꯕꯅ ꯐꯝꯃꯒ ꯑꯗꯨꯝ ꯇꯨꯝꯃꯒ, ꯐꯝꯃꯒ ꯇꯨꯝꯃꯒ, ꯐꯝꯃ ꯇꯨꯝꯃ ꯂꯩꯕꯁꯨ ꯑꯗꯨꯝ ꯌꯥꯏ꯫ ꯑꯗꯨꯁꯨ ꯃꯥꯒꯤ ꯀꯣꯛꯇꯗꯤ ꯈꯜꯂꯤꯕ ꯋꯥꯔꯤ ꯃꯌꯥꯝꯗꯣ ꯁꯥꯟꯅꯊꯣꯛꯎꯔꯗꯤ ꯋꯥꯔꯤ ꯋꯥꯔꯤ ꯉꯥꯛꯇꯅꯤ ꯍꯥꯏꯇꯥꯏ꯫ ꯃꯣꯕꯥꯏꯜ ꯄꯥꯏꯔꯒ ꯒꯦꯝ ꯑꯗꯨꯝ ꯁꯥꯟꯅ ꯂꯩꯔꯤꯕꯗꯨꯁꯨ ꯃꯥꯏꯁꯨ ꯋꯥꯔꯤ ꯑꯃꯅꯦꯕ꯫ ꯃꯥꯏ ꯀꯣꯛꯇ ꯈꯜꯂꯤ ꯃꯌꯥꯝꯗꯣ ꯈꯜꯂꯨꯔꯗꯤ ꯑꯗꯨꯝ ꯃꯌꯥꯝ ꯁꯥꯡꯉꯤ, ꯄꯨꯡ 10ꯒ 8, 9, 20ꯅꯦ ꯍꯥꯏꯖꯔꯤꯕ꯫ ꯋꯥꯍꯦꯡꯕꯝ ꯁꯣꯕꯤꯇꯥ ꯗꯦꯕꯤ ꯊꯥꯒꯠꯆꯔꯤ, ꯅꯂꯤꯅꯤ ꯊꯧꯅꯥꯎꯖꯝ ꯊꯥꯒꯠꯆꯔꯤ, ꯌꯨꯝꯈꯥꯏꯕꯝ ꯍꯦꯂꯦꯟ ꯇꯥꯛꯄꯤꯔꯛꯄ, ꯑꯗꯨꯒ thank you so much꯫ ꯄꯨꯝꯅꯃꯛꯄꯨ ꯊꯥꯒꯠꯆꯔꯤ꯫ ꯑꯗꯨꯝ ꯀꯨꯟꯖꯔꯥꯅꯤ, ꯁꯪꯂꯥꯈꯣꯝ, ꯈꯣꯝꯗ꯭ꯔꯥꯝ ꯁꯥꯟꯇ, ꯄꯨꯌꯥꯝ ꯁꯔꯖꯨꯕꯂꯥ, ꯁꯣꯕꯥꯝ ꯑꯣꯃꯤꯇꯥ꯫ ꯊꯥꯒꯠꯆꯔꯤ ꯄꯨꯝꯅꯃꯛ꯫ ꯂꯇꯥꯁꯅꯥ, RK, ꯑꯣꯖꯥ ꯗꯣꯔꯦꯟꯗ꯭ꯔꯣ, ꯊꯥꯒꯠꯆꯔꯤ꯫ ꯁꯤꯅꯤ ꯑꯩꯅ ꯁꯨꯝ ꯄꯥꯔꯛꯄꯗ ꯃꯤꯠꯅ ꯎꯕ ꯈꯔ ꯑꯗꯨꯝ ꯄꯥꯖꯕ ꯍꯥꯏꯇꯥꯔꯦ꯫ ꯆꯥꯎꯕꯤ ꯋꯥꯍꯦꯡꯕꯝ, ꯕꯂꯥ ꯀꯣꯟꯖꯦꯡꯕꯝ, ꯊꯣꯛꯆꯣꯝ ꯁ꯭ꯌꯥꯝꯀꯨꯃꯥꯔ, ꯑꯗꯨꯒ ꯕꯤꯖꯟꯇꯤ, ꯃꯥꯂꯦꯝꯉꯥꯟꯕꯤ, ꯄꯥꯕꯨꯡ ꯁꯔꯠ ꯀꯨꯃꯥꯔ ꯁꯔꯃ꯫ ꯄꯥꯕꯒꯤ ꯂꯣꯏꯕ ꯅꯥꯏꯔꯔꯣꯏ, ꯑꯁꯨꯝꯅ ꯁꯨꯝ ꯄꯥꯕꯗ꯫ ꯊꯥꯒꯠꯆꯔꯤ ꯍꯟꯅ ꯂꯣꯡꯖꯝ ꯁꯤꯂꯥ꯫ Thank you so much ꯃꯌꯥꯝ ꯄꯨꯝꯅꯃꯛ꯫ ꯀꯅꯥꯅ ꯑꯗꯨꯒ ꯔꯣꯁꯃꯅꯤ ꯌꯦꯟꯗ꯭ꯔꯦꯝꯕꯝ, thank you. Facebook ꯂꯥꯏꯚꯇ ꯂꯩꯕꯤꯔꯤꯕ ꯉꯁꯤꯒꯤ ꯃꯤꯑꯣꯏ ꯌꯥꯝꯗ꯭ꯔꯁꯨ ꯃꯤꯑꯣꯏ ꯑꯃꯅꯤ ꯂꯩꯕꯤꯔꯤꯕ ꯊꯥꯒꯠꯆꯔꯤ꯫ ꯍꯦꯃꯣꯂꯇꯥ ꯋꯥꯡꯊꯣꯏ ꯆꯥꯟꯗꯝ ꯊꯥꯒꯠꯆꯔꯤ꯫ ꯇꯣꯂꯣꯖꯤꯠ ꯁꯔꯃ, ꯁꯨꯃꯤꯇꯥ ꯊꯣꯛꯆꯣꯝ, ꯏꯅꯥꯎꯕꯤ ꯋꯥꯍꯦꯡꯕꯝ ꯊꯥꯒꯠꯆꯔꯤ ꯌꯥꯎꯕꯤꯔꯤꯕꯁꯤꯡ꯫ ꯏꯁꯩ ꯃꯇꯪ ꯈꯨꯗꯣꯜ ꯇꯝꯖꯔꯛꯀꯦ꯫ ꯏꯁꯩꯁꯤ ꯇꯥꯃꯤꯟꯅꯁꯤ꯫ ꯏꯁꯩꯁꯤ ꯍꯟꯗꯛꯀꯤ ꯆꯍꯤꯒꯤ ꯂꯥꯏꯕꯛ ꯐꯗꯅ ꯑꯃꯨꯛꯁꯨ ꯃꯌꯥꯝꯒꯤ ꯊꯧꯒꯜ ꯇꯧꯖꯕꯗ ꯁ꯭ꯇꯦꯠ ꯀꯂꯥ ꯑꯦꯀꯥꯗꯃꯤꯒꯤ ꯁꯨꯃꯥꯡ ꯀꯨꯝꯍꯩ ꯁꯨꯃꯥꯡ ꯂꯤꯂꯥꯗ ꯃꯅꯥ ꯐꯪꯖꯕ ꯏꯁꯩ, ꯃꯌꯥꯝꯅ ꯅꯨꯡꯁꯤꯕꯤꯈꯤꯕ ꯏꯁꯩꯅꯤ꯫ ꯏꯁꯩ ꯈꯨꯗꯣꯜ ꯊꯝꯖꯒꯦ꯫ ꯏꯁꯩꯁꯤ ꯇꯥꯃꯤꯟꯅꯔꯒ ꯉꯥꯏꯍꯥꯛꯇꯪ ꯑꯩꯁꯨ ꯁꯣꯔ ꯍꯣꯟꯗꯣꯛꯆꯒꯦ꯫ ꯇꯥꯃꯤꯟꯅꯁꯤ꯫ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯃꯄꯣꯛꯁꯤꯒꯤ ꯅꯠꯇꯦꯅꯦ ꯅꯨꯡꯁꯤꯕ, ꯂꯤꯁꯤꯡ ꯂꯤꯁꯤꯡ ꯅꯨꯡꯁꯤꯕꯅꯤ ꯂꯩꯇꯒꯤ ꯑꯣꯏꯕ ꯅꯪꯕꯨ ꯅꯨꯡꯁꯤꯕꯀꯣ ꯅꯨꯡꯁꯤꯕ ꯅꯪꯁꯦ꯫ ꯈꯪꯉꯤ ꯄꯨꯝꯅꯃꯛ ꯑꯩꯒꯤꯅꯤ ꯄꯨꯜꯂꯤꯕ ꯀꯤꯁꯤꯁꯤꯅ꯫ ꯂꯦꯡꯗꯅ ꯌꯦꯡꯂꯛꯄ ꯅꯪꯅ ꯊꯃꯣꯏꯅ ꯍꯔꯥꯎꯕ ꯎꯗꯕꯔꯥ? ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯏꯪꯂꯕ ꯇꯋꯥꯡꯒꯤ ꯆꯤꯡꯃꯥꯏꯁꯤꯗ ꯂꯁꯤꯡꯒꯨꯝ ꯐꯤꯉꯧ ꯁꯥꯔꯔꯦ, ꯅꯤꯡꯊꯤꯖꯔꯦ ꯎꯜꯂꯛꯁꯤꯗ꯫ ꯑꯣ, ꯅꯪ ꯑꯩ, ꯅꯪ ꯑꯩ꯫ ꯂꯦꯡꯗ꯭ꯔꯕ ꯊꯃꯣꯏꯒꯤ ꯄꯣꯝꯕꯤꯅꯤ, ꯂꯦꯡꯗ꯭ꯔꯕ ꯐꯩꯖꯥꯅꯤ ꯑꯩꯒꯤ, ꯈꯨꯗꯤꯡꯃꯛꯁꯤ ꯑꯩꯒꯤꯅꯤ, ꯑꯣ ꯑꯩꯒꯤꯅꯤ, ꯅꯪꯁꯤ ꯑꯩꯒꯤꯅꯤ꯫ ꯌꯥꯇꯥꯔꯣ, ꯌꯥꯇꯥꯔꯣ, ꯊꯃꯣꯏ ꯁꯪꯂꯦꯟꯗ, ꯌꯥꯇꯥꯔꯣ, ꯌꯥꯇꯥꯔꯣ, ꯊꯃꯣꯏ ꯁꯪꯂꯦꯟꯗ꯫ ꯍꯧꯅ ꯈꯣꯡꯂꯣ ꯆꯦꯛꯂꯥꯎ, ꯅꯨꯡꯁꯤ ꯏꯔꯤꯛ ꯊꯛꯂꯔꯣ ꯅꯥꯛꯇ꯫ ꯍꯧꯅ ꯈꯣꯡꯂꯣ ꯆꯦꯛꯂꯥꯎ, ꯏꯁꯥꯅꯧ ꯅꯇꯧ ꯌꯦꯡꯂꯒꯦ꯫ ꯄꯣꯝꯕꯤꯁꯤ ꯅꯪꯒꯤ ꯄꯣꯝꯕꯤꯅꯤ꯫ ꯂꯦꯡꯗ꯭ꯔꯕ ꯅꯪꯒꯤ ꯐꯩꯔꯥꯅꯤ꯫ ꯑꯩꯅ ꯅꯪꯒꯤ ꯄꯨꯝꯅꯃꯛꯅꯤ꯫ ꯍꯥꯏꯅꯕꯁꯦ ꯆꯨꯝꯍꯜꯂꯁꯤ꯫ ꯏꯁꯥꯅꯧ ꯅꯇꯧ ꯌꯦꯡꯕꯤꯔꯣ꯫ ꯅꯨꯡꯁꯤ ꯏꯔꯤꯛ ꯊꯛꯆꯒꯦ꯫ ꯄꯨꯟꯁꯤꯒꯤ ꯑꯣꯏꯅ ꯊꯥꯗꯣꯛꯄꯤꯅꯨ꯫ ꯊꯥꯗꯣꯛꯂꯔꯣꯏ ꯍꯣ, ꯊꯥꯗꯣꯛꯂꯔꯣꯏ, ꯊꯥꯗꯣꯛꯂꯔꯣꯏ ꯍꯣ, ꯊꯥꯗꯣꯛꯂꯔꯣꯏ꯫ ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯃꯄꯣꯛꯁꯤꯒꯤ ꯅꯠꯇꯦꯅꯦ ꯅꯨꯡꯁꯤꯕ, ꯂꯤꯁꯤꯡ ꯂꯤꯁꯤꯡ ꯅꯨꯡꯁꯤꯕꯅ ꯂꯩꯇꯒꯤ ꯑꯣꯏꯕ ꯅꯪꯕꯨ ꯅꯨꯡꯁꯤꯕꯀꯣ ꯅꯨꯡꯁꯤꯕ ꯅꯪꯁꯦ꯫ ꯈꯪꯉꯤ ꯄꯨꯝꯅꯃꯛ ꯑꯩꯒꯤꯅꯤ ꯄꯨꯜꯂꯤꯕ ꯀꯤꯁꯤꯁꯤꯅ꯫ ꯂꯦꯡꯗꯅ ꯌꯦꯡꯂꯛꯄ ꯅꯪꯅ ꯊꯃꯣꯏꯅ ꯍꯔꯥꯎꯕ ꯎꯗꯕꯔꯥ? ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯂꯥ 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 ꯂꯥ꯫ ꯍꯟꯅ ꯍꯟꯅ ꯊꯥꯒꯠꯆꯔꯤ꯫ ꯑꯗꯣꯝꯅ ꯇꯥꯕꯤꯔꯤꯕ ꯑꯃꯗꯤ ꯌꯦꯡꯕꯤꯔꯤꯕꯁꯤ 90.0 ꯃꯦꯒꯥꯍꯔꯠꯁꯇ ꯂꯥꯟꯊꯣꯛꯆꯔꯤꯕ ꯋꯥꯍꯣꯡ ꯔꯦꯗꯤꯑꯣ, ꯂꯣꯏꯅꯅ ꯇꯣꯉꯥꯟ ꯇꯣꯉꯥꯟꯕ ꯁꯣꯁꯤꯌꯦꯜ ꯃꯦꯗꯤꯌꯥꯒꯤ ꯄ꯭ꯂꯦꯠꯐꯣꯝꯁꯤꯡꯗꯅ ꯗꯥꯏꯃꯟ ꯇꯤꯚꯤ, ꯀꯦꯕꯜ ꯅꯦꯠꯋꯥꯔꯛꯁꯤꯡꯗ ꯑꯥꯏꯁꯀꯣꯝꯗ, GTPLꯗ, ꯏꯂꯥꯏꯠ ꯇꯤꯚꯤꯗ ꯃꯤꯠꯌꯦꯡ ꯇꯥꯕꯤꯔꯤꯕꯁꯤꯡ ꯍꯟꯅ ꯍꯟꯅ ꯊꯥꯒꯠꯆꯔꯤ꯫ ꯉꯁꯤꯒꯤ ꯂꯥꯏꯚ ꯆꯥꯠꯇ ꯌꯥꯎꯕꯤꯔꯤꯕ ꯃꯅꯤꯄꯨꯔ ꯑꯣꯟꯂꯥꯏꯟ ꯔꯦꯗꯤꯑꯣꯗ ꯑꯃꯗꯤ ꯆꯨꯝꯅꯒꯤ ꯑꯦꯅꯥꯂꯣꯒ ꯔꯦꯗꯤꯑꯣꯗ ꯇꯥꯕꯤꯔꯤꯕꯁꯤꯡ, ꯏꯃꯥ ꯏꯕꯦꯜ, ꯏꯆꯦ ꯏꯆꯟ, ꯃꯔꯨꯞ ꯃꯄꯥꯡ ꯈ꯭ꯋꯥꯏ ꯄꯨꯝꯅꯃꯛꯄꯨꯁꯨ ꯊꯥꯒꯠꯆꯔꯤ꯫ ꯉꯁꯤ ꯁꯟꯗꯣꯛꯆꯔꯤꯕ ꯇꯥꯡꯀꯛ ꯑꯁꯤꯒꯤ ꯃꯈꯥ ꯍꯌꯦꯡ ꯑꯃꯨꯛ ꯁꯣꯏꯗꯅ ꯇꯦꯛꯇ ꯀꯥꯏꯗꯅ ꯑꯩꯈꯣꯏꯁꯨ ꯄꯨꯖꯔꯛꯀꯦ꯫ ꯃꯌꯥꯝꯁꯨ ꯇꯦꯛꯇ ꯀꯥꯏꯗꯅ ꯉꯥꯏꯕꯤꯔꯝꯃꯨ꯫ ꯑꯩꯈꯣꯏꯅ ꯍꯣꯠꯅꯖꯔꯤꯕꯗ ꯃꯌꯥꯝ ꯄꯨꯝꯅꯃꯛꯅ ꯁꯄꯣꯔꯠ ꯇꯧꯕꯤꯔꯤꯕ ꯑꯗꯨꯒ ꯊꯥꯒꯠꯆꯔꯤ꯫ ꯅꯣꯡꯃꯗꯤ ꯁꯣꯏꯗꯅ ꯂꯣꯏꯈꯤꯒꯅꯤ ꯄꯥꯟꯊꯣꯏꯒꯤ ꯇꯥꯡꯀꯛꯁꯨ ꯑꯗꯨꯃꯛ꯫ ꯑꯗꯨ ꯂꯦꯞꯄ ꯂꯩꯇꯦ ꯋꯥꯔꯤ ꯀꯌꯥ ꯃꯔꯨꯝ, ꯅꯨꯡꯁꯤ ꯅꯨꯡꯉꯣꯟ ꯁꯤꯒꯨꯝꯂꯕ ꯐꯦꯃꯤꯂꯤ ꯗ꯭ꯔꯃꯥ ꯀꯌꯥ ꯄꯨꯗꯨꯅ ꯑꯗꯨꯝ ꯂꯥꯛꯆꯒꯦ꯫ ꯍꯟꯅ ꯍꯟꯅ ꯊꯥꯒꯠꯆꯔꯤ ꯃꯌꯥꯝ ꯄꯨꯝꯅꯃꯛꯅ ꯁꯞꯄꯣꯔꯠ ꯇꯧꯕꯤꯗꯨꯅ ꯇꯥꯕꯤꯕꯒꯤꯗꯃꯛ꯫ ꯀꯣꯃꯦꯟ ꯁꯦꯛꯁꯟꯗ ꯏꯕꯤꯔꯛꯄ ꯑꯗꯣꯝꯒꯤ ꯈꯨꯕꯤꯅ ꯃꯃꯜ ꯌꯥꯝꯂꯕ ꯋꯥꯍꯩ ꯏꯔꯛꯄꯗ ꯑꯩꯅ ꯎꯖꯍꯧꯗꯗꯅ ꯎꯍꯧꯗꯕꯁꯤꯡꯁꯨ ꯉꯥꯛꯄꯤꯒꯅꯤ꯫ ꯃꯔꯨꯞ ꯑꯣꯀꯦ ꯅꯤꯡꯊꯧꯖꯥ, thank you so ꯃꯆ꯫ ꯑꯩ ꯃꯔꯨꯞ ꯌꯥꯎꯕꯤꯔꯛꯄ ꯊꯥꯒꯠꯆꯔꯤ꯫ ꯌꯥꯎꯕꯤꯔꯤꯕ ꯑꯣꯖꯥ ꯒꯨꯔꯨ, ꯏꯆꯦ ꯏꯆꯜ, ꯃꯔꯨꯞ ꯃꯄꯥꯡ ꯌꯥꯎꯕꯤꯔꯤꯕꯁꯤꯡ, ꯊꯧꯔꯝ ꯂꯣꯏꯁꯤꯟꯖꯕꯒꯤ ꯑꯌꯥꯕꯗ ꯂꯧꯖꯔꯤ꯫ ꯑꯐꯕ ꯌꯥꯏꯐꯕ ꯑꯣꯏꯃꯤꯟꯅꯁꯤ꯫ ꯉꯁꯤ ꯇꯦꯛꯇ ꯀꯥꯏꯗꯅ ꯑꯩꯈꯣꯏ ꯂꯩꯔꯤ ꯁꯨꯃꯥꯏꯅ ꯍꯌꯦꯡꯁꯨ ꯇꯦꯛꯇ ꯀꯥꯏꯗꯅ ꯊꯦꯡꯅꯃꯤꯟꯅꯁꯤ꯫ ꯍꯛꯆꯥꯡ ꯐꯕꯅ ꯂꯟꯅꯤ꯫ ꯁꯦꯟꯗꯤ ꯁꯨꯔꯒ ꯅꯣꯝꯃꯒ ꯇꯥꯟꯕ ꯌꯥꯏ꯫ ꯑꯐꯕ ꯋꯥꯈꯜ ꯈꯟꯁꯤ, ꯄꯣꯖꯤꯇꯤꯚ ꯔꯦꯁꯄꯣꯟꯁ ꯃꯌꯥꯝ ꯂꯩꯅꯅꯕ ꯃꯇꯝ ꯄꯨꯝꯅꯃꯛꯇ ꯕꯤ ꯄꯣꯂꯥꯏꯠ, ꯄꯣꯖꯤꯇꯤꯚ ꯑꯣꯏꯁꯤ꯫ ꯑꯐꯕ ꯇꯧꯃꯤꯟꯅꯁꯤ, ꯇꯣꯜꯂ ꯇꯥꯔꯕꯁꯤꯡ ꯃꯇꯦꯡ ꯄꯥꯡꯃꯤꯟꯅꯁꯤ꯫ ꯄꯨꯝꯅꯃꯛ ꯑꯩꯈꯣꯏ ꯏꯁꯥ ꯏꯁꯥ ꯂꯥꯏꯔꯕ ꯑꯣꯏꯔꯕꯁꯨ, ꯃꯇꯤꯛ ꯆꯥꯗꯕ ꯑꯣꯏꯔꯕꯁꯨ, ꯂꯩꯖꯗꯕ ꯂꯥꯏꯔꯕ ꯃꯌꯥꯝ ꯑꯩꯈꯣꯏ ꯄꯨꯟꯁꯤꯟꯅꯔꯒ ꯂꯥꯏꯔꯕ ꯑꯃꯒꯤꯗꯃꯛ ꯃꯇꯦꯡ ꯄꯥꯡꯅꯅꯕ ꯍꯣꯠꯅꯃꯤꯟꯅꯁꯤ꯫ ꯏꯃꯥ ꯂꯩꯕꯥꯛꯀꯤꯗꯃꯛ ꯂꯦꯞꯃꯤꯟꯅꯁꯤ꯫ ꯗꯥꯏꯃꯟ ꯇꯤꯚꯤꯒꯤꯗꯤ ꯃꯈꯥ ꯇꯥꯅ ꯏꯪꯂꯤꯁ ꯃꯨꯚꯤ ꯃꯊꯪ ꯃꯊꯪ ꯂꯥꯟꯊꯣꯛꯆꯈꯤꯒꯅꯤ꯫ 90.0 ꯃꯦꯒꯥꯍꯔꯠꯖꯇ ꯁꯟꯗꯣꯛꯆꯔꯤꯕ ꯋꯥꯍꯣꯡ ꯔꯦꯗꯤꯑꯣꯒꯤꯗꯤ ꯃꯇꯥꯡ ꯑꯁꯤꯗ ꯊꯧꯔꯝ ꯂꯣꯏꯁꯤꯟꯖꯕꯒꯤ ꯑꯌꯥꯕꯗꯨ ꯂꯧꯖꯔꯤ꯫ ꯄꯨꯝꯅꯃꯛꯄꯨ ꯈꯨꯔꯨꯝꯖꯔꯤ꯫ ꯋꯥꯍꯣꯡ꯫